ꯏꯇꯤꯜ ꯑꯗꯨꯁꯨ ꯂꯦꯅꯤꯟ ꯑꯃꯁꯨꯡ ꯚꯥꯔꯇꯤ ꯃꯈꯣꯏ ꯑꯅꯤꯁꯤ ꯅꯨꯡꯁꯤꯅꯩ ꯍꯥꯏꯕ ꯋꯥꯐꯝ ꯑꯁꯤ ꯈꯪꯕꯅ ꯃꯔꯝ ꯑꯣꯏꯔꯗꯨꯅ ꯃꯍꯥꯛꯁꯨ ꯂꯦꯅꯤꯟꯒꯤ ꯃꯅꯥꯛꯇ ꯂꯥꯛꯇꯨꯅ ꯅꯪꯅ ꯑꯁꯨꯝꯅ ꯇꯧꯔꯤꯕꯁꯤ ꯀꯔꯤꯒꯤꯅꯣ ꯍꯥꯏꯗꯨꯅ ꯍꯪꯉꯛꯈꯤ꯫ ꯃꯍꯥꯛꯅ ꯆꯪꯂꯛꯇꯨꯅ ꯂꯦꯅꯤꯟꯗ ꯍꯥꯏꯔꯛꯂꯤꯕꯁꯤ ꯕꯁꯟ ꯑꯃꯁꯨꯡ ꯚꯥꯔꯇꯤ ꯑꯁꯤ ꯂꯨꯍꯣꯡꯈꯤꯗꯧꯔꯦ, ꯃꯔꯝ ꯑꯗꯨꯅ ꯅꯪ ꯃꯍꯥꯛꯄꯨ ꯄꯨꯔꯗꯨꯅ ꯃꯐꯝ ꯑꯁꯤꯗꯒꯤ ꯆꯦꯟꯈ꯭ꯔꯣ, ꯃꯈꯥ ꯇꯥꯕꯁꯤꯡ ꯑꯗꯨꯗꯤ ꯑꯩ ꯌꯦꯡꯍꯧꯔꯒꯦ ꯍꯥꯏꯗꯨꯅ ꯍꯥꯏꯔꯛꯈꯤ꯫ ꯃꯗꯨ ꯅꯠꯇ꯭ꯔꯒꯗꯤ ꯃꯗꯨꯒꯤ ꯖꯌꯟꯇꯤ ꯍꯥꯏꯔꯤꯕ ꯅꯨꯄꯤ ꯑꯗꯨꯒꯤ ꯏꯃꯨꯡ ꯃꯅꯨꯡ ꯑꯁꯤ ꯑꯐꯕ ꯑꯃꯠꯇ ꯅꯠꯇꯦ, ꯃꯈꯣꯏꯅ ꯀꯩꯗꯧꯅꯨꯡꯗꯁꯨ ꯑꯐꯕ ꯊꯕꯛ ꯇꯧꯔꯛꯀꯗꯕ ꯅꯠꯇꯦ ꯍꯥꯏꯗꯨꯅ ꯍꯥꯏꯔꯛꯈꯤ꯫ ꯃꯗꯨ ꯁꯣꯝ ꯅꯥꯀꯟꯗ ꯂꯦꯅꯤꯟꯅ ꯍꯥꯏꯔꯛꯂꯤꯕꯁꯤꯅ, ꯃꯥꯃ, ꯑꯗꯨꯝꯅ ꯍꯥꯏꯒꯅꯨ꯫ ꯏꯃꯨꯡ ꯑꯗꯨꯅ ꯑꯩꯕꯨ ꯏꯃꯥ ꯑꯃ ꯄꯤꯕꯤꯔꯤꯕꯅꯤ, ꯑꯩꯒꯤꯗꯃꯛꯇ ꯏꯃꯥꯟꯅꯕ ꯑꯃꯁꯨ ꯄꯤꯕꯤꯔꯤꯕꯅꯤ꯫ ꯀꯔꯤꯒꯨꯝꯕ ꯑꯩꯅ ꯃꯐꯝ ꯑꯗꯨꯗ ꯆꯠꯂꯗꯨꯅ ꯑꯩ ꯚꯥꯔꯇꯤꯒ ꯂꯨꯍꯣꯡꯒꯦ ꯍꯥꯏꯗꯨꯅ ꯍꯥꯏꯔꯨꯕ ꯇꯥꯔꯒꯗꯤ ꯃꯈꯣꯏꯁꯨ ꯍꯔꯥꯎ ꯍꯔꯥꯎ ꯌꯥꯔꯛꯀꯅꯤ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯏꯇꯤꯔꯥꯖꯨꯅ ꯍꯥꯏꯔꯛꯂꯤꯕꯁꯤꯅ, ꯐꯔꯦꯅꯦ, ꯑꯗꯨ ꯑꯣꯏꯇꯥꯔꯒꯗꯤ ꯅꯪ ꯆꯠꯂꯒ ꯍꯥꯏꯔꯨꯔꯣꯗꯅ꯫ ꯃꯗꯨꯒꯤꯗꯤ ꯁꯣꯝ ꯅꯥꯀꯟꯗ ꯂꯦꯅꯤꯟꯁꯨ ꯇꯧꯐꯝ ꯂꯥꯛꯐꯝ ꯈꯪꯗꯗꯨꯅ ꯃꯍꯥꯛꯁꯨ ꯁꯥꯎꯔꯗꯨꯅ ꯄꯣꯠ ꯆꯩ ꯂꯪꯈꯥꯏꯔꯗꯨꯅ ꯍꯥꯏꯔꯛꯂꯤꯕꯁꯤ ꯃꯇꯧ ꯀꯔꯝꯅ ꯍꯪꯂꯨꯗꯣꯔꯤꯕꯅꯣ? ꯑꯌꯨꯛꯇ ꯂꯨꯍꯣꯡꯕ ꯀꯥꯏꯔꯗꯨꯅ ꯂꯨꯍꯣꯡꯕ ꯑꯃ ꯁꯤꯜ ꯂꯥꯡꯗꯨꯅ ꯍꯣꯡꯅꯕ ꯍꯣꯠꯅꯔꯤꯕꯁꯤ ꯑꯩꯅ ꯆꯠꯂꯨꯗꯨꯅ ꯑꯃꯨꯛ ꯊꯨꯒꯥꯏꯔꯣ ꯍꯥꯏꯔꯤꯕꯔꯥ? ꯀꯔꯤꯒꯨꯝꯕ ꯑꯩꯅ ꯑꯗꯨꯝꯅ ꯇꯧꯕ ꯇꯥꯔꯒꯗꯤ ꯃꯌꯥꯝ ꯃꯃꯥꯡꯗ ꯏꯀꯥꯏ ꯐꯤꯔꯨꯞ ꯅꯪꯗꯣꯔꯤꯕꯁꯤ ꯑꯩꯒꯤ ꯏꯃꯥꯟꯅꯕ ꯕꯁꯟꯠ ꯍꯥꯏꯔꯤꯕꯗꯨꯅꯤ꯫ ꯃꯥꯃ, ꯃꯤꯑꯣꯏꯕ ꯍꯥꯏꯕꯁꯤ ꯃꯇꯧ ꯀꯔꯝꯅ ꯃꯤꯒꯤ ꯂꯃꯟ ꯁꯤꯡꯗꯣꯔꯤꯕꯅꯣ ꯍꯥꯏꯗꯨꯅ ꯈꯟꯅꯗꯨꯅ ꯂꯩꯕꯅꯤ꯫ ꯑꯗꯨꯕꯨ ꯑꯩꯉꯣꯟꯗꯗꯤ ꯏꯁꯣꯔꯅ ꯇꯟꯖꯥ ꯑꯁꯤ ꯄꯤꯕꯤꯔꯗꯨꯅ ꯃꯈꯣꯏꯅ ꯇꯧꯕꯤꯔꯛꯄꯁꯤꯡ ꯑꯗꯨꯒꯤꯗꯃꯛꯇ ꯑꯩꯅ ꯂꯃꯟ ꯁꯤꯡꯕ ꯉꯝꯗꯣꯔꯤꯕꯅꯤ꯫ ꯑꯩ ꯚꯥꯔꯇꯤ ꯑꯁꯤꯕꯨ ꯀꯠꯊꯣꯛꯂꯒꯦ ꯍꯥꯏꯗꯨꯅ ꯍꯥꯏꯔꯛꯈꯤ꯫ ꯃꯗꯨꯗꯒꯤꯗꯤ ꯁꯣꯝ ꯅꯥꯀꯟꯗ ꯃꯥꯃ ꯑꯗꯨꯅ ꯍꯥꯏꯔꯛꯂꯤꯕꯁꯤꯅ, ꯅꯪꯁꯨ ꯑꯃꯨꯛꯇꯗꯤ ꯚꯥꯔꯇꯤꯒꯤ ꯃꯇꯥꯡꯗ ꯈꯟꯗꯨꯅ ꯑꯃꯨꯛꯇꯪ ꯌꯦꯡꯈꯣ ꯍꯥꯏꯗꯨꯅ ꯍꯥꯏꯔꯛꯈꯤ꯫ ꯅꯪꯗꯤ ꯃꯍꯥꯛꯀ ꯍꯤꯡꯅꯤꯡꯕ ꯄꯥꯝꯗꯕ꯭ꯔꯥ ꯍꯥꯏꯗꯨꯅ ꯍꯥꯏꯔꯛꯈꯤ꯫ ꯃꯗꯨ ꯁꯣꯝ ꯅꯥꯀꯟꯗ ꯂꯦꯅꯤꯟꯅ ꯍꯥꯏꯔꯛꯂꯤꯕꯁꯤꯅ, ꯍꯣꯏ ꯆꯨꯝꯃꯤ ꯃꯥꯃ, ꯑꯩꯁꯨ ꯃꯃꯥꯡꯊꯛꯀꯤ ꯃꯇꯝꯗ ꯃꯍꯥꯛꯀ ꯂꯣꯏꯅꯅ ꯑꯐꯕ ꯄꯨꯟꯁꯤ ꯑꯃꯒꯤ ꯀꯜꯄꯅꯥ ꯇꯧꯗꯨꯅ ꯂꯩꯔꯨꯕꯅꯤ, ꯑꯗꯨꯕꯨ ꯍꯧꯖꯤꯛꯇꯤ ꯌꯥꯔꯔꯣꯏ꯫ ꯑꯗꯨꯒ ꯃꯁꯤ ꯑꯩ ꯍꯩꯅꯕꯤ ꯑꯣꯏꯅ ꯑꯗꯨꯃꯛ ꯍꯤꯡꯖꯔꯒꯦ ꯍꯥꯏꯗꯨꯅ ꯍꯥꯏꯔꯛꯈꯤ꯫ ꯇꯁꯦꯡꯅ ꯍꯥꯏꯕ ꯇꯥꯔꯒꯗꯤ ꯑꯉꯥꯡ ꯑꯣꯏꯔꯤꯉꯩ ꯃꯇꯝꯗꯒꯤ ꯑꯩ ꯑꯁꯤ ꯏꯊꯟꯇ ꯑꯩꯒꯤ ꯅꯨꯡꯁꯤ ꯆꯥꯟꯅꯔꯕꯁꯤꯡ ꯑꯗꯨ ꯀꯥꯏꯅꯗꯨꯅ ꯍꯤꯡꯉꯛꯄꯁꯤ ꯍꯩꯅꯗꯨꯅ ꯂꯥꯛꯈꯤꯕꯅꯤ꯫ ꯑꯗꯨꯕꯨ ꯅꯪ ꯑꯩꯒꯤ ꯋꯥꯐꯝ ꯑꯁꯤ ꯑꯃꯨꯛꯇꯗꯤ ꯇꯥꯈꯣ ꯍꯥꯏꯗꯨꯅ ꯃꯥꯃ ꯑꯗꯨꯅ ꯍꯥꯏꯔꯛꯄ ꯃꯇꯝꯗ, ꯃꯗꯨ ꯁꯣꯝ ꯅꯥꯀꯟꯗ ꯂꯦꯅꯤꯟꯅ ꯑꯃꯨꯛ ꯍꯥꯏꯔꯛꯂꯤꯕꯁꯤꯅ, ꯃꯥꯃ, ꯑꯩꯅ ꯍꯥꯏꯔꯤꯁꯦ ꯍꯥꯟꯅ ꯑꯝꯇ ꯇꯥꯈꯣ꯫ ꯅꯪꯅ ꯃꯐꯝ ꯑꯗꯨ ꯂꯥꯛꯇꯨꯅ ꯌꯨ ꯊꯛꯆꯜꯂꯗꯨꯅ ꯀꯥꯔꯟ ꯇꯥꯕ ꯇꯥꯔꯒꯗꯤ ꯀꯃꯥꯏ ꯇꯧꯒꯅꯤ? ꯑꯩꯒꯤ ꯀꯣꯛ ꯑꯁꯤ ꯄꯥꯏꯗꯨꯅ ꯃꯗꯨ ꯇꯧꯔꯣ ꯍꯥꯏꯗꯨꯅ ꯋꯥꯁꯛꯎ ꯍꯥꯏꯗꯨꯅ ꯃꯐꯝ ꯑꯗꯨꯗꯒꯤ ꯂꯦꯅꯤꯟꯁꯨ ꯋꯥꯈꯜ ꯅꯨꯡꯉꯥꯏꯇꯅ ꯑꯗꯨꯃꯛ ꯆꯠꯈ꯭ꯔꯦ꯫ ꯁꯣꯝ ꯅꯥꯀꯟꯗ ꯚꯥꯔꯇꯤꯁꯨ ꯃꯍꯥꯛꯅ ꯂꯦꯅꯤꯟꯕꯨ ꯅꯨꯡꯁꯤꯖꯔꯗꯨꯅ ꯃꯍꯥꯛꯀꯤ ꯑꯁꯥ ꯑꯃ ꯁꯦꯝꯒꯠꯆꯔꯨꯕꯅꯤ, ꯑꯗꯨꯕꯨ ꯃꯃꯥ ꯃꯄꯥꯒꯤ ꯄ꯭ꯔꯦꯁꯔ ꯑꯗꯨꯅ ꯃꯍꯥꯛ ꯈꯥꯡꯕ ꯂꯥꯛꯄ ꯉꯝꯗꯕꯗꯒꯤ ꯃꯍꯥꯛꯁꯨ ꯗ꯭ꯔꯧꯄꯗꯤ ꯏꯃꯥꯒꯤ ꯂꯥꯏꯁꯪ ꯑꯗꯨꯗꯒꯤ ꯂꯨꯍꯣꯡꯕꯒꯤ ꯐꯤꯖꯣꯜ ꯁꯦꯠꯂꯗꯨꯅ ꯃꯈꯨꯠꯇ ꯌꯨꯕꯤ ꯑꯃ ꯄꯥꯏꯗꯨꯅ ꯂꯨꯍꯣꯡꯅꯕꯒꯤꯗꯃꯛꯇ ꯊꯣꯛꯂꯛꯈꯤ꯫ ꯅꯨꯃꯤꯠ ꯑꯁꯤ ꯚꯥꯔꯠ ꯃꯇꯥ ꯍꯥꯏꯔꯤꯕ ꯀꯨꯝꯍꯩ ꯑꯗꯨꯒꯤ 18ꯁꯨꯕ ꯃꯇꯝ ꯑꯗꯨ ꯌꯧꯔꯛꯂꯦ꯫ ꯃꯔꯝꯗꯤ ꯃꯐꯝ ꯑꯗꯨꯗ ꯃꯨꯔꯂꯤꯅ ꯄ꯭ꯔꯤꯊꯤꯔꯥꯖꯨ ꯃꯥꯃꯥ ꯍꯥꯏꯗꯨꯅ ꯂꯥꯎꯔꯛꯈꯤ꯫ ꯃꯇꯧ ꯑꯗꯨꯗ ꯑꯩꯈꯣꯏꯅ ꯃꯇꯥꯡ ꯑꯁꯤꯗ ꯃꯃꯥꯡꯊꯛꯀꯤ ꯁꯤꯟ ꯑꯃ ꯎꯕ ꯐꯪꯂꯤ꯫ ꯂꯦꯂꯤꯟꯒꯤ ꯃꯃꯥꯟꯅꯕ ꯑꯃꯁꯨꯡ ꯚꯥꯔꯇꯤꯒꯤ ꯃꯃꯥꯟꯅꯕꯤꯗꯨ ꯏꯇꯤꯔꯥꯖꯨꯒꯤ ꯃꯌꯨꯝꯗ ꯂꯥꯛꯇꯨꯅ ꯃꯈꯣꯏ ꯑꯅꯤꯒꯤ ꯂꯨꯍꯣꯡꯕꯁꯤꯕꯨ ꯊꯨꯒꯥꯏꯅꯕꯒꯤꯗꯃꯛꯇ ꯁꯤꯟꯁꯤ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯏꯇꯤꯔꯥꯖꯨꯁꯨ ꯃꯍꯥꯛꯀꯤ ꯂꯦꯂꯤꯟꯒꯤꯗꯃꯛꯇ ꯈꯜꯂꯗꯨꯅ ꯂꯨꯍꯣꯡꯕꯁꯤꯕꯨ ꯊꯨꯒꯥꯏꯅꯕꯒꯤꯗꯃꯛꯇ ꯃꯍꯥꯛꯀꯤ ꯃꯤꯁꯤꯡ ꯑꯗꯨꯗ ꯄ꯭ꯂꯥꯟ ꯀꯌꯥ ꯃꯔꯨꯝ ꯌꯥꯠꯈꯤ꯫ ꯂꯨꯍꯣꯡꯕ ꯍꯧꯔꯛꯄ ꯃꯇꯝ ꯑꯗꯨꯗ ꯃꯩ ꯑꯗꯨ ꯃꯨꯊꯠꯀꯗꯕꯅꯤ, ꯑꯗꯨꯒ ꯃꯩ ꯃꯨꯊꯠꯂꯕ ꯃꯇꯨꯡꯗ ꯚꯥꯔꯇꯤꯕꯨ ꯃꯐꯝ ꯑꯗꯨꯗꯒꯤ ꯑꯩꯈꯣꯏꯅ ꯄꯨꯊꯣꯛꯇꯨꯅ ꯂꯥꯛꯇꯨꯅ ꯃꯐꯝ ꯑꯃꯗ ꯄꯨꯔꯗꯨꯅ ꯂꯦꯂꯤꯟꯒ ꯊꯦꯡꯅꯍꯟꯒꯗꯕꯅꯤ ꯍꯥꯏꯗꯨꯅ ꯍꯥꯏꯔꯛꯈꯤ꯫ ꯃꯃꯥꯟꯅꯕꯁꯤꯡ ꯑꯗꯨꯁꯨ ꯂꯦꯂꯤꯟꯕꯨ ꯅꯨꯡꯁꯤꯔꯨꯕ ꯀꯧꯕꯅꯤꯅ ꯃꯈꯣꯏꯒꯤ ꯏꯇꯤꯔꯥꯖꯨꯅ ꯍꯥꯏꯔꯛꯂꯤꯕ ꯋꯥꯐꯝ ꯑꯗꯨ ꯌꯥꯔꯒꯦ ꯍꯥꯏꯗꯨꯅ ꯂꯦꯞꯈꯤ꯫ ꯂꯨꯍꯣꯡꯕꯁꯤ ꯃꯇꯧ ꯀꯔꯝꯅ ꯍꯣꯡꯕꯅꯣ ꯍꯥꯏꯕꯗꯨꯁꯨ ꯑꯩ ꯌꯦꯡꯕ ꯇꯥꯔꯦ ꯍꯥꯏꯗꯨꯅ ꯃꯍꯥꯛꯁꯨ ꯃꯍꯥꯛꯀꯤ ꯂꯣꯡꯒꯤꯗꯨꯕꯨ ꯇꯥꯈꯠꯈꯤ꯫ ꯃꯗꯨꯒꯗꯤ ꯂꯨꯍꯣꯡꯕ ꯅꯨꯃꯤꯠ ꯑꯗꯨ ꯂꯥꯛꯂꯦ꯫ ꯂꯨꯍꯣꯡꯕ ꯅꯨꯃꯤꯠ ꯑꯗꯨ ꯂꯥꯛꯄ ꯃꯇꯝ ꯑꯗꯨꯗ ꯏꯇꯤꯔꯥꯖꯨꯅ ꯁꯤꯟꯈꯤꯕ ꯄ꯭ꯂꯥꯟ ꯑꯗꯨꯒꯤ ꯃꯇꯨꯡ ꯏꯟꯅ ꯂꯦꯂꯤꯟꯒꯤ ꯃꯃꯥꯟꯅꯕꯁꯤꯡ ꯑꯗꯨ ꯃꯐꯝ ꯑꯗꯨꯗ ꯀꯣꯏꯆꯥ ꯆꯥꯔꯗꯨꯅ ꯂꯩꯍꯜꯂꯝꯃꯤ꯫ ꯃꯗꯨꯒꯤ ꯃꯇꯨꯡꯗ ꯗ꯭ꯋꯥꯔꯀꯥ ꯍꯥꯏꯔꯤꯕ ꯃꯃꯥꯟꯅꯕ ꯑꯗꯨꯗ ꯒꯥꯔꯤꯗꯨꯕꯨ ꯁ꯭ꯇꯥꯔꯠ ꯇꯧꯔꯒ ꯊꯝꯒꯗꯕꯅꯤ ꯍꯥꯏꯗꯨꯅ ꯍꯥꯏꯔꯛꯈꯤ꯫ ꯃꯐꯝ ꯑꯗꯨꯗ MLAꯒꯤ ꯃꯤꯁꯤꯡ ꯑꯗꯨꯁꯨ ꯂꯥꯛꯂꯝꯃꯤ꯫ MLAꯒꯤ ꯃꯤꯁꯤꯡ ꯑꯗꯨꯁꯨ ꯂꯃꯟ ꯈꯨꯝꯅꯤꯡꯗꯨꯅ ꯃꯐꯝ ꯑꯗꯨꯗ ꯂꯥꯛꯈꯤꯕꯅꯤ꯫ ꯃꯗꯨꯒꯤ ꯃꯊꯛꯇ ꯕꯥꯔꯇꯣꯟꯁꯨ ꯇꯧꯈꯤꯕꯅ ꯃꯔꯝ ꯑꯣꯏꯗꯨꯅ MLAꯒꯤ ꯃꯅꯥꯎꯅꯨꯄꯥ ꯑꯗꯨ ꯑꯣꯏꯅ ꯊꯥꯔꯛꯈꯤ꯫ ꯃꯐꯝ ꯑꯃꯗ ꯃꯤ ꯊꯜꯂꯕ ꯚꯦꯟ ꯑꯃ ꯂꯥꯛꯄꯒꯤ ꯃꯇꯧ ꯑꯗꯨ ꯎꯔꯨꯕ ꯃꯇꯝꯗ ꯏꯇꯤꯔꯥꯖꯨꯅ ꯆꯪꯉꯛꯇꯨꯅ ꯃꯅꯤꯡꯂꯣꯝꯗ ꯆꯠꯈꯣ ꯍꯥꯏꯗꯨꯅ ꯏꯁꯧ ꯂꯥꯡꯂꯗꯨꯅ ꯇꯥꯟꯈꯤ꯫ ꯇꯧꯕꯇꯕꯨ ꯂꯥꯛꯂꯤꯕ ꯃꯤꯁꯤꯡ ꯑꯗꯨꯗꯤ ꯃꯐꯝ ꯑꯗꯨꯗ ꯋꯥꯁꯟꯠꯀꯤ ꯐꯣꯇꯣ ꯑꯃ ꯄꯥꯏꯗꯨꯅ ꯃꯈꯨꯠꯇ ꯈꯨꯠꯂꯥꯏ ꯄꯥꯏꯗꯨꯅ ꯋꯥꯁꯟꯠꯄꯨ ꯍꯥꯠꯀꯅꯤ ꯍꯥꯏꯗꯨꯅ ꯃꯐꯝ ꯑꯗꯨꯗ ꯂꯥꯛꯈꯤꯕꯅꯤ꯫ ꯃꯗꯨꯒꯗꯤ ꯁꯣꯝ ꯅꯥꯀꯟꯗ ꯑꯃꯨꯛ ꯋꯥꯁꯟꯠꯁꯨ ꯃꯍꯥꯛ ꯕꯣꯔꯒꯤ ꯐꯤꯖꯣꯜ ꯁꯦꯠꯂꯗꯨꯅ ꯃꯐꯝ ꯑꯗꯨꯗ ꯊꯣꯛꯂꯛꯄ ꯃꯇꯝ ꯑꯗꯨꯗ ꯃꯐꯝ ꯑꯗꯨꯗ ꯂꯦꯂꯤꯟꯒꯤ ꯃꯃꯥꯟꯅꯕꯁꯤꯡ ꯑꯗꯨꯕꯨ ꯎꯔꯗꯨꯅ "ꯕꯥꯂꯥꯖꯤ, ꯃꯐꯝ ꯑꯁꯤꯗ ꯂꯥꯛꯎ" ꯍꯥꯏꯗꯨꯅ ꯀꯧꯁꯤꯜꯂꯝꯃꯤ꯫ ꯑꯗꯨꯒ ꯂꯦꯂꯤꯟ ꯀꯗꯥꯏ ꯆꯠꯈ꯭ꯔꯒꯦ ꯍꯥꯏꯗꯨꯅ ꯍꯪꯕ ꯃꯇꯝꯗ ꯃꯍꯥꯛꯇꯤ ꯊꯕꯛ ꯑꯔꯨꯕ ꯑꯃ ꯂꯩꯕꯅ ꯃꯔꯝ ꯑꯣꯏꯗꯨꯅ ꯀꯩꯊꯦꯜꯂꯣꯝꯗ ꯆꯠꯈꯤꯕꯅꯤ, ꯌꯥꯝꯅ ꯊꯨꯅ ꯂꯥꯛꯂꯅꯤ ꯍꯥꯏꯗꯨꯅ ꯍꯥꯏꯔꯛꯈꯤ꯫ ꯑꯗꯨꯒ ꯑꯩꯈꯣꯏꯁꯨ ꯆꯠꯂꯒꯦ ꯍꯥꯏꯗꯨꯅ ꯃꯈꯣꯏ ꯊꯣꯛꯀꯦ ꯇꯧꯕ ꯃꯇꯝ ꯑꯗꯨꯗ ꯑꯩꯒꯤ ꯏꯃꯥꯟꯅꯕꯅꯤ ꯍꯥꯏꯕꯗ ꯀꯅꯥꯝꯇ ꯂꯩꯇ꯭ꯔꯦ, ꯅꯈꯣꯏ ꯆꯠꯈꯤꯅꯨ, ꯑꯩꯒ ꯂꯩꯃꯤꯟꯅꯁꯤ ꯍꯥꯏꯗꯨꯅ ꯋꯥꯁꯟꯠꯅ ꯃꯈꯣꯏꯕꯨ ꯐꯥꯖꯤꯟꯈꯤ꯫ ꯃꯈꯣꯏꯗꯤ ꯁꯣꯝ ꯅꯥꯀꯟꯗ ꯄ꯭ꯂꯥꯟ ꯑꯃ ꯇꯧꯔꯗꯨꯅ ꯃꯐꯝ ꯑꯗꯨꯗꯒꯤ ꯚꯥꯔꯇꯤꯕꯨ ꯄꯨꯗꯨꯅ ꯆꯠꯅꯕꯒꯤꯗꯃꯛꯇ ꯍꯣꯠꯅꯔꯝꯂꯤꯕꯅꯤ꯫ ꯑꯗꯨꯒ ꯃꯐꯝ ꯑꯗꯨꯗ ꯂꯦꯂꯤꯟꯒꯤ ꯃꯃꯥꯟꯅꯕ ꯑꯃ ꯂꯥꯛꯇꯨꯅ ꯃꯩ ꯑꯗꯨꯕꯨ ꯃꯨꯊꯠꯅꯕꯒꯤꯗꯃꯛꯇ ꯇꯧꯈꯤ꯫ ꯇꯥꯟꯖꯥꯗꯨꯗ ꯃꯐꯝ ꯑꯗꯨꯗ ꯚꯥꯔꯇꯤꯁꯨ ꯋꯥꯈꯜ ꯅꯨꯡꯉꯥꯏꯇꯅ ꯃꯍꯥꯛ ꯃꯐꯝ ꯑꯗꯨꯗ ꯂꯨꯍꯣꯡꯐꯝ ꯑꯗꯨꯗ ꯂꯥꯛꯈꯤ꯫ ꯋꯁꯟꯠꯀꯤ ꯃꯃꯥꯅ ꯃꯪꯒꯜ ꯁꯨꯇ꯭ꯔ ꯁꯤꯕꯒꯤ ꯃꯇꯝ ꯌꯧꯔꯛꯂꯦ, ꯃꯪꯒꯜ ꯁꯨꯇ꯭ꯔ ꯁꯤꯔꯣ ꯍꯥꯏꯗꯨꯅ ꯍꯥꯏꯔꯛꯈꯤ꯫ ꯇꯧꯕꯇꯕꯨ ꯁꯣꯝ ꯅꯥꯀꯟꯗ ꯋꯁꯟꯠꯅꯗꯤ ꯂꯦꯂꯤꯟ ꯂꯥꯛꯂꯕ ꯃꯇꯨꯡꯗ ꯁꯤꯒꯦ ꯍꯥꯏꯗꯨꯅ ꯍꯥꯏꯔꯛꯈꯤ꯫ ꯑꯗꯨꯕꯨ ꯁꯣꯝ ꯅꯥꯀꯟꯗ ꯃꯃꯥ ꯑꯗꯨꯅ ꯑꯃꯨꯛ ꯂꯦꯂꯤꯟꯗꯤ ꯂꯥꯛꯀꯅꯤ, ꯑꯗꯨꯕꯨ ꯑꯐꯕ ꯃꯇꯝ ꯑꯁꯤ ꯍꯦꯟꯗꯣꯛꯈꯤꯕ ꯇꯥꯔꯒꯗꯤ ꯐꯔꯛ ꯇꯥꯒꯅꯤ ꯍꯥꯏꯗꯨꯅ ꯍꯥꯏꯔꯛꯈꯤ꯫ ꯇꯧꯕꯇꯕꯨ ꯃꯐꯝ ꯑꯗꯨꯗ ꯏꯈꯪ ꯈꯪꯍꯧꯗꯅ ꯚꯥꯔꯇꯤꯅ "ꯑꯩ ꯅꯪꯒ ꯂꯨꯍꯣꯡꯕ ꯄꯥꯝꯗꯦ" ꯍꯥꯏꯗꯨꯅ ꯋꯁꯟꯠꯇ ꯍꯥꯏꯔꯛꯈꯤ꯫ ꯃꯗꯨꯒꯤꯗꯤ ꯋꯥꯐꯝ ꯑꯗꯨ ꯇꯥꯔꯨꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨꯗꯤ ꯉꯛꯄꯅ ꯈꯝ ꯊꯦꯡꯅꯕ ꯍꯥꯏꯕꯗꯨ ꯑꯣꯏꯈ꯭ꯔꯦ꯫ ꯃꯩ ꯃꯨꯊꯠꯀꯦ ꯇꯧꯔꯝꯕ ꯃꯃꯥꯟꯅꯕꯗꯨꯁꯨ ꯋꯥꯐꯝ ꯑꯗꯨ ꯇꯥꯔꯨꯕ ꯃꯇꯝꯗ ꯃꯍꯥꯛ ꯃꯩ ꯃꯨꯊꯠꯄ ꯉꯝꯈꯤꯗꯦ꯫ ꯚꯥꯔꯇꯤꯅ "ꯃꯁꯤꯒꯤ ꯂꯨꯍꯣꯡꯕꯁꯤ ꯑꯩ ꯁꯨꯡꯉꯝ ꯉꯝꯂꯣꯏ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯏꯇꯤꯔꯥꯖꯨ ꯑꯃꯁꯨꯡ ꯂꯦꯂꯤꯟꯒꯤ ꯃꯃꯥꯟꯅꯕꯁꯤꯡ ꯑꯗꯨꯗꯤ ꯌꯥꯝꯅ ꯍꯔꯥꯎꯕ ꯍꯥꯏꯕꯗꯨ ꯑꯣꯏꯈ꯭ꯔꯦ꯫ ꯑꯗꯨꯒ ꯁꯣꯝ ꯅꯥꯀꯟꯗ ꯖꯌꯟꯇꯤꯁꯨ ꯇꯧꯔꯤꯕ ꯃꯇꯧ ꯑꯁꯤꯕꯨ ꯀꯔꯤꯅꯣ ꯍꯥꯏꯗꯨꯅ ꯈꯟꯖꯗꯨꯅ ꯂꯩꯔꯝꯂꯤ꯫ ꯚꯥꯔꯇꯤꯒꯤ ꯃꯃꯥꯒ ꯃꯄꯥꯒꯗꯨꯗꯤ ꯚꯥꯔꯇꯤꯅ ꯍꯥꯏꯔꯛꯂꯤꯕ ꯋꯥꯐꯝꯁꯤꯡ ꯑꯗꯨ ꯇꯥꯔꯨꯕ ꯃꯇꯝꯗ ꯃꯈꯣꯏꯗꯤ ꯉꯛꯇꯕ ꯉꯝꯗꯕ ꯍꯥꯏꯕꯗꯨ ꯑꯣꯏꯈ꯭ꯔꯦ꯫ ꯃꯗꯨꯒꯤꯗꯤ ꯃꯄꯥꯗꯨꯅ ꯃꯆꯥꯅꯨꯄꯤꯗ ꯍꯥꯏꯔꯛꯂꯤꯕꯁꯤ, "ꯅꯪꯅ ꯃꯗꯨꯒꯤ ꯋꯥꯐꯝ ꯑꯗꯨ ꯍꯧꯖꯤꯛꯇꯗ ꯍꯥꯏꯔꯛꯂꯤꯕ ꯀꯔꯤꯒꯤꯅꯣ?" ꯍꯥꯏꯗꯨꯅ ꯍꯪꯈꯤ꯫ ꯃꯗꯨ ꯃꯆꯥꯅꯨꯄꯤꯗꯨꯅ ꯍꯥꯏꯔꯛꯂꯤꯕꯁꯤꯅ, "ꯕꯕꯥ, ꯑꯗꯨ ꯑꯣꯏꯕ ꯇꯥꯔꯒꯗꯤ ꯑꯩꯅ ꯃꯁꯤꯒꯤ ꯋꯥꯐꯝ ꯑꯁꯤ ꯀꯔꯝ ꯀꯥꯟꯗ ꯍꯥꯏꯌꯨ ꯍꯥꯏꯔꯤꯕꯅꯣ?" ꯍꯥꯏꯗꯨꯅ ꯃꯥꯅ ꯃꯄꯥꯗꯨꯗ ꯍꯪꯈꯤ꯫ ꯃꯗꯨꯒꯤꯗꯤ ꯃꯆꯥꯅꯨꯄꯤꯗꯨꯅ ꯃꯈꯥ ꯇꯥꯗꯨꯅ ꯍꯥꯏꯔꯛꯂꯤꯕꯁꯤ, "ꯂꯨꯍꯣꯡꯕ ꯄꯥꯝꯕ꯭ꯔꯥ ꯄꯥꯝꯗꯕ꯭ꯔꯥ ꯍꯥꯏꯕꯒꯤ ꯋꯥꯍꯪ ꯑꯁꯤ ꯁꯨꯞꯅꯇꯒꯤ ꯋꯁꯟꯠꯇ ꯍꯪꯈꯤꯕꯒꯤ ꯋꯥꯅꯤ, ꯑꯗꯨꯕꯨ ꯃꯁꯤꯒꯤ ꯋꯥꯐꯝ ꯑꯁꯤ ꯑꯩꯉꯣꯟꯗ ꯍꯪꯈꯤꯕ ꯂꯩꯕ꯭ꯔꯥ?" ꯍꯥꯏꯗꯨꯅ ꯃꯥꯅ ꯃꯄꯥꯗ ꯍꯥꯏꯔꯛꯈꯤ꯫ "ꯀꯔꯤꯒꯨꯝꯕ ꯃꯆꯥꯅꯨꯄꯤ ꯑꯃ ꯃꯥꯡꯈꯤꯕ ꯇꯥꯔꯒꯗꯤ ꯃꯆꯥꯅꯨꯄꯤꯗꯨꯕꯨ ꯊꯤꯒꯗꯕꯅꯤ, ꯑꯗꯨꯕꯨ ꯕꯕꯥ ꯅꯪꯅꯗꯤ ꯅꯆꯥꯅꯨꯄꯤ ꯊꯤꯕꯒꯤ ꯃꯍꯨꯠꯇ ꯃꯐꯝ ꯑꯁꯤꯗ ꯅꯪꯒꯤ ꯏꯖꯠ ꯑꯗꯨꯕꯨ ꯊꯤꯗꯨꯅ ꯂꯩꯔꯦ꯫ ꯑꯉꯥꯡ ꯑꯣꯏꯔꯤꯉꯩ ꯃꯇꯝꯗꯒꯤ ꯕꯕꯥꯅ ꯇꯥꯛꯄꯤꯈꯤꯕꯒꯤ ꯃꯇꯨꯡ ꯏꯟꯅꯗꯤ ꯑꯩꯅ ꯄꯥꯝꯖꯔꯤꯕ ꯃꯑꯣꯡꯗ ꯍꯤꯡꯉꯨ ꯍꯥꯏꯗꯨꯅ ꯍꯥꯏꯈꯤꯕꯅꯤ, ꯑꯗꯨꯕꯨ ꯂꯨꯍꯣꯡꯂꯝꯗꯥꯏ ꯃꯇꯝ ꯑꯁꯤꯗꯗꯤ ꯑꯩꯒꯤ ꯑꯄꯥꯝꯕꯁꯤ ꯍꯪꯕꯤꯗ꯭ꯔꯤꯕꯁꯤ ꯀꯔꯤꯒꯤꯅꯣ? ꯑꯗꯨꯒ ꯏꯃꯥ ꯅꯪꯁꯨ ꯃꯉꯥꯏ, ꯅꯪꯅ ꯑꯩꯉꯣꯟꯗ ꯁꯥꯔꯤꯁꯤ ꯄꯥꯝꯕ꯭ꯔꯥ, ꯁꯅꯥ ꯂꯨꯄꯥ, ꯁꯅꯥ ꯂꯤꯛꯀꯣꯟꯁꯤꯡ ꯑꯁꯤ ꯄꯥꯝꯕ꯭ꯔꯥ ꯍꯥꯏꯗꯨꯅꯗꯤ ꯍꯪꯉꯤ, ꯑꯗꯨꯕꯨ ꯅꯨꯄꯥꯁꯤ ꯄꯥꯝꯕ꯭ꯔꯥ ꯍꯥꯏꯕꯒꯤ ꯋꯥꯍꯪ ꯑꯁꯤꯗꯤ ꯁꯨꯛꯍꯪ ꯍꯪꯈꯤꯗꯦ꯫" ꯃꯆꯥꯅꯨꯄꯤꯒꯤ ꯋꯥꯐꯝ ꯑꯗꯨ ꯇꯥꯔꯨꯕ ꯃꯇꯝꯗ ꯃꯃꯥꯗꯨꯁꯨ ꯋꯥꯈꯜ ꯅꯨꯡꯉꯥꯏꯇꯅ ꯃꯃꯤꯠꯇꯒꯤ ꯃꯄꯤ ꯏꯔꯥ ꯁꯤꯟꯊꯔꯛꯏ꯫ ꯃꯗꯨꯒꯤꯗꯤ ꯃꯍꯥꯛꯅ ꯑꯃꯨꯛ ꯋꯁꯟꯠꯇ ꯑꯣꯟꯁꯤꯜꯂꯛꯇꯨꯅ ꯍꯥꯏꯔꯛꯂꯤꯕꯁꯤ, "ꯑꯩꯒꯤ ꯏꯃꯨꯡ ꯃꯅꯨꯡꯒꯤ ꯃꯔꯝꯗꯗꯤ ꯑꯩꯅ ꯀꯥ ꯍꯦꯟꯅꯁꯨ ꯌꯥꯝꯅ ꯂꯨꯅ ꯍꯦꯟꯅ ꯈꯜꯂꯨꯗꯕꯅꯤ, ꯑꯗꯨꯕꯨ ꯅꯪꯒꯤ ꯃꯇꯥꯡꯗꯗꯤ ꯑꯩꯅ ꯅꯪ ꯑꯁꯤ ꯌꯥꯝꯅ ꯋꯥꯡꯅ ꯈꯜꯂꯨꯕꯅꯤ꯫ ꯅꯪꯅꯗꯤ ꯑꯩꯒꯤ ꯑꯄꯥꯝꯕꯁꯤ ꯈꯪꯂꯝꯒꯗ꯭ꯔꯥ ꯍꯥꯏꯗꯨꯅ ꯈꯜꯂꯨꯕꯅꯤ꯫ ꯅꯪꯅ ꯅꯨꯄꯤ ꯑꯃꯒꯤ ꯃꯍꯨꯠꯇ ꯅꯨꯄꯤ ꯑꯃ ꯄꯤꯗ꯭ꯔꯤꯕꯁꯤ ꯀꯔꯤꯒꯤꯅꯣ ꯍꯥꯏꯗꯨꯅ ꯍꯪꯉꯛꯄ ꯌꯥꯏ ꯍꯥꯏꯗꯨꯅ ꯈꯜꯂꯨꯕꯅꯤ꯫ ꯑꯗꯨꯕꯨ ꯅꯪꯅꯗꯤ ꯃꯗꯨꯒꯤ ꯋꯥꯍꯪ ꯑꯗꯨ ꯍꯪꯈꯤꯗꯦ꯫ ꯅꯪꯅ ꯈꯜꯂꯤꯕꯁꯤꯕꯨ ꯗꯨꯀꯥꯟꯗ ꯌꯣꯟꯕ ꯁꯥꯟꯅꯄꯣꯠ ꯑꯃꯒꯨꯝꯅ ꯀꯔꯤꯒꯨꯝꯕ ꯂꯥꯏ ꯐꯗꯤꯕꯤ ꯑꯃ ꯄꯥꯝꯗꯕ ꯃꯇꯝꯗ ꯂꯥꯏ ꯐꯗꯤꯕꯤ ꯑꯃ ꯁꯤꯟꯗꯣꯛꯇꯨꯅ ꯂꯧꯕ ꯌꯥꯒꯅꯤ ꯍꯥꯏꯗꯨꯅ ꯈꯜꯂꯤꯕ꯭ꯔꯥ? ꯑꯩꯁꯤ ꯅꯨꯄꯤꯅꯤ, ꯑꯗꯨꯅ ꯅꯨꯄꯤ ꯑꯣꯏꯕ ꯑꯩꯉꯣꯟꯗ ꯍꯪꯐꯝ ꯊꯣꯛꯇꯕ꯭ꯔꯥ? ꯃꯗꯨꯒꯤ ꯃꯊꯛꯇ ꯃꯪꯒꯜ ꯁꯨꯇ꯭ꯔ ꯑꯁꯤ ꯁꯤꯔꯝꯗꯥꯏ ꯃꯇꯝ ꯑꯗꯨꯗ ꯍꯪꯐꯝꯁꯨ ꯊꯣꯛꯇꯕ꯭ꯔꯥ ꯍꯥꯏꯗꯨꯅ ꯍꯥꯏꯔꯛꯈꯤ꯫ ꯚꯥꯔꯇꯤꯒꯤ ꯋꯥꯐꯝ ꯑꯗꯨ ꯃꯐꯝ ꯑꯗꯨ ꯂꯩꯔꯤꯕ ꯂꯩꯁꯥꯕꯤꯁꯤꯡ ꯑꯗꯨꯁꯨ ꯌꯥꯝꯅ ꯊꯋꯥꯏ ꯇꯥꯅ ꯇꯥꯗꯨꯅ ꯂꯩꯔꯝꯂꯤ꯫ ꯑꯗꯨꯒ ꯃꯈꯣꯏꯁꯨ ꯚꯥꯔꯇꯤꯒꯤ ꯊꯃꯣꯏꯗ ꯐꯥꯎꯔꯤꯕ ꯑꯁꯤꯒꯨꯝꯅ ꯃꯈꯣꯏ ꯃꯈꯣꯏꯒꯤ ꯊꯃꯣꯏꯗꯁꯨ ꯐꯥꯎꯕꯒꯨꯝꯅ ꯑꯩꯈꯣꯏꯗ ꯎꯍꯜꯂꯛꯂꯤ꯫ ꯚꯥꯔꯇꯤꯅ ꯍꯪꯂꯛꯂꯤꯕ ꯋꯥꯍꯪꯁꯤꯡ ꯑꯗꯨꯒꯤ ꯄꯥꯎꯈꯨꯝ ꯑꯗꯨ ꯋꯥꯁꯟꯇ ꯑꯝꯇ ꯄꯤꯕ ꯉꯝꯖꯔꯝꯗꯦ꯫ ꯃꯔꯝꯗꯤ ꯚꯥꯔꯇꯤꯅ ꯃꯈꯥ ꯇꯥꯗꯨꯅ ꯍꯥꯏꯔꯛꯂꯤꯕꯁꯤ, ꯑꯃꯔꯣꯝꯗꯅ ꯑꯩꯈꯣꯏ ꯏꯆꯦ ꯑꯗꯨ ꯃꯥꯡꯈ꯭ꯔꯦ꯫ ꯃꯥꯡꯈ꯭ꯔꯕ ꯃꯇꯨꯡꯗ ꯃꯍꯥꯛ ꯊꯤꯕꯒꯤ ꯋꯥꯈꯜꯗꯤ ꯈꯟꯗꯅ ꯑꯩꯕꯨ ꯂꯨꯍꯣꯡꯗꯣꯔꯦ꯫ ꯏꯆꯦ ꯃꯥꯡꯈꯤꯕꯒꯤ ꯑꯋꯥꯕ ꯆꯩꯅꯥ ꯑꯁꯤ ꯀꯣꯛꯇ꯭ꯔꯤꯉꯩ ꯃꯇꯝ ꯑꯁꯤꯗ ꯄꯥꯝꯖꯗꯕ ꯃꯤꯁꯛ ꯑꯃꯗ ꯂꯨꯍꯣꯡꯅꯕꯒꯤ ꯆꯩꯅꯥ ꯑꯁꯤ ꯑꯃꯨꯛ ꯍꯟꯅ ꯄꯤꯔꯔꯦ꯫ ꯃꯔꯛ ꯑꯁꯤꯗ ꯑꯩꯗꯤ ꯆꯞꯈꯥꯏꯕ ꯍꯥꯏꯕꯗꯨ ꯑꯣꯏꯔꯦ꯫ ꯄꯨꯡ 24ꯗꯒꯤ ꯑꯩ ꯑꯁꯤ ꯌꯥꯝꯅ ꯑꯋꯥꯕ ꯆꯩꯅꯥ ꯑꯃ ꯅꯣꯔꯣꯛ ꯀꯣꯝꯗ ꯍꯤꯡꯕꯒ ꯆꯞ ꯃꯥꯟꯅꯗꯨꯅ ꯂꯥꯛꯂꯤꯕꯅꯤ ꯍꯥꯏꯗꯨꯅ ꯍꯥꯏꯔꯛꯈꯤ꯫ ꯃꯗꯨꯒꯤꯗꯤ ꯃꯐꯝ ꯑꯗꯨꯗ ꯗꯥꯃꯣꯗꯔ ꯂꯥꯛꯇꯨꯅ ꯍꯥꯏꯔꯛꯂꯤꯕꯁꯤ, ꯐꯔꯦꯅꯦ, ꯑꯗꯨ ꯑꯣꯏꯕ ꯇꯥꯔꯒꯗꯤ ꯀꯅꯥꯒꯨꯝꯕ ꯃꯤꯁꯛ ꯑꯃꯠꯇꯅ ꯅꯪꯒꯤ ꯑꯄꯥꯝꯕꯁꯤ ꯍꯪꯗꯦ ꯍꯥꯏꯗꯨꯅ ꯍꯥꯏꯕ ꯇꯥꯔꯒꯁꯨ, ꯀꯔꯤꯒꯤꯗꯃꯛꯇꯅꯣ ꯅꯪꯅ ꯁꯅꯥꯒꯨꯝꯂꯕ ꯋꯥꯁꯟꯠ ꯍꯥꯏꯔꯤꯕ ꯅꯨꯄꯥ ꯑꯁꯤꯕꯨ ꯔꯤꯖꯦꯛ ꯇꯧꯔꯤꯕꯁꯦ? ꯃꯁꯤꯅ ꯇꯥꯛꯂꯤꯕꯁꯤꯅꯗꯤ ꯅꯪ ꯀꯅꯥꯒꯨꯝꯕ ꯃꯤꯁꯛ ꯑꯃ ꯅꯨꯡꯁꯤ ꯍꯥꯏꯕꯁꯤ ꯇꯥꯛꯂꯤꯕ ꯅꯠꯇ꯭ꯔꯣ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯕ ꯃꯇꯝꯗ ꯚꯥꯔꯇꯤꯅ ꯍꯥꯏꯔꯛꯂꯤꯕꯁꯤꯅ, ꯗꯥꯃꯣꯗꯔ ꯃꯥꯃ, ꯅꯪꯅ ꯉꯁꯤ ꯊꯣꯛꯂꯛꯇꯨꯅ ꯍꯥꯏꯔꯛꯂꯤꯕ ꯋꯥꯐꯝ ꯑꯁꯤ ꯇꯥꯔꯨꯕ ꯃꯇꯝꯗ ꯅꯪ ꯑꯁꯤ ꯌꯥꯝꯅ ꯑꯐꯕ ꯖꯦꯟꯇꯜꯃꯦꯟꯅꯤ ꯍꯥꯏꯗꯨꯅ ꯑꯩꯅ ꯂꯧꯔꯦ ꯍꯥꯏꯗꯨꯅ ꯍꯥꯏꯔꯛꯈꯤ꯫ ꯅꯄꯨꯟꯁꯤꯗ ꯏꯍꯥꯟ ꯍꯥꯟꯅ ꯑꯐꯕ ꯋꯥ ꯑꯃ ꯍꯥꯏꯔꯛꯂꯦ ꯍꯥꯏꯗꯨꯅ ꯍꯥꯏꯔꯛꯏ꯫ ꯑꯗꯨꯒ ꯁꯣꯝ ꯅꯥꯀꯟꯗ ꯚꯥꯔꯇꯤꯅ ꯍꯥꯏꯔꯛꯂꯤꯕꯁꯤꯅ, ꯆꯨꯝꯃꯤ, ꯃꯍꯥꯛꯅ ꯍꯥꯏꯔꯤꯕꯁꯤ, ꯑꯩ ꯀꯅꯥꯒꯨꯝꯕ ꯑꯇꯣꯞꯄ ꯑꯃꯕꯨ ꯅꯨꯡꯁꯤ ꯍꯥꯏꯗꯨꯅ ꯍꯥꯏꯔꯛꯈꯤ꯫ ꯑꯗꯨꯒ ꯑꯩꯅ ꯅꯨꯡꯁꯤꯔꯕ ꯃꯤꯁꯛ ꯑꯁꯤ ꯑꯇꯩ ꯀꯅꯥꯝꯇ ꯅꯠꯇꯦ, ꯂꯦꯂꯤꯟꯅꯤ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨꯗꯤ ꯉꯛꯄꯗ ꯈꯝ ꯊꯦꯡꯅꯕ ꯍꯥꯏꯕꯗꯨ ꯑꯣꯏꯈ꯭ꯔꯦ꯫ ꯑꯗꯨꯒ ꯈ꯭ꯋꯥꯏꯗꯒꯤ ꯉꯛꯂꯤꯕ ꯍꯥꯏꯕ ꯇꯥꯔꯒꯗꯤ ꯋꯥꯁꯟꯅ ꯍꯦꯟꯅ ꯉꯛꯄ ꯍꯥꯏꯕꯗꯨ ꯑꯣꯏꯈꯤ꯫ ꯃꯔꯝꯗꯤ ꯚꯥꯔꯇꯤꯅ ꯑꯃꯨꯛ ꯃꯈꯥ ꯇꯥꯗꯨꯅ ꯍꯥꯏꯔꯛꯂꯤꯕꯁꯤ, ꯋꯥꯁꯟ, ꯂꯦꯂꯤꯟ ꯍꯥꯏꯔꯤꯕ ꯃꯤꯁꯛ ꯑꯁꯤ ꯑꯩꯒꯤ ꯊꯃꯣꯏꯅꯨꯡꯗ ꯌꯥꯎꯗꯨꯅ ꯂꯩꯔꯕꯅꯤ꯫ ꯃꯔꯝ ꯑꯗꯨꯅ ꯀꯔꯤꯒꯨꯝꯕ ꯅꯪꯅ ꯉꯁꯤ ꯑꯩꯒꯤ ꯉꯥꯛꯇ ꯃꯪꯒꯜ ꯁꯨꯇ꯭ꯔ ꯑꯁꯤ ꯁꯤꯒꯦ ꯍꯥꯏꯕ ꯇꯥꯔꯒꯁꯨ ꯁꯤꯌꯨ, ꯀꯔꯤꯁꯨ ꯀꯥꯏꯗꯦ, ꯑꯗꯨꯕꯨ ꯑꯩꯒꯤ ꯊꯃꯣꯏꯗꯗꯤ ꯃꯍꯥꯛꯀꯤ ꯅꯨꯡꯁꯤꯕꯁꯤ ꯁꯨꯛꯃꯥꯡ ꯃꯥꯡꯗꯅ ꯂꯩꯒꯅꯤ ꯍꯥꯏꯗꯨꯅ ꯍꯥꯏꯔꯛꯈꯤ꯫ ꯃꯗꯨꯒꯤꯗꯤ ꯃꯄꯥ ꯑꯗꯨ ꯆꯪꯂꯛꯇꯨꯅ ꯃꯆꯥꯅꯨꯄꯤꯗꯨꯒꯤ ꯃꯈꯖꯥꯏꯗꯨ ꯈꯨꯄꯥꯛꯅ ꯊꯥꯗꯨꯅ, "ꯑꯩꯈꯣꯏ ꯏꯖꯠ ꯁꯟꯃꯥꯟꯁꯤꯡ ꯑꯁꯤ ꯑꯃꯠꯇ ꯌꯦꯡꯗꯕꯤꯗ ꯅꯪꯅ ꯑꯁꯨꯝꯅ ꯇꯧꯕ꯭ꯔꯥ?" ꯍꯥꯏꯗꯨꯅ ꯁꯥꯎꯗꯨꯅ ꯆꯪꯉꯛꯄ ꯃꯇꯧ ꯑꯗꯨꯗ ꯃꯐꯝ ꯑꯗꯨꯗ ꯋꯥꯁꯟꯅ ꯃꯄꯥꯒꯤ ꯃꯈꯨꯠ ꯑꯗꯨꯕꯨ ꯐꯥꯗꯨꯅ ꯃꯍꯥꯛꯅ ꯍꯥꯏꯔꯛꯂꯤꯕꯁꯤ, "ꯑꯩꯈꯣꯏꯅ ꯃꯃꯥꯡꯊꯛꯇ ꯑꯁꯣꯏꯕ ꯀꯌꯥꯃꯔꯨꯝ ꯇꯧꯈ꯭ꯔꯕꯅꯤ, ꯑꯗꯨꯒ ꯑꯃꯨꯛ ꯍꯟꯅ ꯑꯗꯣꯝꯅ ꯑꯃꯨꯛ ꯑꯁꯣꯏꯕ ꯑꯃ ꯇꯧꯒꯗꯕꯒꯤ ꯁꯦꯝ ꯁꯥꯗꯨꯅ ꯂꯩꯔꯦ꯫ ꯅꯨꯄꯤ ꯃꯆꯥ ꯑꯁꯤꯒꯤ ꯑꯌꯥꯕ ꯌꯥꯎꯗꯅ ꯑꯩꯅ ꯃꯍꯥꯛꯄꯨ ꯂꯨꯍꯣꯡꯅꯕꯒꯤꯗꯃꯛꯇ ꯁꯦꯝ ꯁꯥꯗꯨꯅ ꯂꯩꯔꯝꯂꯤꯁꯤ, ꯑꯩꯗꯤ ꯏꯁꯥꯅ ꯏꯁꯥꯕꯨ ꯈꯜꯂꯨꯕ ꯃꯇꯝꯗ ꯑꯩ ꯑꯁꯦ ꯌꯥꯝꯅ ꯇꯨꯀꯠꯆꯕ ꯃꯤꯁꯛ ꯍꯥꯏꯕꯗꯨ ꯑꯣꯏꯔꯦ꯫ ꯃꯗꯨꯗꯒꯤꯗꯤ ꯃꯍꯥꯛꯅ ꯚꯥꯔꯇꯤꯗ ꯑꯣꯟꯁꯤꯜꯂꯛꯇꯨꯅ ꯑꯃꯨꯛ ꯍꯥꯏꯔꯛꯂꯤꯕꯁꯤ, "ꯚꯥꯔꯇꯤ, ꯑꯩꯕꯨ ꯉꯥꯛꯄꯤꯌꯨ꯫" ꯑꯗꯨꯒ ꯃꯌꯥꯝꯗ ꯑꯃꯨꯛ ꯑꯣꯟꯁꯤꯜꯂꯛꯇꯨꯅ ꯃꯍꯥꯛꯅ ꯍꯥꯏꯔꯛꯂꯤꯕꯁꯤꯅ, "ꯉꯁꯤ ꯃꯌꯥꯝꯒꯤ ꯃꯃꯥꯡꯗ ꯑꯩꯅ ꯀꯔꯤꯒꯨꯝꯕ ꯋꯥꯐꯝ ꯑꯃꯇꯪ ꯊꯝꯖꯒꯦ, ꯃꯗꯨꯗꯤ ꯑꯣꯏꯅꯤꯡꯕ ꯑꯣꯏꯁꯅꯨ, ꯑꯩꯅ ꯚꯥꯔꯇꯤ ꯑꯃꯁꯨꯡ ꯂꯦꯅꯤꯟꯕꯨ ꯂꯨꯍꯣꯡꯕꯤꯒꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯃꯥ ꯑꯗꯨꯗꯤ ꯉꯛꯄꯅ ꯈꯝ ꯊꯦꯡꯕ ꯍꯥꯏꯕꯗꯨ ꯑꯣꯏꯈꯤ꯫ ꯃꯃꯥꯁꯤꯅ ꯑꯁꯨꯛ ꯌꯥꯝꯅ ꯉꯛꯂꯤꯕꯁꯤ ꯀꯔꯤꯒꯤꯅꯣ ꯍꯥꯏꯕ ꯇꯥꯔꯒꯗꯤ ꯃꯈꯥ ꯇꯥꯕꯗ ꯃꯌꯥꯝꯅ ꯈꯪꯕꯤꯔꯛꯀꯅꯤ꯫ ꯃꯇꯧ ꯑꯁꯨꯝꯅ ꯕꯁꯟꯅ ꯚꯥꯔꯇꯤꯕꯨ ꯃꯐꯝ ꯑꯗꯨꯗꯒꯤ, ꯃꯥꯟꯗꯣꯞ ꯑꯗꯨꯗꯒꯤ ꯈꯨꯗꯥꯡ ꯄꯥꯏꯗꯨꯅ ꯆꯤꯡꯂꯗꯨꯅ ꯃꯍꯥꯛꯀꯤ ꯒꯥꯔꯤꯗꯨꯗ ꯍꯥꯞꯆꯤꯜꯂꯗꯨꯅ ꯃꯍꯥꯛꯄꯨ ꯂꯦꯅꯤꯟꯒꯤ ꯃꯅꯥꯛ ꯇꯝꯅ ꯊꯤꯟꯅꯕꯒꯤꯗꯃꯛꯇ ꯄꯣꯔꯛꯈꯤ꯫ ꯁꯣꯝ ꯅꯥꯀꯟꯗ ꯂꯦꯅꯤꯟꯁꯨ ꯋꯥꯈꯜ ꯌꯥꯝꯅ ꯅꯨꯡꯉꯥꯏꯇꯅ ꯃꯍꯥꯛ ꯂꯧꯕꯨꯛ ꯃꯌꯥꯗ ꯌꯨ ꯊꯛꯂꯗꯨꯅ ꯂꯩꯔꯝꯕꯒꯤ ꯃꯑꯣꯡ ꯑꯁꯤ ꯑꯩꯈꯣꯏꯅ ꯎꯕ ꯐꯪꯉꯤ꯫ ꯇꯟꯖꯥꯗꯨꯗ ꯃꯈꯣꯏꯒꯤ ꯒꯥꯔꯤꯗꯨ ꯂꯥꯛꯇꯨꯅ ꯂꯦꯅꯤꯟꯗ ꯂꯥꯏꯠ ꯀꯥꯞꯁꯤꯜꯂꯤ꯫ ꯃꯗꯨꯗꯒꯤꯗꯤ ꯕꯁꯟ ꯑꯃꯁꯨꯡ ꯚꯥꯔꯇꯤ ꯒꯥꯔꯤꯗꯨꯗꯒꯤ ꯊꯣꯛꯂꯛꯈꯤ꯫ ꯒꯥꯔꯤꯗꯨꯗꯒꯤ ꯊꯣꯛꯂꯛꯇꯨꯅ ꯁꯣꯝ ꯅꯥꯀꯟꯗ ꯚꯥꯔꯇꯤꯗꯤ ꯀꯞꯇꯨꯅ ꯂꯩꯖꯔꯝꯂꯤ꯫ ꯑꯗꯨꯒ ꯕꯁꯟꯁꯨ ꯃꯍꯥꯛ ꯂꯦꯅꯤꯟꯒꯤ ꯃꯅꯥꯛꯇ ꯂꯥꯛꯇꯨꯅ ꯍꯥꯏꯔꯛꯂꯤꯕꯁꯤ, "ꯋꯥꯐꯝ ꯈꯨꯗꯤꯡꯃꯛꯁꯤꯡ ꯑꯁꯤ ꯚꯥꯔꯇꯤꯅ ꯑꯩꯉꯣꯟꯗ ꯂꯣꯏꯅ ꯇꯝꯂꯕꯅꯤ꯫ ꯑꯗꯨꯒ ꯅꯪꯅ ꯑꯩꯕꯨ ꯃꯁꯤꯒꯤ ꯋꯥꯐꯝꯁꯤꯡ ꯑꯁꯤ ꯑꯃꯠꯇ ꯇꯝꯗ꯭ꯔꯤꯕꯁꯤ ꯀꯔꯤꯒꯤꯅꯣ? ꯑꯩꯁꯤ ꯑꯇꯣꯞꯄ ꯃꯤꯅꯤ ꯍꯥꯏꯗꯨꯅ ꯅꯪꯅ ꯈꯜꯂꯤꯕ꯭ꯔꯥ? ꯅꯪꯅ ꯃꯁꯤꯒꯤ ꯋꯥꯁꯦ ꯂꯣꯠꯂꯤꯕꯁꯤ ꯀꯔꯤꯒꯤꯅꯣ? ꯑꯗꯨꯒ ꯌꯦꯡꯉꯣ, ꯅꯪꯅ ꯅꯀꯣꯛ ꯑꯗꯨ ꯅꯣꯟꯊꯗꯨꯅ ꯂꯩꯔꯤꯕꯁꯤ ꯀꯔꯤꯒꯤ? ꯑꯗꯨꯒ ꯂꯨꯍꯣꯡꯕ ꯃꯇꯝꯗꯗꯤ ꯃꯀꯣꯛ ꯅꯣꯟꯊꯕꯁꯤ ꯀꯩꯅꯥꯗꯅ ꯅꯣꯟꯊꯒꯗꯕꯅꯤ꯫ ꯑꯗꯨꯒ ꯅꯪꯅ ꯀꯠꯊꯣꯛꯅꯕꯒꯤꯗꯃꯛꯇ ꯁꯦꯝ ꯁꯥꯗꯨꯅ ꯂꯩꯔꯤꯕꯅꯤꯅꯦ꯫ ꯅꯈꯣꯏ ꯃꯌꯥꯝꯁꯤꯡ ꯑꯁꯤꯅ ꯀꯠꯊꯣꯛꯂꯗꯨꯅ ꯑꯩꯕꯨ ꯐꯠꯇꯕ ꯃꯤ ꯍꯥꯏꯕꯗꯨ ꯑꯣꯏꯍꯜꯂꯒꯦ ꯍꯥꯏꯔꯤꯕ꯭ꯔꯥ? ꯑꯩꯕꯨ ꯉꯥꯛꯄꯤꯌꯨ" ꯍꯥꯏꯗꯨꯅ ꯁꯣꯝ ꯅꯥꯀꯟꯗ ꯂꯦꯅꯤꯟꯅ ꯍꯥꯏꯔꯛꯈꯤ꯫ ꯃꯗꯨꯗꯒꯤꯗꯤ ꯃꯃꯥꯟꯅꯕ ꯕꯁꯟꯇꯅ ꯍꯥꯏꯔꯛꯂꯤꯕꯁꯤꯅ, "ꯐꯔꯦ, ꯅꯈꯣꯏꯅꯤꯅ ꯑꯁꯨꯝꯅ ꯇꯧꯕꯒꯤꯗꯃꯛꯇ ꯉꯥꯛꯄꯤꯐꯝꯗꯤ ꯊꯣꯛꯇꯕꯅꯤ꯫ ꯑꯗꯨꯕꯨ ꯅꯪ ꯑꯁꯤ ꯑꯩꯒꯤ ꯃꯔꯨꯞ ꯑꯣꯏꯕꯅ ꯑꯩ ꯅꯈꯣꯏ ꯑꯅꯤꯕꯨ ꯉꯥꯛꯄꯤꯔꯛꯀꯦ꯫ ꯑꯗꯨ ꯑꯣꯏꯕ ꯇꯥꯔꯒꯗꯤ ꯅꯍꯥꯛ ꯑꯩꯅ ꯍꯥꯏꯕ ꯋꯥꯁꯤ ꯏꯟꯒꯗꯕꯅꯤ" ꯍꯥꯏꯗꯨꯅ ꯃꯪꯒꯜ ꯁꯨꯇ꯭ꯔꯗꯨ ꯄꯨꯊꯣꯛꯇꯨꯅ ꯃꯍꯥꯛꯅ ꯂꯦꯅꯤꯟꯗ ꯄꯤꯈꯤ꯫ "ꯑꯗꯨꯒ ꯅꯈꯣꯏ ꯑꯅꯤ ꯍꯧꯖꯤꯛꯃꯛ ꯂꯨꯍꯣꯡꯒꯗꯕꯅꯤ꯫ ꯑꯗꯨꯒ ꯃꯁꯤꯒꯤ ꯃꯪꯒꯜ ꯁꯨꯇ꯭ꯔꯁꯤ ꯃꯍꯥꯛꯀꯤ ꯃꯉꯛꯁꯝꯗ ꯁꯤꯕꯤꯌꯨ꯫ ꯑꯗꯨꯒ ꯃꯐꯝ ꯑꯁꯤꯗ ꯂꯥꯞꯅ ꯇꯧꯔꯤꯕ ꯚꯔꯠ ꯃꯤꯇꯥ ꯍꯥꯏꯔꯤꯕ ꯀꯨꯝꯍꯩ ꯑꯁꯤꯅ ꯂꯨꯍꯣꯡꯕꯁꯤꯒꯤ ꯁꯥꯈꯤ ꯑꯣꯏꯗꯣꯔꯤꯕꯅꯤ꯫ ꯑꯗꯨꯒ ꯑꯩꯅꯁꯨ ꯐꯅꯕ ꯂꯣꯏꯅ ꯁꯤꯟꯒꯅꯤ" ꯍꯥꯏꯗꯨꯅ ꯃꯍꯥꯛꯅ ꯂꯦꯅꯤꯟꯕꯨ ꯚꯥꯔꯇꯤꯒꯤ ꯃꯅꯥꯛꯇ ꯊꯥꯖꯤꯜꯂꯛꯈꯤ꯫ ꯃꯇꯧ ꯑꯁꯨꯝꯅ ꯚꯥꯔꯇꯤꯁꯨ ꯃꯐꯝ ꯑꯗꯨꯗ ꯄꯩꯗꯨꯅ ꯂꯩꯔꯝꯂꯤ꯫ ꯃꯗꯨꯗꯒꯤꯗꯤ ꯃꯍꯥꯛꯁꯨ ꯆꯪꯁꯤꯜꯂꯛꯇꯨꯅ ꯚꯥꯔꯇꯤꯗ "ꯑꯩꯒꯤ ꯅꯨꯡꯁꯤꯕꯤ" ꯍꯥꯏꯗꯨꯅ ꯀꯧꯕ ꯋꯥꯍꯩ ꯑꯗꯨ ꯇꯥꯔꯨꯕ ꯃꯇꯝꯗ ꯚꯥꯔꯇꯤꯒꯤ ꯑꯁꯥꯎꯕ ꯈꯨꯗꯤꯡꯃꯛꯁꯤꯡ ꯑꯗꯨ ꯃꯍꯥꯛꯀꯤ ꯃꯤꯠꯂꯨꯗꯒꯤ ꯇꯥꯔꯛꯂꯤꯕ ꯄꯤꯔꯥꯡ ꯑꯣꯟꯊꯣꯛꯂꯗꯨꯅ ꯑꯁꯥꯎꯕꯁꯤꯡ ꯑꯗꯨ ꯂꯣꯏꯅ ꯃꯥꯡꯈ꯭ꯔꯦ꯫ ꯑꯗꯨꯒ ꯃꯍꯥꯛ ꯂꯦꯅꯤꯟꯒꯤ ꯃꯅꯥꯛꯇ ꯆꯦꯟꯁꯤꯟꯖꯗꯨꯅ ꯀꯣꯟꯁꯤꯟꯖꯔꯝꯃꯤ꯫ ꯃꯗꯨꯗꯒꯤꯗꯤ ꯏꯈꯪ ꯈꯪꯍꯧꯗꯅ ꯁꯣꯝ ꯅꯥꯀꯟꯗ ꯋꯁꯟꯁꯨ ꯃꯈꯣꯏꯅꯤꯒꯤ ꯃꯇꯧ ꯑꯗꯨꯕꯨ ꯌꯦꯡꯗꯨꯅ ꯂꯩꯔꯤꯉꯩ ꯃꯇꯝ ꯑꯗꯨꯗ ꯃꯐꯝ ꯑꯗꯨꯗ ꯃꯤ ꯑꯃ ꯂꯥꯛꯇꯨꯅ ꯃꯍꯥꯛꯀꯤ ꯃꯕꯨꯛꯇ ꯊꯥꯡꯅ ꯊꯤꯟꯈꯤ꯫ ꯑꯗꯨꯒ ꯃꯤ ꯑꯗꯨꯅ ꯃꯍꯥꯛꯄꯨ ꯀꯥꯎꯊꯣꯔꯛꯈꯤ꯫ ꯀꯥꯎꯊꯣꯔꯛꯄ ꯃꯇꯝ ꯑꯗꯨꯗ ꯒꯥꯔꯤꯗꯨꯗ ꯌꯩꯕꯒꯤ ꯈꯣꯟꯖꯦꯜ ꯑꯗꯨ ꯇꯥꯔꯨꯕ ꯃꯇꯝꯗ ꯁꯣꯝ ꯅꯥꯀꯟꯗ ꯚꯥꯔꯇꯤ ꯑꯃꯁꯨꯡ ꯂꯦꯂꯤꯟꯗꯤ ꯌꯥꯝꯅ ꯉꯛꯄ ꯍꯥꯏꯕꯗꯨ ꯑꯣꯏꯈ꯭ꯔꯦ꯫ ꯃꯐꯝ ꯑꯗꯨ ꯂꯩꯔꯤꯕ ꯃꯤꯁꯤꯡ ꯑꯗꯨꯅ ꯋꯁꯟꯄꯨ ꯍꯥꯠꯅꯕꯒꯤꯗꯃꯛꯇ ꯑꯦꯇꯦꯛ ꯐꯅꯌꯥꯝ ꯇꯧꯔꯛꯈꯤ꯫ ꯑꯗꯨꯕꯨ ꯂꯦꯂꯤꯟꯅ ꯃꯍꯥꯛꯄꯨ ꯀꯟꯕꯤꯔꯗꯨꯅ ꯒꯥꯔꯤ ꯑꯗꯨꯒꯤ ꯃꯅꯨꯡꯗ ꯍꯥꯞꯆꯤꯜꯂꯝꯃꯤ꯫ ꯃꯐꯝ ꯑꯗꯨ ꯂꯥꯛꯂꯤꯕ ꯃꯤꯁꯤꯡ ꯑꯗꯨ ꯂꯦꯂꯤꯟꯅ ꯑꯅꯝꯕꯅ ꯂꯣꯏꯅ ꯐꯨꯈꯤ꯫ ꯑꯗꯨꯕꯨ ꯏꯈꯪ ꯈꯪꯍꯧꯗꯅ ꯃꯐꯝ ꯑꯗꯨꯗ ꯃꯤ ꯀꯌꯥꯃꯔꯨꯝ ꯊꯣꯝꯖꯤꯜꯂꯛꯈꯤ꯫ ꯃꯤ ꯀꯌꯥꯃꯔꯨꯝ ꯊꯣꯝꯖꯤꯜꯂꯛꯄꯗꯨꯅ ꯃꯔꯝ ꯑꯣꯏꯔꯗꯨꯅ ꯁꯣꯝ ꯅꯥꯀꯟꯗ ꯋꯁꯟꯀꯤ ꯊꯋꯥꯏꯁꯨ ꯀꯟꯗꯕ ꯌꯥꯗꯕꯅ ꯃꯔꯝ ꯑꯣꯏꯔꯗꯨꯅ ꯚꯥꯔꯇꯤꯕꯨ ꯃꯍꯥꯛꯅ ꯒꯥꯔꯤꯗꯨꯗ ꯐꯝꯍꯜꯂꯝꯃꯤ ꯑꯃꯁꯨꯡ ꯒꯥꯔꯤꯗꯨ ꯊꯧꯗꯨꯅ ꯆꯠꯀꯦ ꯇꯧꯕ ꯃꯇꯝ ꯑꯗꯨꯗ ꯃꯤ ꯀꯌꯥꯃꯔꯨꯝꯅ ꯂꯝꯕꯤꯗꯨꯕꯨ ꯊꯠꯇꯨꯅ ꯁꯟ ꯒꯥꯔꯤꯁꯤꯡ ꯑꯗꯨꯕꯨ ꯃꯩ ꯊꯥꯗꯨꯅ ꯊꯝꯂꯝꯃꯤ꯫ ꯃꯇꯧ ꯑꯗꯨꯗ ꯁꯣꯝ ꯅꯥꯀꯟꯗ ꯋꯁꯟ ꯑꯁꯤ ꯌꯥꯝꯅ ꯊꯨꯅ ꯍꯣꯁꯄꯤꯇꯥꯜ ꯇꯝꯅ ꯊꯤꯟꯗꯕ ꯌꯥꯗꯕꯅ ꯃꯔꯝ ꯑꯣꯏꯔꯗꯨꯅ ꯚꯥꯔꯇꯤꯗ ꯒꯥꯔꯤꯗꯨꯕꯨ ꯊꯧ ꯍꯥꯏꯗꯨꯅ ꯍꯥꯏꯔꯛꯈꯤ꯫ ꯑꯗꯨꯒ ꯃꯐꯝ ꯑꯁꯤꯗ ꯂꯩꯔꯤꯕ ꯃꯤꯁꯤꯡ ꯑꯁꯤ ꯑꯩ ꯊꯦꯡꯅꯍꯧꯔꯒꯦ ꯍꯥꯏꯗꯨꯅ ꯃꯍꯥꯛ ꯒꯥꯔꯤ ꯑꯗꯨꯗꯒꯤ ꯀꯨꯝꯊꯈꯤ꯫ ꯒꯥꯔꯤꯗꯨꯗꯒꯤ ꯊꯣꯛꯀꯦ ꯇꯧꯕ ꯃꯇꯝ ꯑꯗꯨꯗ ꯚꯥꯔꯇꯤꯅ ꯄꯥꯈꯠꯂꯗꯨꯅ ꯊꯣꯛꯈꯤꯅꯨ ꯍꯥꯏꯗꯨꯅ ꯍꯥꯏꯔꯛꯈꯤ꯫ ꯋꯁꯟꯄꯨ ꯅꯪ ꯌꯥꯝꯅ ꯊꯨꯅ ꯍꯣꯁꯄꯤꯇꯥꯜ ꯄꯨꯗꯨꯅ ꯆꯠꯀꯗꯕꯅꯤ, ꯑꯗꯨꯒ ꯑꯩ ꯃꯐꯝ ꯑꯗꯨꯗ ꯌꯥꯝꯅ ꯊꯨꯅ ꯂꯥꯛꯀꯅꯤ ꯍꯥꯏꯗꯨꯅ ꯃꯍꯥꯛꯅ ꯚꯥꯔꯇꯤꯗ ꯍꯥꯏꯔꯝꯃꯤ꯫ ꯃꯇꯧ ꯑꯁꯨꯝꯅ ꯃꯐꯝ ꯑꯗꯨꯗ ꯂꯩꯔꯤꯕ ꯃꯤꯁꯤꯡ ꯑꯗꯨ ꯃꯉꯣꯟꯗ ꯑꯦꯇꯦꯛ ꯇꯧꯅꯕꯒꯤꯗꯃꯛꯇ ꯆꯪꯉꯛꯄ ꯃꯇꯝ ꯑꯗꯨꯗ ꯃꯍꯥꯛꯅ ꯃꯐꯝ ꯑꯗꯨꯗ ꯂꯩꯔꯤꯕ ꯃꯤꯁꯤꯡ ꯑꯗꯨꯕꯨ ꯇꯞ ꯇꯞꯅ ꯐꯨꯊꯠꯈꯤ꯫ ꯃꯗꯨꯒꯤ ꯃꯊꯛꯇ ꯂꯝꯕꯤ ꯑꯗꯨꯕꯨ ꯃꯍꯥꯛꯅ ꯍꯥꯡꯗꯣꯛꯅꯕꯒꯤꯗꯃꯛꯇ ꯁꯟ ꯒꯥꯔꯤꯁꯤꯡ ꯑꯗꯨꯕꯨ ꯂꯣꯏꯅ ꯀꯥꯎꯊꯦꯛꯈꯤ ꯑꯃꯁꯨꯡ ꯃꯐꯝ ꯑꯗꯨꯗꯒꯤ ꯚꯥꯔꯇꯤꯅ ꯋꯁꯟ ꯄꯨꯗꯨꯅ ꯆꯠꯈꯤ꯫ ꯃꯗꯨꯒꯤꯗꯤ ꯃꯐꯝ ꯑꯗꯨꯗ ꯂꯩꯔꯤꯕ ꯃꯤꯁꯤꯡ ꯑꯗꯨꯕꯨ ꯃꯍꯥꯛꯅ ꯐꯨꯗꯠꯂꯗꯨꯅ ꯅꯈꯣꯏꯁꯤꯡ ꯑꯁꯤ ꯀꯅꯥꯅ ꯊꯥꯔꯛꯂꯤꯕꯅꯣ ꯍꯥꯏꯗꯨꯅ ꯍꯪꯈꯤ꯫ ꯑꯗꯨꯕꯨ ꯃꯐꯝ ꯑꯗꯨ ꯂꯩꯔꯤꯕ ꯃꯤꯗꯨꯅꯗꯤ ꯍꯥꯏꯗꯣꯛꯎ ꯍꯥꯏꯕꯁꯤ ꯌꯥꯈꯤꯗꯕꯅ ꯃꯔꯝ ꯑꯣꯏꯗꯨꯅ ꯃꯍꯥꯛꯀꯤ ꯃꯈꯨꯠ ꯑꯗꯨꯕꯨ ꯂꯦꯂꯤꯟꯅ ꯊꯕꯠ ꯂꯥꯎꯅ ꯀꯛꯊꯠꯈꯤ꯫ ꯃꯇꯧ ꯑꯗꯨꯗ ꯁꯣꯝ ꯅꯥꯀꯟꯗ ꯃꯐꯝ ꯑꯗꯨꯗ ꯂꯩꯔꯤꯕ ꯃꯤꯁꯤꯡ ꯑꯗꯨꯗꯤ ꯉꯛꯄꯅ ꯈꯝ ꯊꯦꯡꯅꯕ ꯍꯥꯏꯕꯗꯨ ꯑꯣꯏꯈ꯭ꯔꯦ꯫ ꯃꯗꯨꯒꯤꯗꯤ ꯚꯥꯔꯇꯤꯅ ꯋꯁꯟꯄꯨ ꯍꯣꯁꯄꯤꯇꯥꯂꯥꯏꯁ ꯇꯧꯈ꯭ꯔꯦ꯫ ꯑꯗꯨꯒ ꯍꯣꯁꯄꯤꯇꯥꯂꯥꯏꯁ ꯍꯦꯛ ꯇꯧꯕ ꯂꯣꯏꯔꯕ ꯃꯇꯨꯡꯗ ꯁꯣꯝ ꯅꯥꯀꯟꯗ ꯚꯥꯔꯇꯤꯁꯨ ꯌꯥꯝꯅ ꯄꯥꯈꯠꯇꯨꯅ ꯂꯩꯔꯤ꯫ ꯑꯗꯨꯒ ꯁꯣꯝ ꯅꯥꯀꯟꯗ ꯒꯨꯟꯗꯥꯁꯤꯡ ꯑꯗꯨꯁꯨ ꯃꯐꯝ ꯑꯗꯨꯗꯒꯤ ꯀꯅꯥꯅ ꯑꯦꯇꯦꯛ ꯇꯧꯔꯛꯂꯤꯕꯅꯣ ꯍꯥꯏꯕꯒꯤ ꯋꯥꯐꯝ ꯑꯁꯤ ꯑꯃꯠꯇ ꯍꯥꯏꯔꯝꯗꯕꯤꯗ ꯃꯈꯣꯏ ꯃꯐꯝ ꯑꯗꯨꯗꯒꯤ ꯂꯣꯏꯅ ꯆꯦꯟꯅꯈ꯭ꯔꯦ꯫ ꯑꯗꯨꯒ ꯑꯩꯈꯣꯏꯅ ꯄ꯭ꯔꯖꯦꯟꯠꯒꯤ ꯁꯤꯟ ꯑꯁꯤꯗ ꯎꯕ ꯐꯪꯂꯤꯕꯁꯤ ꯃꯐꯝ ꯑꯗꯨꯗ ꯃꯍꯥꯛꯅ ꯃꯈꯨꯠ ꯀꯛꯈꯤꯕ ꯅꯨꯄꯥ ꯑꯗꯨꯁꯨ ꯌꯨ ꯊꯛꯇꯨꯅ ꯂꯩꯔꯝꯕꯒꯤ ꯃꯑꯣꯡ ꯑꯁꯤꯁꯨ ꯑꯩꯈꯣꯏꯅ ꯎꯕ ꯐꯪꯂꯤ꯫ ꯃꯗꯨꯒꯤꯗꯤ ꯁꯣꯝ ꯅꯥꯀꯟꯗ ꯗꯤꯜꯂꯤ ꯍꯥꯏꯔꯤꯕ ꯑꯉꯥꯡ ꯑꯗꯨꯅ ꯂꯦꯂꯤꯟꯗ ꯍꯪꯗꯨꯅ ꯂꯩꯔꯤꯕꯁꯤ ꯋꯁꯟꯄꯨ ꯍꯥꯠꯅꯕꯒꯤꯗꯃꯛꯇ ꯀꯅꯥꯅ ꯊꯥꯔꯛꯈꯤꯕꯅꯣ? MLA ꯑꯗꯨꯅ ꯊꯥꯔꯛꯈꯤꯕ꯭ꯔꯥ? ꯗꯥꯃꯣꯗꯔꯅ ꯊꯥꯔꯛꯈꯤꯕ꯭ꯔꯥ? ꯀꯣꯇꯥ ꯆꯤꯔꯨ ꯇꯨꯂꯁꯤ ꯍꯥꯏꯔꯤꯕ ꯅꯨꯄꯥ ꯑꯗꯨ ꯊꯥꯔꯛꯈꯤꯕ꯭ꯔꯥ? ꯑꯗꯨꯒ ꯃꯍꯥꯛꯅ ꯄꯜꯂꯤꯕ ꯃꯤꯁꯤꯡ ꯑꯁꯤ ꯃꯐꯝ ꯑꯗꯨꯗ ꯕꯥꯔ ꯑꯗꯨꯗ ꯂꯣꯏꯅ ꯂꯩꯕꯒꯤ ꯃꯑꯣꯡ ꯑꯁꯤꯁꯨ ꯑꯩꯈꯣꯏꯅ ꯃꯇꯥꯡ ꯑꯁꯤꯗ ꯎꯕ ꯐꯪꯂꯤ꯫ ꯃꯗꯨꯒꯤꯗꯤ ꯁꯣꯝ ꯅꯥꯀꯟꯗꯅ ꯖꯦꯂꯔ ꯑꯗꯨꯗ ꯃꯍꯥꯛꯅ ꯃꯍꯥꯛꯀꯤ ꯑꯣꯐꯤꯁꯔꯁꯤꯡ ꯑꯗꯨꯗ ꯔꯤꯄꯣꯔꯠ ꯑꯃ ꯄꯤꯔꯛꯎ ꯍꯥꯏꯗꯨꯅ ꯍꯥꯏꯈꯤꯕꯗꯨ ꯀꯣꯟꯁꯇꯦꯕꯜ ꯑꯃꯅ ꯃꯉꯣꯟꯗ ꯐꯣꯟ ꯇꯧꯗꯨꯅ ꯍꯥꯏꯔꯛꯂꯤꯕꯁꯤ, "ꯁꯥꯔ, ꯑꯗꯣꯝꯅ ꯍꯥꯏꯈꯤꯕꯒꯤ ꯃꯇꯨꯡ ꯏꯟꯅ ꯂꯦꯅꯤꯟ ꯀꯦꯁꯇ ꯆꯦꯟꯅꯕ ꯑꯩꯈꯣꯏꯒꯤ ꯁꯁꯄꯦꯛꯁꯤꯡ ꯑꯗꯨꯒꯤ ꯃꯌꯨꯝꯗ ꯑꯩꯈꯣꯏꯅ ꯆꯠ ꯆꯠꯇꯨꯅ ꯌꯦꯡꯂꯨꯕ ꯃꯇꯝꯗ ꯃꯈꯣꯏꯗꯤ ꯃꯐꯝ ꯑꯗꯨꯗ ꯑꯃꯠꯇ ꯂꯩꯔꯝꯗ꯭ꯔꯦ" ꯍꯥꯏꯗꯨꯅ ꯍꯥꯏꯔꯛꯈꯤ꯫ "ꯑꯃꯠꯇ ꯊꯤꯕ ꯐꯪꯗ꯭ꯔꯦ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯖꯦꯂꯔ ꯑꯗꯨꯅ ꯍꯥꯏꯔꯛꯂꯤꯕꯁꯤꯅ, ꯃꯈꯣꯏꯁꯤꯡ ꯑꯁꯤ ꯑꯃꯨꯛꯇꯗ ꯃꯥꯡꯈꯤꯕ ꯍꯥꯏꯕꯁꯤ ꯃꯇꯧ ꯀꯔꯝꯅꯅꯣ ꯍꯥꯏꯗꯨꯅ ꯃꯍꯥꯛꯁꯨ ꯆꯃꯝꯅꯗꯨꯅ ꯂꯩꯔꯝꯂꯤ꯫ ꯑꯗꯨꯒ ꯁꯣꯝ ꯅꯥꯀꯟꯗꯅ ꯕꯥꯔ ꯑꯗꯨꯗ ꯂꯦꯅꯤꯟꯕꯨ ꯍꯥꯠꯅꯕꯒꯤꯗꯃꯛꯇ ꯃꯐꯝ ꯑꯗꯨꯗ ꯂꯩꯔꯤꯕ ꯒꯨꯟꯗꯥꯁꯤꯡ ꯑꯗꯨꯁꯨ ꯃꯈꯣꯏ ꯃꯈꯣꯏꯒꯤ ꯈꯨꯠꯂꯥꯏꯁꯤꯡ ꯑꯗꯨ ꯑꯔꯣꯟ ꯑꯔꯣꯟꯕ ꯃꯐꯝꯁꯤꯡ ꯑꯗꯨꯗꯒꯤ ꯂꯣꯏꯅ ꯆꯤꯡꯊꯣꯛꯅꯔꯛꯄꯒꯤ ꯃꯇꯧ ꯑꯁꯤ ꯑꯩꯈꯣꯏꯅ ꯃꯇꯥꯡ ꯑꯁꯤꯗ ꯎꯕ ꯐꯪꯂꯤ꯫ ꯃꯗꯨꯒꯤꯗꯤ ꯁꯣꯝ ꯅꯥꯀꯟꯗꯅ ꯗꯤꯜꯂꯤ ꯍꯥꯏꯔꯤꯕ ꯅꯨꯄꯥ ꯃꯆꯥ ꯑꯗꯨꯅ ꯂꯦꯅꯤꯟꯗ ꯍꯪꯂꯛꯂꯤꯕꯁꯤ ꯋꯥꯁꯟꯄꯨ ꯍꯥꯠꯅꯕꯒꯤꯗꯃꯛꯇ ꯀꯅꯥꯅ ꯊꯥꯔꯛꯈꯤꯕꯅꯣ ꯍꯥꯏꯗꯨꯅ ꯍꯪꯂꯛꯄ ꯃꯇꯝꯗ, ꯃꯗ ꯂꯦꯅꯤꯟꯅ ꯍꯥꯏꯔꯛꯂꯤꯕꯁꯤꯅ, "ꯀꯔꯤꯒꯨꯝꯕ ꯅꯪꯅ ꯃꯁꯤꯒꯤ ꯋꯥꯐꯝ ꯑꯁꯤ ꯈꯪꯕ ꯄꯥꯝꯕ ꯇꯥꯔꯒꯗꯤ ꯑꯩ ꯅꯉꯣꯟꯗ ꯋꯥꯔꯤ ꯑꯃ ꯍꯥꯟꯅ ꯂꯤꯒꯦ" ꯍꯥꯏꯗꯨꯅ ꯍꯥꯏꯔꯛꯏ꯫ "ꯀꯔꯤ ꯋꯥꯔꯤꯅꯣ?" ꯍꯥꯏꯗꯨꯅ ꯑꯉꯥꯡ ꯑꯗꯨꯅ ꯍꯪꯂꯛꯄ ꯃꯇꯝꯗ, ꯃꯗꯨꯗ ꯂꯦꯅꯤꯟꯅ ꯍꯥꯏꯔꯛꯂꯤꯕꯁꯤꯅ, ꯁꯦꯁꯥꯆꯂꯝ ꯍꯥꯏꯔꯤꯕ ꯖꯒꯥ ꯑꯁꯤꯗ ꯂꯤꯑꯣꯄꯥꯔꯗ ꯍꯥꯏꯕꯗꯤ ꯂꯦꯄꯥꯔꯗ ꯑꯃ ꯂꯩꯔꯝꯃꯤ꯫ ꯃꯇꯝ ꯈꯔꯒꯤ ꯃꯃꯥꯡꯗ ꯃꯍꯥꯛ ꯑꯁꯤ ꯑꯁꯣꯛꯄꯅ ꯃꯍꯥꯛ ꯎꯄꯥꯏ ꯂꯩꯇꯕꯗꯒꯤ ꯁꯨꯔꯨꯡ ꯑꯃꯗ ꯆꯪꯗꯨꯅ ꯂꯣꯠꯈꯤꯕꯅꯤ꯫ ꯑꯗꯨꯕꯨ ꯉꯁꯤꯗꯤ ꯃꯍꯥꯛ ꯃꯄꯥꯟꯗ ꯊꯣꯔꯛꯂꯦ꯫ ꯃꯍꯥꯛꯀꯤ ꯍꯛꯆꯥꯡꯗ ꯇꯥꯗꯨꯅ ꯂꯩꯔꯤꯕꯁꯤ ꯑꯃꯨꯛ ꯍꯟꯅ ꯑꯣꯏꯁꯤꯜꯂꯨ ꯌꯥꯔꯔꯣꯏꯗꯕ ꯑꯁꯣꯛꯄ ꯑꯗꯨꯅꯤ꯫ ꯃꯗꯨꯒꯤ ꯃꯊꯛꯇ ꯌꯥꯝꯅ ꯀꯥ ꯍꯦꯟꯅ ꯑꯔꯥꯝ ꯈꯧꯔꯥꯡꯕꯁꯤꯅꯤ꯫ ꯃꯔꯝ ꯑꯗꯨꯅ ꯃꯍꯥꯛꯅ ꯃꯍꯥꯛꯀꯤ ꯑꯔꯥꯝꯕ ꯈꯧꯔꯥꯡꯕꯁꯤꯕꯨ ꯀꯣꯛꯅꯕꯒꯤꯗꯃꯛꯇ ꯖꯪꯒꯜ ꯑꯗꯨꯗ ꯂꯩꯔꯤꯕ ꯁꯥ ꯈꯨꯗꯤꯡꯃꯛꯁꯤꯡ ꯑꯁꯤ ꯃꯍꯥꯛꯅ ꯃꯐꯝ ꯑꯃꯗ ꯄꯨꯟꯅ ꯍꯣꯏꯖꯤꯟꯕ ꯄꯥꯝꯃꯤ꯫ ꯃꯔꯝ ꯑꯗꯨꯅ ꯃꯍꯥꯛꯅ ꯑꯁꯨꯝꯅ ꯇꯧꯅꯕꯒꯤꯗꯃꯛꯇ ꯄ꯭ꯂꯥꯟ ꯑꯃ ꯁꯤꯟꯈꯤ꯫ ꯃꯐꯝ ꯑꯗꯨꯗ ꯄꯨꯟꯅ ꯍꯣꯏꯖꯤꯜꯂꯗꯨꯅ ꯃꯍꯥꯛꯅ ꯁꯥꯁꯤꯡ ꯑꯗꯨꯕꯨ ꯂꯣꯏꯅ ꯆꯥꯕ ꯄꯥꯝꯃꯤ꯫ ꯀꯕꯣ ꯀꯩ ꯑꯗꯨꯅ ꯈꯜꯂꯤꯕ ꯁꯤꯜꯂꯤꯕ ꯄ꯭ꯂꯥꯟ ꯑꯁꯤꯅ ꯃꯐꯝ ꯑꯗꯨꯗ ꯂꯩꯔꯤꯕ ꯁꯥꯁꯤꯡ ꯑꯁꯤ ꯃꯐꯝ ꯑꯃꯈꯛꯇꯗ ꯇꯥꯁꯤꯜꯂꯗꯨꯅ ꯃꯍꯥꯛꯅ ꯄꯨꯟꯅ ꯆꯥꯒꯦ ꯍꯥꯏꯗꯨꯅ ꯈꯟꯕꯅꯤ꯫ ꯑꯗꯨꯒ ꯌꯥꯝꯅ ꯅꯣꯛꯅꯤꯡꯕ ꯋꯥ ꯑꯃ ꯍꯥꯏꯌꯨ ꯍꯥꯏꯕ ꯇꯥꯔꯒꯗꯤ, ꯁꯥꯁꯤꯡ ꯑꯗꯨꯅ ꯈꯜꯂꯤꯕꯁꯤꯅ ꯀꯕꯣ ꯀꯩ ꯑꯗꯨꯕꯨ ꯃꯈꯣꯏꯅ ꯍꯥꯠꯀꯅꯤ ꯍꯥꯏꯗꯨꯅ ꯈꯜꯂꯤꯕꯅꯤ꯫ ꯑꯗꯨꯕꯨ ꯃꯈꯣꯏꯅ ꯈꯪꯗꯕ ꯋꯥꯐꯝ ꯑꯃꯗꯤ ꯃꯈꯣꯏꯒꯤ ꯃꯃꯥꯡꯗ ꯂꯦꯞꯇꯨꯅ ꯂꯩꯔꯤꯕꯁꯤ ꯀꯕꯣ ꯀꯩ ꯅꯠꯇꯦ, ꯂꯦꯅꯤꯟꯅꯤ ꯍꯥꯏꯗꯨꯅ ꯃꯍꯥꯛ ꯃꯐꯝ ꯑꯗꯨꯒꯤ ꯐꯝꯂꯤꯕ ꯇꯨꯜ ꯑꯗꯨꯕꯨ ꯀꯥꯎꯊꯣꯛꯇꯨꯅ ꯃꯍꯥꯛ ꯂꯦꯞꯈꯠꯂꯛꯈꯤ꯫ ꯃꯇꯧ ꯑꯗꯨꯗ ꯃꯐꯝ ꯑꯗꯨꯗ ꯂꯩꯔꯤꯕ ꯒꯨꯟꯗꯥꯁꯤꯡ ꯑꯗꯨꯁꯨ ꯂꯣꯏꯅ ꯂꯦꯞꯈꯠꯅꯔꯛꯈꯤ꯫ "ꯑꯗꯨ ꯐꯔꯦ, ꯅꯪꯅ ꯉꯁꯥꯏ ꯃꯃꯥꯡꯊꯛꯇ ꯋꯥꯁꯟꯄꯨ ꯍꯥꯠꯅꯕꯒꯤꯗꯃꯛꯇ ꯀꯅꯥꯅ ꯊꯥꯔꯛꯂꯤꯕꯅꯣ ꯃꯤꯁꯤꯡ ꯑꯗꯨ ꯍꯥꯏꯗꯨꯅ ꯍꯪꯈꯤꯕꯗꯣ, ꯃꯍꯥꯛꯄꯨ ꯑꯩꯅ ꯃꯐꯝ ꯑꯁꯤꯗ ꯂꯥꯛꯄ ꯃꯇꯝꯗ ꯄꯨꯗꯨꯅ ꯂꯥꯛꯂꯕꯅꯤ ꯍꯥꯏꯗꯨꯅ ꯍꯥꯏꯔꯛꯈꯤ꯫ ꯀꯔꯤꯅꯣ ꯍꯥꯏꯁꯤꯕꯨ ꯍꯥꯏꯗꯨꯅ ꯁꯣꯝ ꯅꯥꯀꯟꯗ ꯑꯉꯥꯡ ꯑꯗꯨꯅ ꯍꯪꯉꯛꯄ ꯃꯇꯝꯗ, ꯑꯩꯅ ꯃꯐꯝ ꯑꯁꯤꯗ ꯂꯥꯛꯄ ꯃꯇꯝꯗ ꯅꯈꯣꯏ ꯑꯩꯉꯣꯟꯗ ꯃꯨꯟꯅ ꯌꯦꯡꯗ꯭ꯔ ꯃꯥꯜꯂꯦꯅꯦ ꯍꯥꯏꯗꯨꯅ ꯍꯥꯏꯔꯛꯈꯤ꯫ ꯑꯁꯨꯝ ꯇꯧꯗꯨꯅ ꯃꯍꯥꯛꯁꯨ ꯃꯍꯥꯛꯀꯤ ꯈꯥꯎ ꯑꯗꯨꯗꯒꯤ ꯑꯀꯛꯄ ꯃꯀꯣꯛ ꯑꯃ ꯄꯨꯊꯣꯔꯛꯇꯨꯅ ꯇꯦꯕꯜ ꯑꯗꯨꯗ ꯊꯝꯂꯝꯃꯤ꯫ ꯑꯗꯨꯒ ꯀꯛꯂꯤꯕ ꯃꯀꯣꯛ ꯑꯁꯤ ꯑꯇꯩ ꯀꯅꯥꯝꯇꯒꯤ ꯃꯀꯣꯛ ꯑꯣꯏꯔꯝꯗ꯭ꯔꯦ, ꯙꯔꯃꯔꯥꯖ ꯏꯇꯤꯔꯥꯖꯨꯒꯤ ꯑꯣꯏꯗꯨꯅ ꯂꯩꯔꯝꯂꯤ꯫ ꯃꯍꯥꯛꯄꯨ ꯃꯄꯥ ꯁꯛꯅ ꯌꯣꯛꯂꯛꯈꯤꯕ ꯏꯇꯤꯔꯥꯖꯨ ꯍꯥꯏꯔꯤꯕ ꯅꯨꯄꯥ ꯑꯁꯤꯕꯨ ꯃꯍꯥꯛꯅ ꯀꯔꯤꯒꯤꯗꯃꯛꯇ ꯍꯥꯠꯇꯨꯅ ꯂꯥꯛꯂꯤꯕꯅꯣ ꯍꯥꯏꯕ ꯋꯥꯐꯝ ꯑꯁꯤ ꯈꯜꯂꯨꯕ ꯃꯇꯝꯗ, ꯃꯐꯝ ꯑꯗꯨꯗ ꯂꯩꯔꯤꯕ ꯃꯤꯁꯤꯡ ꯑꯗꯨꯗꯤ ꯉꯛꯇꯕ ꯉꯝꯈꯤꯗ꯭ꯔꯦ꯫ ꯃꯔꯝꯗꯤ ꯁꯣꯝ ꯅꯥꯀꯟꯗꯅ ꯕꯥꯔ ꯑꯗꯨꯗ ꯒꯨꯟꯗꯥꯁꯤꯡ ꯑꯗꯨꯁꯨ ꯂꯦꯅꯤꯟꯗ ꯑꯦꯇꯦꯛ ꯇꯧꯒꯦ ꯇꯧꯗꯨꯅ ꯆꯦꯟꯁꯤꯜꯂꯛꯄ ꯃꯇꯝ ꯑꯗꯨꯗ, ꯂꯦꯅꯤꯟꯅ ꯃꯆꯤꯟꯗ ꯃꯈꯨꯠ ꯃꯦꯜꯂꯗꯨꯅ "ꯇꯨꯃꯤꯟ ꯂꯩꯌꯨ" ꯍꯥꯏꯗꯨꯅ ꯍꯥꯏꯔꯛꯈꯤ꯫ ꯃꯗꯨꯗꯒꯤꯗꯤ ꯁꯣꯝ ꯅꯥꯀꯟꯗꯅ ꯖꯦꯂꯔ ꯑꯗꯨꯁꯨ ꯃꯃꯥꯡꯊꯛꯀꯤ ꯃꯇꯝꯗ ꯂꯦꯅꯤꯟꯅ ꯂꯩꯔꯝꯂꯤꯕ ꯀꯥ ꯑꯗꯨꯗ ꯆꯪꯂꯛꯇꯨꯅ ꯃꯍꯥꯛꯅ ꯌꯦꯛꯂꯝꯂꯤꯕ ꯕꯤꯁ꯭ꯋꯔꯨꯞꯀꯤ ꯂꯥꯏ ꯑꯗꯨꯕꯨ ꯌꯦꯡꯗꯨꯅ ꯂꯩꯔꯝꯂꯤ꯫ ꯑꯗꯨꯒ ꯍꯟꯗꯛ ꯇꯧꯗꯣꯔꯤꯕ ꯊꯕꯛ ꯑꯁꯤꯅ ꯀꯨꯔꯨꯛꯁꯦꯇ꯭ꯔꯒꯤ ꯑꯔꯣꯏꯕ ꯆꯦꯞꯇꯔꯅꯤ ꯍꯥꯏꯗꯨꯅ ꯍꯥꯏꯔꯛꯈꯤ꯫ ꯃꯗꯨꯗꯒꯤꯗꯤ ꯁꯣꯝ ꯅꯥꯀꯟꯗꯅ ꯑꯃꯨꯛ ꯂꯦꯅꯤꯟꯅ ꯃꯐꯝ ꯑꯗꯨꯗ ꯂꯩꯔꯤꯕ ꯃꯤꯁꯤꯡ ꯑꯗꯨꯗ ꯍꯥꯏꯔꯛꯂꯤꯕꯁꯤ, ꯀꯨꯔꯨꯛꯁꯦꯇ꯭ꯔꯒꯤ ꯂꯥꯟ ꯑꯗꯨꯗ ꯑꯔꯖꯨꯟꯗ ꯀ꯭ꯔꯤꯁꯅꯅ ꯀꯔꯤ ꯍꯥꯏꯈꯤ ꯍꯥꯏꯕꯁꯤ ꯅꯈꯣꯏ ꯈꯪꯕ꯭ꯔꯥ? ꯂꯥꯟ ꯇꯧꯕ ꯇꯥꯔꯒꯁꯨ ꯁꯥꯟꯇꯤꯗ ꯇꯧꯒꯗꯕꯅꯤ, ꯏꯪꯅ ꯇꯞꯅ ꯇꯧꯒꯗꯕꯅꯤ ꯍꯥꯏꯗꯨꯅ ꯍꯥꯏꯔꯛꯈꯤ꯫ ꯃꯔꯝ ꯑꯗꯨꯅ ꯑꯩꯈꯣꯏꯁꯨ ꯑꯁꯨꯝꯅ ꯇꯧꯁꯤ ꯍꯥꯏꯗꯨꯅ ꯍꯥꯏꯔꯛꯈꯤ꯫ ꯃꯗꯨꯗꯒꯤꯗꯤ ꯁꯣꯝ ꯅꯥꯀꯟꯗ ꯖꯦꯂꯔ ꯑꯗꯨꯅ ꯃꯍꯥꯛꯀꯤ ꯀꯣꯟꯁꯇꯦꯕꯜ ꯑꯗꯨꯗ ꯍꯥꯏꯔꯛꯂꯤꯕꯁꯤ, ꯂꯦꯅꯤꯟꯅ ꯌꯦꯛꯂꯝꯂꯤꯕ ꯂꯥꯏ ꯕꯤꯁ꯭ꯋꯔꯨꯞ ꯑꯁꯤꯅ ꯇꯥꯛꯂꯤꯕꯁꯤ ꯑꯇꯩ ꯀꯔꯤꯝꯇ ꯅꯠꯇꯦ, ꯑꯔꯖꯨꯟꯅ ꯀꯨꯔꯨꯛꯁꯦꯇ꯭ꯔꯗ ꯂꯥꯟ ꯇꯧꯕ ꯍꯥꯏꯕ ꯌꯥꯗꯕ ꯃꯇꯝꯗ ꯃꯍꯥꯛꯅ ꯕꯤꯁ꯭ꯋꯔꯨꯞ ꯑꯁꯤ ꯂꯧꯈꯤꯕꯅꯤ꯫ ꯑꯗꯨꯒ ꯃꯍꯥꯛꯅ ꯑꯔꯖꯨꯟꯗ ꯍꯥꯏꯈꯤꯕꯁꯤ, ꯃꯁꯤꯗꯤ ꯂꯥꯟꯅꯤ, ꯂꯥꯟ ꯑꯁꯤꯗ ꯅꯈꯣꯏ ꯅꯈꯣꯏꯒꯤ ꯀꯔꯃ ꯇꯧꯒꯗꯕꯅꯤ ꯍꯥꯏꯗꯨꯅ ꯍꯥꯏꯔꯛꯈꯤꯕꯅꯤ꯫ ꯃꯔꯝ ꯑꯗꯨꯅ ꯃꯍꯥꯛꯁꯨ ꯃꯐꯝ ꯑꯗꯨ ꯆꯠꯂꯗꯨꯅ ꯃꯍꯥꯛꯀꯤ ꯀꯔꯃꯅꯤ ꯈꯜꯂꯗꯨꯅ ꯃꯍꯥꯛꯅ ꯃꯍꯥꯛꯀꯤ ꯏꯃꯨꯡ ꯃꯅꯨꯡꯒꯤ ꯃꯔꯤ ꯃꯇꯥꯁꯤꯡ ꯑꯗꯨꯕꯨ ꯂꯣꯏꯅ ꯍꯥꯠꯅꯕ ꯍꯣꯠꯅꯔꯤ꯫ ꯀꯔꯤꯒꯨꯝꯕ ꯑꯩꯅ ꯈꯜꯂꯤꯕꯁꯤꯅ ꯆꯨꯝꯕ ꯇꯥꯔꯒꯗꯤ ꯃꯍꯥꯛ ꯃꯍꯥꯛꯀꯤ ꯃꯔꯤ ꯃꯇꯥꯁꯤꯡ ꯑꯗꯨ ꯁꯣꯏꯗꯅ ꯍꯥꯠꯅꯕꯒꯤꯗꯃꯛꯇ ꯆꯠꯈꯤꯕꯅꯤ꯫ ꯃꯔꯝ ꯑꯗꯨꯅ ꯑꯩꯈꯣꯏꯁꯨ ꯑꯩꯈꯣꯏꯒꯤ ꯀꯔꯃ ꯇꯧꯗꯨꯅ ꯃꯍꯥꯛ ꯑꯁꯨꯝꯅ ꯇꯧꯒꯦ ꯈꯜꯂꯤꯕ ꯑꯗꯨ ꯊꯤꯡꯒꯗꯕꯅꯤ ꯍꯥꯏꯗꯨꯅ ꯍꯥꯏꯔꯛꯈꯤ꯫ ꯃꯇꯧ ꯑꯁꯨꯝꯅ ꯃꯈꯣꯏꯁꯨ ꯃꯐꯝ ꯑꯗꯨꯗꯒꯤ ꯂꯦꯅꯤꯟꯕꯨ ꯊꯤꯡꯅꯕꯒꯤꯗꯃꯛꯇ ꯄꯨꯂꯤꯁꯀꯤ ꯇ꯭ꯔꯨꯞ ꯑꯃ ꯂꯦꯅꯤꯟꯕꯨ ꯊꯤꯅꯕꯒꯤꯗꯃꯛꯇ ꯂꯥꯛꯈꯤ꯫ ꯃꯔꯛꯇ ꯁꯣꯝ ꯅꯥꯀꯟꯗ ꯂꯦꯅꯤꯟꯁꯨ ꯑꯪꯀ ꯑꯃ ꯍꯣꯠꯂꯗꯨꯅ ꯃꯍꯥꯛꯅ ꯗꯤꯜꯂꯤꯗ ꯍꯥꯏꯔꯛꯂꯤꯕꯁꯤ ꯃꯁꯤꯗ ꯂꯩꯔꯤꯕꯁꯤ ꯃꯀꯣꯛ ꯑꯃꯈꯛꯇꯅꯤ, ꯃꯐꯝ ꯑꯁꯤꯗ ꯂꯩꯔꯤꯕ ꯃꯀꯣꯛꯁꯤꯡ ꯑꯁꯤ ꯃꯁꯤꯡ ꯀꯌꯥꯅꯣ ꯊꯤꯌꯨ ꯍꯥꯏꯗꯨꯅ ꯍꯥꯏꯔꯛꯈꯤ꯫ ꯃꯗꯨꯗꯒꯤꯗꯤ ꯑꯉꯥꯡ ꯑꯗꯨꯅ ꯍꯥꯏꯔꯛꯂꯤꯕꯁꯤꯅ ꯃꯁꯤꯗ ꯂꯩꯔꯤꯕ ꯃꯀꯣꯛ ꯑꯁꯤꯒ ꯄꯥꯕ ꯇꯥꯔꯒꯗꯤ ꯃꯀꯣꯛ ꯑꯁꯤ ꯄꯨꯟꯅ 100ꯅꯤ, ꯑꯗꯨꯕꯨ ꯑꯍꯤꯡꯕ ꯑꯣꯏꯅ ꯂꯩꯔꯤꯕꯁꯤꯅ 99ꯅꯤ ꯍꯥꯏꯗꯨꯅ ꯍꯥꯏꯔꯛꯈꯤ꯫ ꯃꯗꯨꯗꯒꯤꯗꯤ ꯃꯐꯝ ꯑꯗꯨ ꯂꯩꯔꯤꯕ ꯃꯤꯁꯤꯡ ꯑꯗꯨꯁꯨ ꯂꯣꯏꯅ ꯐꯝꯊꯈ꯭ꯔꯦ, ꯑꯗꯨꯒ ꯂꯦꯅꯤꯟꯁꯨ ꯐꯖꯅ ꯐꯝꯊꯔꯛꯈꯤ꯫ ꯃꯗꯨꯗꯒꯤꯗꯤ ꯃꯃꯥꯡꯗꯒꯤ ꯑꯩꯈꯣꯏꯅ ꯐ꯭ꯂꯥꯁꯕꯦꯛꯀꯤ ꯁꯤꯟ ꯑꯃ ꯎꯕ ꯐꯪꯂꯤ꯫ ꯚꯥꯔꯠꯇ ꯃꯤꯊ꯭ꯌꯥ ꯍꯥꯏꯔꯤꯕꯁꯤ ꯅꯨꯃꯤꯠ 18ꯅꯤ ꯆꯨꯞꯅ ꯄꯥꯡꯊꯣꯛꯈ꯭ꯔꯕꯅꯤ꯫ ꯑꯗꯨꯕꯨ ꯅꯨꯃꯤꯠ 15ꯅꯤ ꯆꯨꯞꯅ ꯄꯥꯡꯊꯣꯛꯄ ꯃꯇꯝ ꯑꯗꯨꯗ ꯃꯐꯝ ꯑꯗꯨꯗ ꯍꯧꯔꯤꯕ ꯃꯩ ꯑꯗꯨ ꯃꯨꯠꯀꯗꯕꯅꯤ꯫ ꯑꯗꯨꯕꯨ ꯅꯨꯃꯤꯠ 3ꯅꯤ ꯆꯣꯟꯊꯔꯕ ꯐꯥꯎꯕ ꯃꯩ ꯑꯗꯨ ꯃꯨꯠꯇꯨꯅ ꯂꯩꯕꯒꯤ ꯃꯑꯣꯡ ꯑꯗꯨ ꯎꯔꯨꯕ ꯃꯇꯝꯗ ꯈꯨꯡꯒꯪ ꯑꯗꯨꯒꯤ ꯃꯤꯁꯤꯡꯒ ꯂꯣꯏꯅ ꯂꯣꯏꯅꯅ ꯄꯟꯗꯤꯠ ꯑꯗꯨꯁꯨ ꯃꯊꯥ ꯌꯥꯝꯅ ꯁꯥꯕ ꯍꯥꯏꯕꯗꯨ ꯑꯣꯏꯔꯦ꯫ "ꯀꯔꯤꯒꯤꯗꯃꯛꯇ ꯑꯁꯨꯝꯅ ꯇꯧꯔꯤꯕꯅꯣ? ꯃꯃꯥꯡꯊꯛꯀꯤ ꯃꯇꯝꯗꯗꯤ ꯑꯁꯨꯝꯅ ꯇꯧꯕ ꯌꯥꯎꯈꯤꯗꯕꯅꯤ" ꯍꯥꯏꯗꯨꯅ ꯍꯥꯏꯔꯛꯈꯤ꯫ "ꯐꯔꯦ, ꯅꯣꯡ ꯅꯤꯅꯤꯗꯪꯒ ꯉꯥꯏꯔꯒ ꯃꯨꯠꯄ꯭ꯔꯥ ꯍꯥꯏꯕꯗꯨ ꯌꯦꯡꯂꯁꯤ" ꯍꯥꯏꯗꯨꯅ ꯃꯈꯣꯏꯁꯨ ꯃꯐꯝ ꯑꯗꯨꯗꯒꯤ ꯀꯥꯏꯅꯔꯝꯃꯤ꯫ ꯃꯗꯨꯗꯒꯤꯗꯤ ꯃꯇꯥꯡ ꯑꯁꯤꯗ ꯑꯩꯈꯣꯏꯅ ꯏꯇꯤꯔꯥꯖꯨꯒꯤ ꯃꯔꯝꯗ ꯀꯔꯤꯒꯨꯝꯕ ꯈꯔ ꯈꯪꯕ ꯐꯪꯂꯦ꯫ ꯃꯗꯨꯗꯤ ꯃꯃꯥꯡꯊꯛꯀꯤ ꯃꯇꯝꯗ ꯃꯍꯥꯛꯅ ꯂꯦꯅꯤꯟꯒꯤ ꯃꯃꯥꯟꯅꯕꯁꯤꯡ ꯑꯗꯨꯕꯨ ꯀꯧꯔꯗꯨꯅ ꯂꯨꯍꯣꯡꯕ ꯑꯗꯨꯕꯨ ꯊꯨꯒꯥꯏꯅꯕꯒꯤꯗꯃꯛꯇ ꯁꯤꯟꯈꯤꯕ ꯑꯃꯁꯨꯡ ꯃꯩ ꯃꯨꯊꯠꯅꯕꯒꯤꯗꯃꯛꯇ ꯁꯤꯜꯂꯤꯕꯗꯨꯗꯤ ꯁꯨꯞꯅꯇꯒꯤ ꯗꯥꯏꯚꯔꯖꯟ ꯑꯃ ꯑꯣꯏꯗꯨꯅ ꯂꯩꯔꯝꯂꯦ꯫ ꯇꯁꯦꯡꯅ ꯍꯥꯏꯕ ꯇꯥꯔꯒꯗꯤ ꯃꯍꯥꯛꯅ ꯄꯥꯝꯂꯤꯕꯁꯤ, ꯃꯍꯥꯛꯅ ꯂꯃꯟ ꯈꯨꯝꯕ ꯄꯥꯝꯂꯤꯕꯁꯤ ꯃꯍꯥꯛꯀꯤ ꯃꯇꯩꯃ ꯑꯃꯁꯨꯡ ꯃꯍꯥꯛꯀꯤ ꯃꯆꯥꯅꯨꯄꯥ ꯑꯗꯨꯗꯅꯤ꯫ ꯃꯈꯣꯏꯅ ꯃꯍꯥꯛꯀꯤ ꯄꯨꯟꯁꯤ ꯑꯁꯤꯕꯨ ꯅꯣꯔꯣꯛꯀꯣꯝ ꯑꯃꯒ ꯆꯞ ꯃꯥꯟꯅꯅ ꯍꯤꯡꯍꯜꯂꯛꯈꯤꯕꯅ ꯃꯔꯝ ꯑꯣꯏꯗꯨꯅ ꯂꯃꯟ ꯑꯁꯤ ꯈꯨꯝꯅꯤꯡꯈꯤꯕꯅꯤ꯫ ꯃꯥꯅ ꯃꯍꯥꯛꯀꯤ ꯃꯤ ꯈꯔꯗ ꯐꯣꯟ ꯇꯧꯗꯨꯅ ꯍꯥꯏꯔꯛꯂꯤꯕꯁꯤ ꯃꯩ ꯃꯨꯊꯠꯄ ꯃꯇꯝ ꯑꯗꯨꯗ ꯃꯐꯝ ꯑꯗꯨꯗ ꯋꯥꯁꯟꯄꯨ ꯍꯥꯠꯀꯗꯕꯅꯤ, ꯑꯗꯨꯒ ꯃꯩ ꯉꯥꯜꯂꯛꯄ ꯃꯇꯝꯗ ꯅꯈꯣꯏ ꯂꯩꯔꯝꯕ ꯌꯥꯔꯣꯏ ꯍꯥꯏꯗꯨꯅ ꯍꯥꯏꯔꯛꯈꯤ꯫ ꯃꯐꯝ ꯑꯗꯨꯗ ꯋꯥꯁꯟꯄꯨ ꯍꯥꯠꯅꯕꯅꯤ ꯍꯥꯏꯗꯨꯅ ꯚꯦꯟ ꯑꯃ ꯊꯧꯖꯤꯜꯂꯛꯈꯤꯕꯗꯨꯗꯤ ꯃꯟꯇ꯭ꯔꯤ MLAꯅ ꯊꯥꯔꯛꯄ ꯑꯣꯏꯔꯝꯗ꯭ꯔꯦ, ꯃꯍꯥꯛꯀꯤ ꯈꯨꯅꯦꯛ ꯑꯣꯏꯗꯨꯅ ꯂꯩꯔꯝꯂꯤ꯫ ꯋꯥꯁꯟꯄꯨ ꯍꯥꯠꯅꯕꯒꯤꯗꯃꯛꯇ ꯃꯐꯝ ꯑꯗꯨꯗ ꯃꯍꯥꯛꯅ ꯀꯧꯈꯤꯕꯅꯤ꯫ ꯃꯈꯣꯏꯕꯨ ꯃꯍꯥꯛꯅ ꯀꯗꯔ ꯇꯧꯗꯨꯅ ꯃꯅꯤꯡꯂꯣꯝꯗ ꯆꯠꯂꯨ ꯍꯥꯏꯗꯨꯅ ꯊꯥꯈꯤꯕꯅꯤ꯫ ꯃꯗꯨꯗꯒꯤꯗꯤ ꯃꯍꯥꯛꯅ ꯃꯐꯝ ꯑꯗꯨꯗꯒꯤ, ꯍꯥꯏꯕꯗꯤ ꯚꯥꯔꯠ ꯃꯤꯊ꯭ꯌꯥꯗꯒꯤ ꯂꯥꯛꯇꯨꯅ ꯃꯍꯥꯛ ꯍꯣꯇꯦꯜ ꯑꯃꯗ ꯂꯥꯛꯂꯝꯃꯤ, ꯂꯣꯗꯖ ꯑꯃꯗ ꯂꯥꯛꯂꯝꯃꯤ꯫ ꯃꯐꯝ ꯑꯗꯨꯗ ꯃꯍꯥꯛꯅ ꯂꯥꯛꯄ ꯃꯇꯝ ꯑꯗꯨꯗ ꯃꯐꯝ ꯑꯗꯨꯗ ꯗꯥꯃꯣꯗꯔ ꯑꯃꯁꯨꯡ ꯃꯍꯥꯛꯀꯤ ꯃꯤ ꯑꯗꯨꯅ ꯏꯇꯤꯔꯥꯖꯨꯁꯤꯕꯨ ꯀꯩꯗꯧꯕ ꯂꯥꯛꯂꯤꯕꯅꯣ ꯍꯥꯏꯗꯨꯅ ꯈꯟꯖꯔꯝꯃꯤ꯫ ꯑꯗꯨꯒ ꯃꯈꯣꯏꯅ ꯈꯟꯅꯔꯤꯕꯁꯤ ꯃꯐꯝ ꯑꯁꯤꯗ ꯃꯍꯥꯛꯅ ꯎꯅꯕ ꯂꯥꯛꯂꯤꯕꯁꯤꯕꯨ ꯀꯅꯥꯅꯣ ꯍꯥꯏꯗꯨꯅ ꯈꯟꯖꯔꯝꯃꯤ꯫ ꯑꯗꯨꯒ ꯃꯍꯥꯛꯅ ꯎꯅꯔꯤꯕꯁꯤꯕꯨ ꯀꯅꯥꯅꯣ ꯌꯦꯡꯉꯨꯁꯤꯔꯥ ꯍꯥꯏꯗꯨꯅ ꯍꯥꯏꯔꯛꯄ ꯃꯇꯝꯗ, ꯑꯩꯕꯨ ꯊꯥꯛ ꯌꯥꯝꯅ ꯍꯟꯊꯕꯒꯤ ꯇꯥꯏꯞꯇ ꯃꯈꯣꯏꯅ ꯋꯥꯔꯤ ꯁꯥꯟꯅꯕꯗꯨꯕꯨ ꯇꯥꯒꯗ꯭ꯔꯥ ꯍꯥꯏꯗꯨꯅ ꯁꯣꯝ ꯅꯥꯀꯟꯗ ꯗꯥꯃꯣꯗꯔꯅ ꯍꯥꯏꯗꯨꯅ ꯂꯩꯔꯝꯂꯤ꯫ ꯃꯗꯨꯗꯒꯤꯗꯤ ꯁ꯭ꯀꯨꯇꯔ ꯑꯗꯨꯒꯤ ꯇꯨꯜ ꯕꯣꯛꯁꯇꯒꯤ ꯃꯍꯥꯛꯅ ꯈꯥꯎ ꯑꯃ ꯄꯨꯊꯣꯔꯛꯈꯤ, ꯑꯗꯨꯒ ꯈꯥꯎ ꯑꯗꯨꯒꯤ ꯃꯅꯨꯡꯗ ꯄꯩꯁꯥ ꯀꯌꯥꯃꯔꯨꯝ ꯌꯥꯎꯔꯤ꯫ ꯃꯍꯥꯛꯁꯨ ꯍꯣꯇꯦꯜ ꯑꯗꯨ ꯆꯪꯂꯛꯇꯨꯅ ꯊꯣꯡ ꯊꯤꯜꯂꯤ, ꯑꯗꯨꯒ ꯃꯐꯝ ꯑꯗꯨꯗ ꯂꯦꯅꯤꯟꯅ ꯐꯨꯊꯈꯤꯕ ꯒꯨꯟꯗꯥꯁꯤꯡ ꯑꯗꯨꯗꯤ ꯃꯃꯥꯏ ꯃꯃꯤꯠ ꯀꯥꯏꯔꯗꯨꯅ ꯃꯐꯝ ꯑꯗꯨꯗ ꯑꯋꯥꯕ ꯑꯅꯥꯕ ꯆꯩꯊꯦꯡ ꯀꯌꯥꯃꯔꯨꯝ ꯈꯥꯡꯗꯨꯅ ꯂꯩꯔꯝꯂꯤ꯫ ꯀꯅꯥꯅꯣ ꯍꯥꯏꯗꯨꯅ ꯒꯨꯟꯗꯥꯁꯤꯡ ꯑꯗꯨꯅ ꯍꯪꯉꯛꯄ ꯃꯇꯝꯗ, ꯏꯇꯤꯔꯥꯖꯨꯅ ꯑꯩꯅꯤ ꯍꯥꯏꯗꯨꯅ ꯍꯥꯏꯔꯛꯈꯤ꯫ ꯊꯣꯡ ꯍꯥꯡꯗꯣꯛꯂꯨꯕ ꯃꯇꯝꯗ ꯏꯇꯤꯔꯥꯖꯨ ꯆꯪꯉꯛꯇꯨꯅ, "ꯌꯥꯔꯦ, ꯅꯈꯣꯏꯅ ꯇꯧꯕ ꯊꯕꯛꯁꯤꯡ ꯑꯗꯨ ꯌꯥꯔꯦ, ꯂꯣꯏꯁꯤꯟꯈ꯭ꯔꯣ꯫ ꯑꯗꯨꯒ ꯅꯈꯣꯏꯗ ꯄꯤꯅꯤ ꯍꯥꯏꯕ ꯁꯦꯟꯐꯝꯁꯤꯡ ꯑꯁꯤ ꯂꯧꯈ꯭ꯔꯣ" ꯍꯥꯏꯗꯨꯅ ꯄꯩꯁꯥ ꯑꯗꯨ ꯄꯨꯊꯣꯛꯇꯨꯅ ꯄꯤꯔꯝꯂꯤ꯫ ꯃꯗꯨꯗ ꯃꯈꯨꯠ ꯇꯠꯂꯕ ꯒꯨꯟꯗꯥ ꯑꯗꯨꯅ ꯍꯥꯏꯔꯛꯂꯤꯕꯁꯤꯅ, "ꯑꯩꯈꯣꯏ ꯑꯩꯈꯣꯏꯒꯤ ꯊꯕꯛ ꯑꯁꯤ ꯂꯣꯏꯗ꯭ꯔꯤ ꯐꯥꯎꯕ ꯑꯩꯈꯣꯏ ꯄꯩꯁꯥ ꯂꯧꯕ ꯉꯝꯂꯣꯏ" ꯍꯥꯏꯗꯨꯅ ꯍꯥꯏꯔꯛꯈꯤ꯫ ꯃꯗꯨ ꯏꯇꯤꯔꯥꯖꯨꯅ ꯍꯥꯏꯔꯛꯂꯤꯕꯁꯤꯅ, "ꯀꯔꯤꯒꯨꯝꯕ ꯅꯈꯣꯏꯅ ꯃꯈꯥ ꯇꯥꯅ ꯃꯐꯝ ꯑꯁꯤꯗ ꯂꯩꯊꯕ ꯇꯥꯔꯒꯗꯤ ꯅꯈꯨꯠ ꯅꯥꯝꯃ ꯇꯠꯂꯤꯕꯗꯨ ꯃꯗꯨꯗꯒꯤ ꯍꯦꯟꯗꯣꯛꯇꯨꯅ ꯅꯉꯛ ꯐꯥꯎꯕ ꯇꯠꯀꯅꯤ꯫ ꯃꯁꯤꯒꯤ ꯃꯇꯥꯡ ꯑꯁꯤ ꯂꯦꯅꯤꯟꯅ ꯊꯤꯖꯤꯟꯕ ꯍꯧꯔꯕꯅꯤ꯫ ꯀꯔꯤꯒꯨꯝꯕ ꯃꯍꯥꯛꯅ ꯑꯁꯨꯝ ꯑꯁꯨꯝ ꯊꯤꯔꯗꯨꯅ ꯃꯁꯤꯒꯤ ꯋꯥꯐꯝ ꯑꯁꯤ ꯑꯩꯅ ꯇꯧꯕꯅꯤ ꯍꯥꯏꯕꯁꯤ ꯈꯪꯈꯤꯕ ꯇꯥꯔꯒꯗꯤ ꯐꯤꯕꯝ ꯑꯃ ꯇꯥꯔꯔꯣꯏ꯫ ꯃꯔꯝ ꯑꯗꯨꯅ ꯅꯈꯣꯏ ꯃꯐꯝ ꯑꯁꯤꯗꯒꯤ ꯌꯥꯝꯅ ꯊꯨꯅ ꯂꯣꯏꯁꯤꯜꯂꯗꯨꯅ ꯅꯪꯒꯤ ꯃꯤꯁꯤꯡ ꯑꯁꯤꯒ ꯂꯣꯏꯅꯅ ꯌꯥꯝꯅ ꯊꯨꯅ ꯆꯠꯈ꯭ꯔꯣ" ꯍꯥꯏꯗꯨꯅ ꯍꯥꯏꯔꯛꯈꯤ꯫ "ꯑꯗꯨꯒ ꯀꯔꯤꯒꯨꯝꯕ ꯗꯔꯀꯥꯔ ꯂꯩꯕ ꯃꯇꯝꯗ ꯑꯩꯅ ꯅꯈꯣꯏꯕꯨ ꯁꯣꯏꯗꯅ ꯀꯧꯔꯛꯀꯅꯤ" ꯍꯥꯏꯗꯨꯅ ꯍꯥꯏꯔꯛꯈꯤ꯫ ꯃꯇꯥꯡ ꯑꯁꯤꯗ ꯑꯩꯈꯣꯏꯅ ꯗꯥꯃꯣꯗꯔꯒꯤ ꯃꯌꯨꯝꯗ ꯂꯦꯅꯤꯟ ꯂꯥꯛꯇꯨꯅ ꯕꯁꯟꯇ ꯑꯦꯇꯦꯛ ꯇꯧꯍꯜꯂꯛꯂꯤꯕꯗꯨ ꯀꯅꯥꯅꯅꯣ ꯍꯥꯏꯗꯨꯅ ꯍꯪꯗꯨꯅ ꯂꯩꯕꯒꯤ ꯃꯇꯥꯡ ꯑꯁꯤ ꯑꯩꯈꯣꯏꯅ ꯎꯕ ꯐꯪꯂꯤ꯫ ꯑꯗꯨꯕꯨ ꯑꯦꯇꯦꯛ ꯑꯁꯤ ꯗꯥꯃꯣꯗꯔꯅ ꯇꯧꯍꯟꯕ ꯅꯠꯇꯦ ꯍꯥꯏꯕꯁꯤ ꯃꯇꯥꯡ ꯑꯁꯤꯗ ꯑꯩꯈꯣꯏꯅ ꯈꯪꯂꯦ꯫ ꯃꯗꯨꯒꯤꯗꯤ ꯁꯣꯝ ꯅꯥꯀꯟꯗ ꯏꯇꯤꯔꯥꯖꯨꯁꯨ ꯌꯨ ꯊꯛꯆꯤꯜꯂꯗꯨꯅ ꯃꯌꯨꯝꯗ ꯍꯜꯂꯛꯏ꯫ ꯃꯌꯨꯝꯗ ꯍꯜꯂꯛꯄ ꯃꯇꯝꯗ ꯃꯍꯥꯛꯅ ꯃꯍꯥꯛꯀꯤ ꯍꯨꯏ ꯀꯅꯩꯌꯥꯗ ꯍꯥꯏꯔꯛꯂꯤꯕꯁꯤ, "ꯑꯩꯅ ꯑꯁꯨꯝꯅ ꯇꯧꯔꯤꯕꯒꯤꯗꯃꯛꯇ ꯅꯪꯅ ꯑꯩꯉꯣꯟꯗ ꯈꯣꯡꯂꯤꯕꯔꯥ?" ꯍꯥꯏꯗꯨꯅ ꯍꯥꯏꯔꯛꯈꯤ꯫ ꯑꯗꯨꯒ ꯃꯍꯥꯛꯅ ꯍꯥꯏꯔꯛꯂꯤꯕꯁꯤ, "ꯑꯩꯒꯤ ꯏꯃꯥꯗꯨꯅ ꯁꯤꯔꯝꯗꯥꯏ ꯃꯇꯝꯗ ꯑꯩꯕꯨ ꯙꯔꯃꯔꯥꯖꯀꯨꯝꯅ ꯙꯔꯃ ꯂꯩꯅ ꯍꯤꯡꯉꯨ ꯍꯥꯏꯗꯨꯅ ꯍꯥꯏꯔꯛꯈꯤꯕꯅꯤ꯫ ꯃꯇꯧ ꯑꯁꯨꯝꯅ ꯑꯩꯁꯨ ꯙꯔꯃ ꯀꯌꯥꯃꯔꯨꯝ ꯂꯩꯔꯗꯨꯅ ꯍꯤꯡꯗꯨꯅ ꯂꯥꯛꯈꯤꯕꯅꯤ꯫ ꯑꯗꯨꯕꯨ ꯃꯐꯝ ꯑꯁꯤꯗ ꯂꯩꯔꯤꯕ ꯃꯤꯁꯤꯡ ꯑꯁꯤꯅ ꯑꯩ ꯑꯁꯤ ꯑꯇꯣꯝꯕꯤꯒꯤ ꯃꯆꯥꯅꯤ ꯍꯥꯏꯗꯨꯅ ꯑꯩꯕꯨ ꯊꯤꯅ ꯊꯤꯅ ꯍꯥꯏꯔꯤ꯫ ꯃꯗꯨꯒꯤ ꯃꯊꯛꯇ ꯑꯩ ꯄꯣꯛꯂꯤꯕ ꯑꯁꯤꯁꯨ ꯙꯔꯃ ꯌꯥꯎꯗꯕꯅꯤ ꯍꯥꯏꯗꯨꯅ ꯍꯥꯏꯔꯛꯈꯤ꯫ ꯑꯩꯅ ꯙꯔꯃꯔꯥꯖ ꯑꯁꯤ ꯑꯣꯏꯖꯅꯤꯡꯕꯅꯤ, ꯑꯗꯨꯕꯨ ꯙꯔꯃꯔꯥꯖ ꯑꯁꯤ ꯑꯣꯏꯕ ꯐꯪꯗ꯭ꯔꯦ꯫ ꯃꯗꯨꯒꯤ ꯃꯊꯛꯇ ꯑꯩꯒꯤ ꯏꯇꯩꯃ ꯑꯃꯁꯨꯡ ꯑꯩꯒꯤ ꯏꯆꯥꯅꯨꯄꯥ ꯁꯛꯂꯕ ꯋꯥꯁꯟꯅ ꯐꯥꯎꯕ ꯑꯩꯕꯨ ꯅꯤꯡꯊꯤꯖꯅ ꯇꯧꯗꯦ꯫ ꯃꯗꯨꯅ ꯀꯔꯤꯒꯨꯝꯕ ꯂꯩꯀꯥꯏꯒꯤ ꯐꯠꯇ꯭ꯔꯕ ꯃꯤꯁꯤꯡ ꯑꯁꯤꯅ ꯋꯥꯊꯤ ꯋꯥꯔꯦꯝ ꯀꯌꯥꯃꯔꯨꯝ ꯉꯥꯡꯕꯁꯤ ꯂꯦꯞꯍꯟꯒꯦ ꯍꯥꯏꯕ ꯇꯥꯔꯒꯗꯤ ꯑꯩ ꯙꯔꯃꯔꯥꯖ ꯑꯣꯏꯗꯕ ꯌꯥꯗꯦ" ꯍꯥꯏꯗꯨꯅ ꯍꯥꯏꯔꯛꯈꯤ꯫ "ꯀꯔꯤꯒꯨꯝꯕ ꯑꯩꯅ ꯙꯔꯃꯔꯥꯖ ꯑꯣꯏꯗꯨꯅ ꯁꯣꯔꯣꯛꯇ ꯆꯠꯄ ꯇꯥꯔꯒꯗꯤ ꯑꯩꯉꯣꯟꯗ ꯋꯥꯊꯤ ꯉꯥꯡꯅꯔꯤꯕ ꯃꯆꯤꯟꯁꯤꯡ ꯑꯗꯨ ꯑꯩꯉꯣꯟꯗ ꯂꯣꯏꯅ ꯂꯥꯏ ꯈꯨꯔꯨꯝꯕꯗꯧꯅ ꯈꯨꯔꯨꯝꯗꯣꯔꯤꯕꯅꯤ꯫ ꯃꯗꯨꯗꯒꯤ ꯍꯦꯟꯅ ꯑꯩꯒꯤ ꯏꯇꯩꯃ ꯑꯗꯨꯅꯁꯨ ꯑꯩꯕꯨ ꯂꯥꯏ ꯈꯨꯔꯨꯝꯕꯗꯧꯅ ꯈꯨꯔꯨꯝꯗꯣꯔꯤꯕꯅꯤ꯫ ꯑꯗꯨꯒ ꯑꯩꯒꯤ ꯏꯇꯩꯃ ꯑꯃꯁꯨꯡ ꯃꯈꯣꯏꯒꯤ ꯏꯃꯨꯡ ꯃꯅꯨꯡꯒꯤ ꯃꯤꯁꯤꯡ ꯑꯁꯤ ꯍꯤꯡꯕ ꯇꯥꯔꯒꯗꯤ ꯑꯩ ꯀꯩꯗꯧꯅꯨꯡꯗ ꯙꯔꯃꯔꯥꯖ ꯍꯥꯏꯕꯁꯤ ꯑꯣꯏꯕ ꯐꯪꯂꯔꯣꯏ꯫ ꯑꯗꯨꯒ ꯑꯩꯒꯤ ꯄꯨꯟꯁꯤꯒꯤ ꯂꯝꯕꯤꯁꯤꯡ ꯑꯁꯤ ꯊꯣꯡ ꯂꯣꯏꯅ ꯂꯣꯟꯁꯤꯟꯈ꯭ꯔꯕ ꯃꯇꯝ ꯑꯗꯨꯗ ꯑꯩ ꯂꯝꯕꯤ ꯑꯃꯗꯤ ꯐꯪꯈꯤ" ꯍꯥꯏꯗꯨꯅ ꯍꯥꯏꯔꯛꯈꯤ꯫ ꯑꯗꯨꯒ ꯃꯇꯥꯡ ꯑꯁꯤꯗ ꯃꯍꯥꯛꯅ ꯅꯨꯃꯤꯗꯥꯡ ꯑꯗꯨꯗ ꯋꯦꯗꯦꯍꯤꯕꯨ ꯊꯤꯗꯨꯅ ꯂꯥꯛꯄ ꯃꯇꯝ ꯑꯗꯨꯗ ꯋꯥꯁꯟꯀꯤ ꯃꯥꯝ ꯑꯃꯁꯨꯡ ꯃꯍꯥꯛꯀꯤ ꯈꯨꯟꯂꯦꯛꯀꯤ ꯃꯤꯁꯤꯡ ꯑꯗꯨꯅ ꯃꯐꯝ ꯑꯗꯨꯗ ꯋꯦꯗꯦꯍꯤ ꯑꯃꯁꯨꯡ ꯃꯍꯥꯛꯀꯤ ꯅꯨꯡꯁꯤꯅꯔꯤꯕꯅꯤ ꯍꯥꯏꯔꯤꯕ ꯅꯨꯄꯥ ꯑꯗꯨꯕꯨ ꯃꯐꯝ ꯑꯗꯨꯗ ꯌꯥꯝꯅ ꯇꯝꯊꯤꯅ ꯍꯥꯠꯈꯤꯕꯒꯤ ꯃꯇꯧ ꯑꯗꯨ ꯃꯍꯥꯛꯀꯤ ꯃꯃꯤꯠꯃꯛꯅ ꯎꯍꯧꯈꯤ꯫ ꯃꯍꯥꯛ ꯃꯐꯝ ꯑꯗꯨꯗ ꯂꯣꯠꯇꯨꯅ ꯂꯩꯈꯤ꯫ ꯑꯗꯨꯒ ꯊꯕꯛ ꯑꯁꯤ ꯂꯣꯏꯔꯕ ꯃꯇꯨꯡꯗ ꯃꯥꯝ ꯑꯗꯨꯅ ꯋꯁꯟꯠꯀꯤ ꯃꯃꯥ ꯖꯌꯟꯇꯤꯒꯤ ꯃꯅꯥꯛꯇ ꯂꯥꯛꯈꯤ, ꯑꯗꯨꯒ ꯃꯃꯥ ꯑꯗꯨꯅ ꯆꯤꯊꯤ ꯑꯃ ꯄꯤꯔꯗꯨꯅ ꯃꯁꯤꯒꯤ ꯆꯤꯊꯤꯁꯤ ꯋꯩꯗꯦꯍꯤꯒꯤ ꯀꯥꯗ ꯊꯝꯃꯨꯆꯣ ꯍꯥꯏꯗꯨꯅ ꯍꯥꯏꯕꯒꯤ ꯃꯇꯥꯡ ꯑꯗꯨ ꯁꯣꯝ ꯅꯥꯀꯟꯗ ꯏꯇꯤꯔꯥꯖꯨꯁꯨ ꯇꯨꯃꯤꯟꯅ ꯇꯥꯗꯨꯅ ꯂꯩꯔꯝꯂꯤ꯫ ꯋꯩꯗꯦꯍꯤꯕꯨ ꯍꯥꯠꯄꯗ ꯆꯦꯟꯅꯔꯤꯕ ꯃꯤꯁꯛ ꯑꯁꯤ ꯃꯍꯥꯛꯀꯤ ꯃꯇꯩꯃꯅꯤ ꯍꯥꯏꯕ ꯋꯥꯐꯝ ꯑꯁꯤ ꯂꯩꯀꯥꯏꯗ ꯀꯔꯤꯒꯨꯝꯕ ꯐꯣꯡꯗꯣꯛꯄ ꯇꯥꯔꯒꯗꯤ ꯏꯇꯩꯃꯗꯨꯗꯤ ꯄꯨꯡꯂꯣꯏ ꯂꯣꯏꯔꯦ꯫ ꯑꯗꯨꯒ ꯐꯔꯛ ꯇꯥꯍꯧꯔꯤꯕꯁꯤ ꯍꯧꯖꯤꯛ ꯁꯨꯞꯅꯇꯒꯤ ꯋꯁꯟꯠ ꯍꯥꯏꯔꯤꯕ ꯅꯨꯄꯥ ꯃꯆꯥ ꯑꯁꯤ ꯈꯛꯇꯅꯤ꯫ ꯑꯗꯨꯒ ꯃꯍꯥꯛ ꯑꯁꯤ ꯑꯉꯥꯡ ꯑꯣꯏꯔꯤꯉꯩ ꯃꯇꯝꯗꯒꯤ ꯃꯃꯥꯅ ꯃꯍꯥꯛ ꯑꯁꯤ ꯕ꯭ꯔꯦꯟ ꯋꯥꯁ ꯇꯧꯗꯨꯅ ꯂꯥꯛꯈꯤꯕꯅ ꯃꯔꯝ ꯑꯣꯏꯔꯗꯨꯅ ꯃꯈꯨꯔꯥ ꯑꯩꯕꯨ ꯅꯨꯡꯁꯤꯕ ꯉꯝꯗꯕꯅꯤ꯫ ꯑꯩꯅ ꯃꯈꯨꯔꯥꯅꯤ ꯈꯜꯂꯗꯨꯅ ꯃꯍꯥꯛꯄꯨ ꯐꯅ ꯌꯥꯝꯅꯗꯤ ꯅꯨꯡꯁꯤꯕꯅꯤ, ꯑꯗꯨꯕꯨ ꯃꯍꯥꯛꯀꯤ ꯅꯨꯡꯁꯤꯗꯕ ꯃꯤꯠꯌꯦꯡ ꯑꯗꯨꯅ ꯑꯩꯕꯨ ꯍꯦꯟꯅ ꯍꯦꯟꯅ ꯋꯥꯍꯟꯕ ꯍꯥꯏꯕꯗꯨ ꯑꯣꯏꯈꯤ꯫ ꯑꯩꯕꯨ ꯏꯊꯤ ꯅꯨꯡꯉꯥꯏꯅ ꯔꯦꯁꯄꯦꯛ ꯐꯥꯎꯕ ꯇꯧꯕꯤꯗꯦ ꯍꯥꯏꯗꯨꯅ ꯍꯥꯏꯔꯛꯈꯤ꯫ ꯑꯁꯤꯒꯨꯝꯕ ꯃꯤꯁꯛ ꯑꯁꯤꯅ ꯃꯍꯥꯛꯅ ꯍꯣꯁꯄꯤꯇꯥꯜ ꯑꯃ ꯏꯅꯣꯒꯨꯔꯦꯁꯟ ꯇꯧꯕ ꯃꯇꯝ ꯑꯗꯨꯗ MLA ꯑꯗꯨꯒ ꯃꯍꯥꯛꯀ ꯈꯠꯅ ꯆꯩꯅꯈꯤꯕ, ꯅꯨꯡꯉꯥꯏꯅꯈꯤꯗꯕ ꯃꯇꯧ ꯑꯗꯨ ꯑꯩꯅ ꯆꯥꯟꯁ ꯂꯧꯒꯦ ꯍꯥꯏꯗꯨꯅ ꯈꯟꯈꯤ꯫ ꯍꯣꯁꯄꯤꯇꯥꯜ ꯏꯅꯣꯒꯨꯔꯦꯁꯟ ꯇꯧꯕ ꯃꯇꯝꯗ ꯋꯁꯟꯠꯅ MLA ꯑꯗꯨꯕꯨ ꯏꯀꯥꯏꯕ ꯄꯤꯈꯤꯕꯗꯨ ꯃꯤꯄꯨꯝ ꯈꯨꯗꯤꯡꯃꯛꯅꯁꯨ ꯈꯪꯍꯧꯕ ꯑꯣꯏꯕꯅꯤꯅ, ꯀꯔꯤꯒꯨꯝꯕ ꯋꯁꯟꯠ ꯑꯁꯤ ꯀꯅꯥꯒꯨꯝꯕ ꯃꯤꯁꯛ ꯑꯃꯅ ꯍꯥꯠꯄ ꯇꯥꯔꯒꯗꯤ MLA ꯑꯗꯨꯅ ꯍꯥꯠꯄꯅꯤ ꯍꯥꯏꯕꯁꯤ ꯃꯤ ꯈꯨꯗꯤꯡꯃꯛꯅ ꯈꯟꯅꯒꯅꯤ ꯈꯜꯂꯗꯨꯅ, ꯅꯨꯃꯤꯗꯥꯡ ꯑꯗꯨꯗ ꯂꯨꯍꯣꯡꯕ ꯅꯨꯃꯤꯠ ꯑꯗꯨꯗ ꯋꯁꯟꯠꯄꯨ ꯑꯩꯅ ꯍꯥꯠꯅꯕꯒꯤꯗꯃꯛꯇ ꯁꯤꯟꯈꯤꯕꯅꯤ, ꯑꯗꯨꯕꯨ ꯈꯖꯤꯛꯇꯗ ꯁꯣꯏꯈꯤꯕꯅꯤ ꯍꯥꯏꯗꯨꯅ ꯍꯥꯏꯔꯛꯈꯤ꯫ ꯑꯗꯨꯒ ꯃꯍꯥꯛꯅ ꯀꯅꯩꯌꯥꯗ ꯍꯥꯏꯔꯛꯂꯤꯕꯁꯤ, "ꯑꯩ ꯅꯉꯣꯟꯗ ꯋꯥꯁꯛꯇꯨꯅ ꯍꯥꯏꯔꯤ ꯃꯗꯨꯗꯤ ꯅꯣꯡꯃ ꯅꯠꯇ꯭ꯔꯒ ꯅꯣꯡꯃꯗꯤ ꯑꯩ ꯙꯔꯃꯔꯥꯖ ꯁꯣꯏꯗꯅ ꯑꯣꯏꯒꯅꯤ꯫ ꯑꯩꯒꯤ ꯙꯔꯃ ꯀꯥꯏꯕ ꯇꯥꯔꯒꯁꯨ ꯑꯩ ꯙꯔꯃꯔꯥꯖꯇꯤ ꯑꯣꯏꯒꯅꯤ" ꯍꯥꯏꯗꯨꯅ ꯍꯥꯏꯔꯛꯈꯤ꯫ ꯋꯁꯟꯠꯁꯨ ꯃꯍꯥꯛ ꯑꯣꯄꯔꯦꯁꯟ ꯇꯧꯔꯗꯨꯅ ꯃꯍꯥꯛꯀꯤ ꯑꯅꯥꯕꯗꯨ ꯐꯔꯦ, ꯑꯗꯨꯒ ꯃꯐꯝ ꯑꯗꯨꯗ ꯏꯇꯤꯔꯥꯖꯨꯁꯨ ꯂꯦꯞꯇꯨꯅ ꯂꯩꯔꯝꯂꯤ꯫ ꯇꯥꯟꯖꯥ ꯑꯗꯨꯗ ꯃꯐꯝ ꯑꯗꯨꯗ ꯂꯦꯂꯤꯟꯁꯨ ꯂꯥꯛꯈꯤ꯫ ꯊꯣꯛꯂꯤꯕ ꯊꯧꯗꯣꯛ ꯑꯁꯤ ꯋꯁꯟꯠꯇ ꯊꯥꯡ ꯊꯤꯜꯂꯝꯃꯕ ꯃꯇꯨꯡꯒꯤ ꯅꯣꯡꯉꯥꯜꯂꯒ ꯊꯣꯛꯄ ꯊꯧꯗꯣꯛ ꯑꯗꯨꯅꯤ꯫ ꯃꯗꯨꯒꯤꯗꯤ ꯁꯣꯝ ꯅꯥꯀꯟꯗ ꯃꯍꯥꯛꯅ ꯆꯪꯉꯛꯄ ꯃꯇꯝ ꯑꯗꯨꯗ ꯗ꯭ꯔꯦꯁꯤꯡ ꯇꯧꯗꯨꯅ ꯂꯩꯔꯤꯕ ꯋꯁꯟꯠ ꯍꯧꯒꯠꯂꯛꯈꯤ, ꯑꯗꯨꯒ "ꯀꯗꯥꯏ ꯆꯠꯂꯨꯕꯅꯣ?" ꯍꯥꯏꯗꯨꯅ ꯃꯥꯅ ꯂꯦꯂꯤꯟꯗ ꯍꯪꯉꯛꯄ ꯃꯇꯝꯗ, "ꯅꯪꯕꯨ ꯍꯥꯠꯅꯕꯒꯤꯗꯃꯛꯇ ꯊꯥꯔꯛꯈꯤꯕ ꯃꯤꯁꯤꯡ ꯑꯗꯨ ꯀꯅꯥꯅꯣ ꯍꯥꯏꯕꯁꯤ ꯑꯩ ꯊꯤꯕ ꯆꯠꯂꯨꯕꯅꯤ, ꯑꯗꯨꯒ ꯔꯥꯘꯕ ꯔꯦꯗꯤꯗꯤ ꯍꯥꯏꯗ꯭ꯔꯕꯥꯗ ꯆꯠꯈꯤꯕꯗꯒꯤ ꯍꯜꯂꯛꯇ꯭ꯔꯤ꯫" ꯃꯗꯨꯒꯤꯗꯤ ꯋꯁꯟꯠꯅ ꯍꯥꯏꯔꯛꯂꯤꯕꯁꯤꯅ, "ꯅꯪꯅ ꯇꯧꯔꯤꯕ, ꯅꯪꯅ ꯈꯜꯂꯤꯕꯁꯤꯕꯨ ꯀꯔꯤꯅꯣ? ꯚꯥꯔꯇꯤꯅ ꯃꯐꯝ ꯑꯗꯨ ꯂꯥꯛꯈꯤꯕꯗꯣ ꯀꯅꯥꯝꯇꯒꯤ ꯋꯥꯈꯜ ꯈꯟꯗꯅ ꯅꯪꯒꯤꯗꯃꯛꯇ ꯂꯥꯛꯈꯤꯕꯅꯤ꯫ ꯃꯍꯥꯛꯀꯤ ꯑꯋꯥ ꯅꯨꯡꯉꯥꯏꯇ, ꯃꯍꯥꯛꯀꯤ ꯊꯃꯣꯏꯗ ꯀꯔꯤ ꯐꯥꯎꯔꯤꯕꯅꯣ ꯍꯥꯏꯕꯁꯤꯒꯤ ꯃꯇꯥꯡꯗ ꯅꯪꯁꯨ ꯀꯔꯤꯒꯨꯝꯕ ꯈꯔꯗꯤ ꯈꯟꯕ ꯐꯠꯇꯕꯗ" ꯍꯥꯏꯗꯨꯅ ꯃꯍꯥꯛꯅ ꯂꯦꯅꯤꯟꯗ ꯍꯪꯉꯛꯈꯤ꯫ "ꯃꯗꯨꯒꯤ ꯋꯥꯗꯨ ꯅꯠꯇꯦ" ꯍꯥꯏꯗꯨꯅ ꯂꯦꯅꯤꯟ ꯍꯥꯏꯔꯛꯈꯤ꯫ "ꯃꯗꯨꯒꯤ ꯋꯥꯗꯨ ꯅꯠꯀꯦꯔꯥ ꯅꯠꯂꯣꯏꯔꯥ, ꯃꯇꯝ ꯂꯥꯛꯄ ꯃꯇꯝꯗ ꯑꯩꯈꯣꯏꯅ ꯀꯅꯥꯝꯇꯕꯨ ꯂꯦꯝꯅ ꯊꯥꯔꯣꯏ꯫ ꯑꯩꯅ ꯃꯃꯥꯡꯊꯛꯀꯤ ꯃꯇꯝꯗ ꯚꯥꯔꯇꯤ ꯑꯁꯤ ꯅꯪꯒ ꯂꯨꯍꯣꯡꯒꯅꯤ ꯍꯥꯏꯗꯨꯅ ꯋꯥꯁꯛꯈꯤꯕꯅꯤ꯫ ꯃꯗꯨꯅꯤ ꯈ꯭ꯋꯥꯏꯗꯒꯤ ꯍꯦꯟꯅ ꯃꯔꯨ ꯑꯣꯏꯔꯤꯕꯁꯤ꯫ ꯑꯗꯨꯒ ꯌꯦꯡꯉꯨ ꯂꯦꯅꯤꯟ, ꯑꯩꯒꯤ ꯄꯨꯟꯁꯤꯗꯗꯤ ꯅꯪꯒꯤ ꯅꯨꯡꯉꯥꯏꯕꯁꯤꯅ ꯑꯩꯒꯤꯗꯤ ꯈ꯭ꯋꯥꯏꯗꯒꯤ ꯑꯄꯦꯟꯕ ꯍꯥꯏꯕꯗꯨ ꯑꯣꯏꯔꯤꯕꯅꯤ꯫" ꯋꯥꯐꯝ ꯑꯗꯨ ꯁꯣꯝ ꯅꯥꯀꯟꯗ ꯚꯥꯔꯇꯤꯁꯨ ꯇꯥꯗꯨꯅ ꯂꯩꯔꯤ꯫ ꯑꯗꯨꯒ ꯂꯦꯂꯤꯟꯅ ꯚꯥꯔꯇꯤꯕꯨ ꯃꯍꯥꯛꯀꯤ ꯃꯌꯨꯝ ꯑꯗꯨꯗ ꯃꯍꯥꯛꯀꯤ ꯃꯀꯨ ꯃꯅꯦꯝ, ꯍꯥꯏꯕꯗꯤ ꯚꯥꯔꯇꯤꯒꯤ ꯃꯄꯥꯒꯤ ꯃꯅꯥꯛꯇ ꯄꯨꯗꯨꯅ ꯂꯥꯛꯂꯝꯃꯤ꯫ ꯃꯍꯥꯛ ꯃꯐꯝ ꯑꯗꯨꯗ ꯚꯥꯔꯇꯤꯒꯤ ꯈꯨꯗꯥꯡ ꯑꯗꯨꯕꯨ ꯄꯥꯏꯗꯨꯅ ꯄꯨꯔꯛꯈꯤ꯫ ꯑꯗꯨꯒ ꯃꯄꯥꯒꯤ ꯃꯃꯥꯡꯗ ꯂꯥꯛꯄ ꯃꯇꯝꯗ ꯈꯨꯗꯥꯡ ꯑꯗꯨ ꯊꯥꯗꯣꯛꯂꯝꯃꯤ꯫ ꯑꯗꯨꯒ ꯂꯦꯂꯤꯟꯅ ꯍꯥꯏꯔꯛꯂꯤꯕꯁꯤ, "ꯃꯥꯃ, ꯑꯩ ꯑꯁꯤ ꯃꯐꯝ ꯑꯁꯤꯗ ꯄꯨꯝꯅꯃꯛꯄꯨ ꯊꯥꯗꯣꯛꯇꯨꯅ ꯂꯥꯛꯈꯤꯕꯅꯤ꯫ ꯑꯗꯨꯒ ꯈꯨꯡꯒꯪ ꯑꯁꯤꯗ ꯂꯩꯔꯤꯕ ꯃꯤꯄꯨꯝ ꯈꯨꯗꯤꯡꯃꯛ ꯑꯃꯁꯨꯡ ꯄꯨꯝꯅꯃꯛ ꯑꯁꯤꯅ ꯑꯩꯒꯤ ꯍꯥꯏꯕꯗꯨ ꯑꯣꯏꯔꯕꯅꯤ꯫ ꯑꯗꯨꯒ ꯚꯥꯔꯠ ꯃꯤꯇ꯭ꯔ ꯍꯥꯏꯔꯤꯕꯁꯤꯅ ꯑꯩꯒꯤ ꯊꯋꯥꯏ ꯑꯣꯏꯗꯨꯅ ꯂꯩꯔꯤ꯫ ꯃꯗꯨꯒꯤ ꯃꯊꯛꯇ ꯅꯈꯣꯏ ꯃꯌꯥꯝ ꯑꯁꯤꯅ ꯑꯩꯒꯤ ꯐꯦꯃꯤꯂꯤ ꯑꯣꯏꯗꯨꯅ ꯂꯩꯔꯤꯕꯅꯤ꯫ ꯑꯗꯨꯒ ꯃꯐꯝ ꯑꯁꯤꯗ ꯂꯩꯔꯤꯕ ꯃꯤ ꯑꯃꯈꯛꯇꯅ ꯐꯥꯎꯕ ꯑꯩꯒꯤ ꯂꯨꯍꯣꯡꯕꯁꯤ ꯄꯥꯝꯗꯕ ꯇꯥꯔꯒꯗꯤ, ꯑꯩ ꯂꯨꯍꯣꯡꯒꯅꯨ ꯍꯥꯏꯕ ꯇꯥꯔꯒꯁꯨ ꯂꯨꯍꯣꯡꯂꯣꯏ ꯃꯥꯃ꯫ ꯋꯦꯗꯦꯍꯤ ꯆꯠꯈꯤꯕ ꯃꯇꯝꯗ ꯑꯗꯣꯝ ꯀꯌꯥꯝ ꯅꯨꯡꯉꯥꯏꯈꯤꯗꯦ ꯍꯥꯏꯕꯁꯤ ꯑꯩ ꯈꯪꯂꯤ꯫ ꯑꯗꯨꯒ ꯑꯩꯒꯤ ꯍꯥꯛꯇꯛꯇꯒꯤ ꯑꯗꯣꯝꯅ ꯉꯛ ꯑꯗꯨ ꯅꯣꯟꯊꯗꯨꯅ ꯂꯩꯕꯒꯤ ꯃꯇꯧ ꯑꯗꯨ ꯑꯩ ꯌꯦꯡꯕ ꯉꯝꯂꯣꯏ꯫ ꯑꯗꯨꯒ ꯚꯥꯔꯇꯤꯅ ꯉꯁꯤ ꯑꯩꯒꯤ ꯅꯥꯛ ꯂꯥꯛꯄ ꯃꯇꯝꯗ ꯃꯍꯥꯛꯅ ꯑꯁꯨꯛ ꯌꯥꯝꯅ ꯊꯋꯥꯏ ꯌꯥꯎꯅ ꯂꯥꯛꯂꯤꯕ ꯑꯁꯤꯒꯨꯝꯅ ꯀꯔꯤꯒꯨꯝꯕ ꯃꯍꯥꯛꯅ ꯑꯩꯕꯨ ꯊꯥꯗꯣꯛꯄ ꯉꯝꯒꯅꯤ ꯍꯥꯏꯕ ꯇꯥꯔꯒꯗꯤ ꯑꯩꯁꯨ ꯊꯥꯗꯣꯛꯀꯅꯤ꯫ ꯑꯗꯨꯕꯨ ꯃꯥꯃ, ꯆꯠꯂꯝꯗꯥꯏ ꯃꯇꯝ ꯑꯁꯤꯗ ꯑꯩ ꯀꯔꯤꯒꯨꯝꯕ ꯋꯥꯍꯪ ꯑꯝꯇꯗꯤ ꯍꯪꯒꯦ, ꯃꯗꯨꯗꯤ ꯈꯨꯡꯒꯪ ꯑꯁꯤꯗ ꯂꯩꯔꯤꯕ ꯃꯤꯁꯤꯡ, ꯃꯗꯨꯗ ꯅꯠꯇꯅ ꯊꯪꯅꯕ ꯈꯨꯡꯒꯪꯗ ꯂꯩꯔꯤꯕ ꯃꯤꯁꯤꯡ ꯑꯁꯤꯅ ꯀꯔꯤꯒꯨꯝꯕ ꯑꯋꯥꯕ ꯇꯥꯔꯛꯄ ꯃꯇꯝꯗ, ꯃꯇꯦꯡ ꯄꯥꯡꯉꯛꯄ ꯃꯇꯝꯗ ꯑꯗꯣꯝꯅ ꯆꯪꯉꯛꯇꯨꯅ ꯍꯦꯛ ꯍꯦꯛ ꯃꯇꯦꯡ ꯄꯥꯡꯒꯅꯤ꯫ ꯑꯗꯨꯒ ꯅꯪꯅ ꯃꯇꯦꯡ ꯄꯥꯡꯕ ꯃꯇꯝꯗ ꯅꯪꯒꯤ ꯅꯈꯨꯠ ꯑꯗꯨ ꯖꯥꯇꯤ ꯙꯔꯃ ꯌꯦꯡꯗꯅ ꯃꯇꯦꯡ ꯄꯥꯡꯕꯅꯤ꯫" ꯁꯣꯝ ꯅꯥꯀꯟꯗ ꯃꯄꯥꯗꯨꯗꯤ ꯀꯔꯤꯝꯇ ꯈꯨꯝꯃꯝꯗꯦ꯫ ꯑꯗꯨꯒ ꯂꯦꯂꯤꯟꯅ ꯐꯝꯊꯔꯛꯇꯨꯅ ꯃꯍꯥꯛꯀꯤ ꯃꯈꯨꯠ ꯑꯗꯨꯕꯨ ꯄꯥꯏꯗꯨꯅ ꯍꯥꯏꯔꯛꯂꯤꯕꯁꯤ, "ꯉꯁꯤꯗꯤ ꯃꯥꯃ, ꯃꯗꯨꯒꯤ ꯈꯨꯠ ꯑꯗꯨꯕꯨ ꯄꯥꯏꯗꯨꯅ ꯑꯩꯅ ꯅꯪꯒꯤ ꯅꯆꯥꯅꯨꯄꯤꯁꯤꯕꯨ ꯅꯤꯖꯔꯤ, ꯅꯆꯥꯅꯨꯄꯤꯁꯤꯕꯨ ꯄꯤꯕꯤꯔꯗꯨꯅ ꯑꯩꯒꯤ ꯑꯐꯕ ꯐ꯭ꯌꯨꯆꯔ ꯑꯃ ꯄꯤꯅꯕꯤꯌꯨ" ꯍꯥꯏꯗꯨꯅ ꯍꯥꯏꯔꯛꯈꯤ꯫ "ꯄꯨꯟꯁꯤ ꯆꯨꯞꯄ ꯆꯦꯛꯁꯤꯟꯅ ꯊꯝꯖꯒꯅꯤ" ꯍꯥꯏꯗꯨꯅ ꯍꯥꯏꯔꯛꯈꯤ꯫ ꯃꯄꯥꯗꯨꯁꯨ ꯃꯆꯥꯅꯨꯄꯤꯗ ꯃꯨꯟꯅ ꯌꯦꯡꯉꯤ꯫ ꯑꯗꯨꯒ ꯑꯃꯨꯛ ꯂꯦꯂꯤꯟꯗ ꯃꯨꯟꯅ ꯌꯦꯡꯂꯕ ꯃꯇꯨꯡꯗ ꯃꯍꯥꯛꯀꯤ ꯈꯨꯠ ꯑꯗꯨ ꯂꯦꯂꯤꯟꯗ ꯇꯥꯞ ꯂꯥꯎꯅ ꯄꯥꯏꯁꯤꯜꯂꯝꯃꯤ ꯑꯃꯁꯨꯡ ꯃꯍꯥꯛ ꯅꯣꯛꯊꯣꯔꯛꯈꯤ꯫ ꯑꯗꯨꯒ ꯂꯨꯍꯣꯡꯕꯁꯤ ꯌꯥꯔꯦ ꯍꯥꯏꯗꯨꯅ ꯑꯌꯥꯕ ꯄꯤꯈꯤ꯫ ꯃꯇꯧ ꯑꯗꯨꯗ ꯂꯦꯂꯤꯟ ꯑꯃꯁꯨꯡ ꯚꯥꯔꯇꯤ ꯌꯥꯝꯅ ꯍꯔꯥꯎꯖꯕ ꯍꯥꯏꯕꯗꯨ ꯑꯣꯏꯈ꯭ꯔꯦ꯫ ꯃꯇꯧ ꯑꯁꯨꯝꯅ ꯏꯃꯨꯡ ꯑꯅꯤꯒꯤ ꯑꯌꯥꯕꯒ ꯂꯣꯏꯅꯅ ꯚꯥꯔꯇꯤ ꯑꯃꯁꯨꯡ ꯂꯦꯂꯤꯟ ꯃꯈꯣꯏ ꯑꯅꯤ ꯆꯥꯎꯅ ꯂꯨꯍꯣꯡꯈ꯭ꯔꯦ꯫ ꯃꯗꯨꯒꯤꯗꯤ ꯂꯨꯍꯣꯡꯕ ꯂꯣꯏꯔꯕ ꯃꯇꯨꯡꯗ ꯈꯨꯡꯒꯪ ꯑꯗꯨꯗ ꯈ꯭ꯋꯥꯏꯗꯒꯤ ꯆꯥꯎꯕ ꯄ꯭ꯔꯣꯕ꯭ꯂꯦꯝ ꯑꯃ ꯂꯥꯛꯂꯦ, ꯃꯗꯨꯗꯤ ꯚꯥꯔꯠ ꯃꯤꯇ꯭ꯔ ꯍꯥꯏꯔꯤꯕ ꯊꯧꯔꯝ ꯑꯁꯤ ꯅꯨꯃꯤꯠ 18ꯅꯤ ꯄꯥꯡꯊꯣꯛꯀꯗꯕꯅꯤ꯫ ꯑꯗꯨꯕꯨ ꯃꯐꯝ ꯑꯗꯨꯗ ꯊꯥꯒꯠꯈꯤꯕ ꯃꯩ ꯑꯗꯨ ꯊꯥ ꯑꯃ ꯍꯦꯟꯖꯤꯜꯂꯛ ꯐꯥꯎꯕ ꯃꯩ ꯃꯨꯠꯇꯨꯅ ꯂꯩꯕꯒꯤ ꯃꯇꯧꯗꯨ ꯎꯔꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨꯗꯤ ꯄꯥꯈꯠꯄꯅ ꯂꯣꯏꯅꯕ ꯍꯥꯏꯕꯗꯨ ꯑꯣꯏꯈ꯭ꯔꯦ꯫ ꯑꯗꯨꯒ ꯄꯟꯗꯤꯠ ꯑꯗꯨꯅ ꯍꯥꯏꯔꯛꯂꯤꯕꯁꯤꯅ, ꯀꯔꯤꯒꯨꯝꯕ ꯑꯩꯈꯣꯏꯅ ꯃꯁꯤꯒꯤ ꯃꯩꯁꯤ ꯏꯁꯤꯡ ꯇꯧꯔꯒ ꯃꯨꯊꯠꯄ ꯇꯥꯔꯒꯁꯨ ꯃꯁꯤꯗꯤ ꯌꯥꯝꯅ ꯐꯠꯇꯕ ꯊꯕꯛ ꯑꯃꯅꯤ ꯍꯥꯏꯗꯨꯅ ꯍꯥꯏꯔꯛꯈꯤ꯫ ꯈꯨꯡꯒꯪ ꯑꯁꯤꯗ ꯑꯋꯥꯕ ꯇꯥꯔꯒꯗ꯭ꯔꯥ ꯍꯥꯏꯗꯨꯅ ꯃꯈꯣꯏ ꯌꯥꯝꯅ ꯄꯥꯈꯠꯅꯔꯝꯃꯤ꯫ ꯃꯗꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕ ꯑꯁꯤ ꯏꯇꯤ ꯔꯥꯖꯨ ꯍꯥꯏꯔꯤꯕ ꯅꯨꯄꯥ ꯑꯗꯨ MLA ꯑꯗꯨꯒ ꯎꯅꯕ ꯂꯥꯛꯈꯤ꯫ ꯃꯐꯝ ꯑꯗꯨꯗ ꯗꯥꯃꯣꯗꯔꯅ ꯃꯍꯥꯛꯄꯨ ꯀꯧꯔꯛꯈꯤꯕꯅꯤ꯫ ꯃꯗꯒꯤꯗꯤ ꯗꯥꯃꯣꯗꯔꯅ ꯍꯥꯏꯔꯛꯂꯤꯕꯁꯤꯅ, "ꯅꯪ ꯑꯁꯤꯕꯨ ꯃꯐꯝ ꯑꯁꯤꯗ ꯀꯔꯤꯒꯤꯗꯃꯛꯇ ꯀꯧꯔꯤꯕꯅꯣ ꯍꯥꯏꯕꯁꯤ ꯅꯪ ꯈꯪꯂꯕ꯭ꯔꯥ?" ꯍꯥꯏꯗꯨꯅ ꯍꯥꯏꯔꯛꯈꯤ꯫ ꯑꯗꯨꯒ ꯃꯃꯥꯡꯊꯛꯀꯤ ꯃꯇꯝꯗ ꯃꯍꯥꯛꯅ ꯍꯣꯇꯦꯜ ꯑꯗꯨꯗ ꯆꯠꯂꯗꯨꯅ ꯒꯨꯟꯗꯥꯁꯤꯡ ꯑꯗꯨꯗ ꯄꯩꯁꯥ ꯄꯤꯈꯤꯕꯒꯤ ꯑꯃꯁꯨꯡ ꯋꯥꯔꯤ ꯁꯥꯟꯅꯈꯤꯕꯒꯤ ꯃꯇꯧ ꯑꯗꯨ ꯁꯣꯝ ꯅꯥꯀꯟꯗ ꯗꯥꯃꯣꯗꯔꯅ ꯂꯨꯝꯗꯨꯅ ꯇꯥꯕꯒꯤ ꯐ꯭ꯂꯥꯁꯕꯦꯛꯀꯤ ꯁꯤꯟ ꯑꯁꯤ ꯑꯩꯈꯣꯏꯅ ꯃꯇꯥꯡ ꯑꯁꯤꯗ ꯎꯕ ꯐꯪꯂꯤ꯫ ꯗꯥꯃꯣꯗꯔꯅ ꯍꯥꯏꯔꯛꯂꯤꯕꯁꯤꯅ, "ꯋꯁꯟꯇ, ꯅꯪꯅ ꯀꯔꯤ ꯅꯨꯡꯉꯥꯏꯇꯕ ꯂꯩꯕꯅꯣ ꯍꯥꯏꯕꯁꯤꯗꯤ ꯑꯩꯈꯣꯏ ꯀꯔꯤꯝꯇ ꯈꯪꯗꯦ, ꯑꯗꯨꯕꯨ ꯀꯔꯤꯒꯨꯝꯕ ꯅꯍꯥꯛꯅ ꯃꯍꯥꯛꯄꯨ ꯍꯥꯠꯄ ꯄꯥꯝꯕ ꯇꯥꯔꯒꯗꯤ ꯑꯩꯈꯣꯏꯅ ꯅꯪꯕꯨ ꯁꯄꯣꯔꯠ ꯇꯧꯒꯦ" ꯍꯥꯏꯗꯨꯅ ꯍꯥꯏꯔꯛꯈꯤ꯫ ꯏꯇꯤ ꯔꯥꯖꯨꯅ ꯇꯨꯃꯤꯟꯅ ꯂꯩꯕꯒꯤ ꯃꯇꯧ ꯑꯗꯨ ꯎꯔꯨꯕ ꯃꯇꯝꯗ, "ꯅꯪ ꯀꯔꯤ ꯈꯜꯂꯤꯕꯅꯣ? ꯑꯗꯨꯒ ꯑꯩꯈꯣꯏ ꯅꯪꯒꯤ ꯂꯦꯅꯤꯟ ꯍꯥꯏꯔꯤꯕ ꯅꯨꯄꯥ ꯑꯗꯨꯗꯗꯤ ꯀꯔꯤꯝꯇ ꯇꯧꯔꯣꯏ" ꯍꯥꯏꯗꯨꯅ ꯍꯥꯏꯔꯛꯈꯤ꯫ ꯃꯗꯨꯗ ꯁꯣꯝ ꯅꯥꯀꯟꯗ ꯏꯇꯤ ꯔꯥꯖꯨꯅ ꯍꯥꯏꯔꯛꯂꯤꯕꯁꯤꯅ, "ꯅꯈꯣꯏꯅ ꯃꯉꯣꯟꯗ ꯀꯔꯤꯝꯇꯁꯨ ꯇꯧꯕꯁꯨ ꯉꯝꯃꯣꯏꯗꯕꯗ" ꯍꯥꯏꯗꯨꯅ ꯍꯥꯏꯔꯛꯈꯤ꯫ ꯃꯗꯨꯗꯤ ꯃꯍꯥꯛ ꯊꯣꯔꯛꯇꯨꯅ MLA ꯑꯗꯨꯅ ꯍꯥꯏꯔꯛꯂꯤꯕꯁꯤ, "ꯑꯩ ꯀꯔꯤ ꯇꯧ ꯍꯥꯏꯔꯤꯕꯅꯣ? ꯃꯗꯨꯒꯤ ꯋꯥꯐꯝ ꯑꯗꯨ ꯊꯝꯃꯨ" ꯍꯥꯏꯗꯨꯅ ꯍꯥꯏꯔꯛꯈꯤ꯫ ꯃꯗꯨꯒꯤꯗꯤ MLA ꯑꯗꯨꯅ ꯑꯉꯥꯡ ꯑꯃ ꯀꯧꯊꯣꯔꯛꯈꯤ, ꯑꯗꯨꯒ ꯃꯗꯨꯒꯤ ꯑꯉꯥꯡ ꯑꯗꯨ ꯋꯁꯟꯅ ꯄꯨꯔꯤꯕ ꯍꯣꯁꯄꯤꯇꯥꯜ ꯑꯗꯨꯗ ꯃꯍꯥꯛ ꯑꯁꯤ ꯊꯕꯛ ꯄꯤꯌꯨ, ꯀꯝꯄꯥꯎꯟꯗꯔ ꯑꯣꯏꯍꯟꯗꯨꯅ ꯊꯝꯒꯗꯕꯅꯤ, ꯑꯗꯨꯒ ꯋꯁꯟꯅ ꯀꯗꯥꯏ ꯀꯗꯥꯏ ꯆꯠꯂꯤꯕꯅꯣ ꯑꯃꯁꯨꯡ ꯀꯔꯤ ꯀꯔꯤ ꯇꯧꯕꯅꯣ ꯍꯥꯏꯕꯗꯨ ꯃꯍꯥꯛꯅ ꯄꯥꯎ ꯄꯤꯊꯣꯛ ꯄꯤꯁꯤꯟ ꯇꯧꯍꯜꯂꯨ ꯍꯥꯏꯗꯨꯅ ꯍꯥꯏꯔꯛꯈꯤ꯫ ꯃꯗꯨꯒꯤꯗꯤ ꯋꯁꯟꯅ ꯃꯈꯣꯏꯒꯤ ꯃꯥꯃꯒꯤ ꯂꯧꯕꯨꯛꯇ ꯂꯥꯛꯇꯨꯅ ꯗꯥꯏꯕꯤꯇꯤꯁꯀꯤ ꯏꯟꯁꯨꯂꯤꯟ ꯀꯥꯞꯄꯒꯤ ꯃꯇꯥꯡ ꯑꯁꯤ ꯑꯩꯈꯣꯏꯅ ꯎꯕ ꯐꯪꯂꯤ꯫ ꯑꯗꯨꯒ ꯃꯍꯥꯛꯅ ꯑꯁꯨꯝꯅ ꯅꯨꯃꯤꯗꯥꯡꯗ ꯃꯥꯃꯒꯤ ꯃꯌꯨꯝꯗ ꯂꯥꯛꯇꯨꯅ ꯏꯟꯁꯨꯂꯤꯟ ꯀꯥꯞꯄꯒꯤ ꯃꯇꯧ ꯑꯗꯨ ꯃꯍꯥꯛꯀꯤ ꯀꯝꯄꯥꯎꯟꯗꯔ ꯑꯣꯏꯔꯤꯕ ꯑꯉꯥꯡ ꯑꯗꯨꯁꯨ ꯄꯨꯗꯨꯅ ꯂꯥꯛꯂꯝꯃꯤ꯫ ꯃꯗꯨꯒꯤꯗꯤ ꯃꯍꯥꯛꯅ ꯑꯉꯥꯡ ꯑꯗꯨꯗ ꯃꯍꯥꯛ ꯑꯁꯤ ꯅꯨꯃꯤꯠ ꯈꯨꯗꯤꯡꯒꯤ ꯃꯁꯤꯒꯤ ꯃꯇꯝ ꯑꯁꯤꯗ ꯍꯤꯗꯥꯛ ꯀꯥꯞꯀꯗꯕꯅꯤ, ꯑꯩꯉꯣꯟꯗ ꯇꯠꯇꯅ ꯅꯤꯡꯁꯤꯡꯉꯛꯀꯗꯕꯅꯤ ꯍꯥꯏꯗꯨꯅ ꯍꯥꯏꯔꯛꯈꯤ꯫ ꯑꯁꯨꯝ ꯇꯧꯗꯨꯅ ꯃꯈꯣꯏꯗꯤ ꯃꯐꯝ ꯑꯗꯨꯗꯒꯤ ꯂꯥꯛꯈꯤ꯫ ꯃꯗꯨꯒꯤꯗꯤ ꯀꯝꯄꯥꯎꯟꯗꯔ ꯑꯣꯏꯔꯤꯕ ꯅꯨꯄꯥ ꯃꯆꯥ ꯑꯗꯨꯅ MLAꯒꯤ ꯃꯅꯥꯎꯅꯨꯄꯥ ꯑꯗꯨꯗ ꯐꯣꯟ ꯇꯧꯗꯨꯅ ꯍꯥꯏꯔꯛꯂꯤꯕꯁꯤ, ꯋꯁꯟ ꯍꯥꯏꯔꯤꯕ ꯅꯨꯄꯥ ꯑꯁꯤ ꯅꯨꯃꯤꯗꯥꯡ ꯈꯨꯗꯤꯡꯒꯤ ꯄꯨꯡ 8 ꯇꯥꯕ ꯃꯇꯝ ꯑꯗꯨꯗ ꯃꯍꯥꯛꯀꯤ ꯃꯥꯃꯕꯨ ꯍꯤꯗꯥꯛ ꯀꯥꯞꯅꯕꯒꯤꯗꯃꯛꯇ ꯂꯧꯕꯨꯛꯇ ꯍꯦꯛ ꯍꯦꯛ ꯆꯠꯂꯤ ꯍꯥꯏꯗꯨꯅ ꯍꯥꯏꯔꯛꯈꯤ꯫ ꯃꯗꯨꯒꯤꯗꯤ ꯁꯣꯝ ꯅꯥꯀꯟꯗ ꯏꯇꯤ ꯔꯥꯖꯨꯁꯨ ꯃꯍꯥꯛꯀꯤ ꯃꯃꯧ ꯅꯨꯄꯤ ꯑꯗꯨꯗ ꯃꯍꯥꯛ ꯀꯗꯥꯏ ꯆꯠꯈ꯭ꯔꯒꯦ ꯍꯥꯏꯗꯨꯅ ꯍꯪꯉꯤ꯫ ꯍꯧꯖꯤꯛ ꯐꯥꯎꯕ ꯃꯍꯥꯛ ꯆꯥꯛ ꯆꯥꯗ꯭ꯔꯤꯕꯁꯤ ꯀꯔꯤꯒꯤꯅꯣ ꯍꯥꯏꯗꯨꯅ ꯃꯥꯅ ꯃꯃꯧ ꯅꯨꯄꯤ ꯚꯥꯔꯇꯤꯗ ꯍꯪꯉꯛꯄ ꯃꯇꯝꯗ ꯚꯥꯔꯇꯤꯅ ꯍꯥꯏꯔꯛꯂꯤꯕꯁꯤꯅ, ꯃꯍꯥꯛ ꯑꯁꯤ ꯋꯩꯗꯦꯍꯤꯒꯤ ꯃꯇꯥꯡꯗ ꯊꯤꯖꯤꯟ ꯈꯣꯝꯖꯤꯟ ꯇꯧꯅꯕꯒꯤꯗꯃꯛꯇ ꯁ꯭ꯇꯦꯁꯟ ꯆꯠꯈꯤꯕꯅꯤ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯏꯇꯤ ꯔꯥꯖꯨꯗꯤ ꯌꯥꯝꯅ ꯄꯥꯈꯠꯄ ꯍꯥꯏꯕꯗꯨ ꯑꯣꯏꯈ꯭ꯔꯦ, ꯃꯔꯝꯗꯤ ꯋꯩꯗꯦꯍꯤꯁꯤ ꯁꯤꯈ꯭ꯔꯕꯅꯤ ꯍꯥꯏꯕꯁꯤ ꯃꯍꯥꯛ ꯅꯠꯇꯅ ꯑꯇꯣꯞꯄ ꯀꯅꯥꯝꯇ ꯈꯪꯗꯕꯅꯤ꯫ ꯇꯟꯖꯥꯗꯨꯗ ꯃꯐꯝ ꯑꯗꯨꯗ ꯂꯦꯅꯤꯟ ꯂꯥꯛꯈꯤ꯫ ꯂꯦꯅꯤꯟ ꯂꯥꯛꯄ ꯃꯇꯝꯗ ꯀꯔꯤ ꯀꯔꯤ ꯈꯪꯕ, ꯀꯔꯤ ꯀꯔꯤ ꯄꯥꯎ ꯂꯩꯔꯦ ꯍꯥꯏꯗꯨꯅ ꯍꯪꯈꯤ꯫ ꯃꯗ ꯄꯨꯂꯤꯁ ꯁ꯭ꯇꯦꯁꯟꯒꯤ ꯋꯥꯍꯩ ꯑꯁꯤꯗꯤ ꯀꯔꯤꯕꯨ ꯍꯥꯏꯔꯨꯅꯤ? ꯊꯤꯔꯤ ꯍꯥꯏꯕꯁꯤ ꯅꯠꯇꯅ ꯀꯔꯤꯕꯨ ꯍꯥꯏꯔꯛꯀꯅꯤ? ꯑꯗꯨꯕꯨ ꯃꯈꯥ ꯇꯥꯕ ꯀꯔꯤ ꯀꯔꯤ ꯇꯧꯕ ꯌꯥꯕꯅꯣ ꯌꯦꯡꯁꯤ ꯍꯥꯏꯗꯨꯅ ꯍꯥꯏꯔꯛꯈꯤ꯫ ꯇꯟꯖꯥꯗꯨꯗ ꯃꯐꯝ ꯑꯗꯨꯗꯒꯤ ꯑꯦꯇꯤ ꯔꯥꯖꯨ ꯊꯣꯛꯈꯤꯕꯒꯤ ꯃꯇꯧ ꯑꯗꯨꯗ ꯂꯦꯅꯤꯟꯅ ꯃꯥꯃ ꯍꯥꯏꯗꯨꯅ ꯀꯧꯈꯤ꯫ ꯃꯥꯃ ꯑꯗꯨꯅ ꯃꯗ꯭ꯔꯥꯁꯇ ꯂꯩꯕ ꯅꯪꯒꯤ ꯈꯪꯅ ꯆꯥꯟꯅꯕ ꯃꯤꯁꯤꯡ ꯑꯗꯨꯗ ꯋꯩꯗꯦꯍꯤꯒꯤ ꯃꯇꯥꯡꯗ ꯊꯤꯌꯨ ꯍꯥꯏꯗꯨꯅ ꯍꯥꯏꯈꯤꯕꯗꯨ ꯃꯈꯣꯏꯕꯨ ꯊꯤꯔꯤꯕ꯭ꯔꯥ ꯅꯠꯇ꯭ꯔꯒꯅ ꯊꯤꯗ꯭ꯔꯕ꯭ꯔꯥ ꯍꯥꯏꯗꯨꯅ ꯍꯪꯈꯤ꯫ ꯃꯗꯨꯒꯤ ꯃꯇꯥꯡ ꯑꯗꯨꯗꯅꯤ ꯑꯩꯅ ꯌꯥꯝꯅ ꯀꯟꯅ ꯌꯦꯡꯁꯤꯜꯂꯤꯕꯁꯤ ꯍꯥꯏꯗꯨꯅ ꯃꯍꯥꯛꯀꯤ ꯃꯥꯃ ꯑꯗꯨꯅ ꯍꯥꯏꯔꯛꯈꯤ꯫ ꯑꯗꯨꯒ ꯌꯥꯝꯅ ꯊꯨꯅ ꯑꯆꯨꯝꯕꯁꯤꯡ ꯑꯁꯤ ꯀꯔꯤꯅꯣ ꯍꯥꯏꯕꯁꯤ ꯂꯣꯏꯅ ꯈꯪꯅꯔꯛꯀꯅꯤ ꯍꯥꯏꯗꯨꯅ ꯃꯍꯥꯛꯅ ꯍꯥꯏꯔꯛꯈꯤ꯫ ꯃꯗꯨꯒꯤꯗꯤ ꯁꯣꯝ ꯅꯥꯀꯟꯗꯅ ꯚꯥꯔꯇꯤꯅ ꯌꯥꯝꯅ ꯋꯥꯖꯅ ꯂꯩꯕꯒꯤ ꯃꯇꯧ ꯑꯗꯨ ꯎꯔꯨꯕ ꯃꯇꯝꯗ ꯂꯦꯅꯤꯟꯅ ꯆꯪꯂꯛꯇꯨꯅ ꯍꯥꯏꯔꯛꯂꯤꯕꯁꯤ, "ꯅꯪ ꯀꯔꯤꯒꯤꯗꯃꯛꯇ ꯋꯥꯔꯤꯕꯅꯣ? ꯋꯩꯗꯦꯍꯤꯅ ꯂꯩꯔꯤꯕ ꯃꯐꯝ ꯑꯗꯨꯗꯒꯤ ꯑꯩꯅ ꯇꯦꯛꯇ ꯀꯥꯏꯗꯅ ꯄꯨꯔꯛꯄꯒꯤ ꯊꯧꯗꯥꯡ ꯑꯁꯤ ꯑꯩꯅ ꯂꯧꯗꯣꯔꯤꯕꯅꯤ" ꯍꯥꯏꯗꯨꯅ ꯍꯥꯏꯔꯛꯈꯤ꯫ ꯃꯗꯨꯒꯤꯗꯤ ꯏꯈꯪ ꯈꯪꯍꯧꯗꯅ ꯃꯇꯥꯡ ꯑꯗꯨꯗ ꯚꯥꯔꯇꯤ ꯋꯥꯟꯊꯔꯛꯈꯤ꯫ ꯃꯇꯧ ꯑꯁꯨꯝꯅ ꯚꯥꯔꯇꯤꯕꯨ ꯋꯁꯟꯠꯀꯤ ꯃꯅꯥꯛꯇ ꯋꯁꯟꯠꯀꯤ ꯍꯣꯁꯄꯤꯇꯥꯜ ꯑꯗꯨꯗ ꯄꯨꯔꯛꯈꯤ꯫ ꯑꯗꯨꯒ ꯃꯈꯣꯏꯅ ꯋꯥꯅꯕꯒꯤ ꯃꯇꯧ ꯑꯗꯨ ꯎꯔꯨꯕ ꯃꯇꯝꯗ ꯁꯣꯝ ꯅꯥꯀꯟꯗ ꯋꯁꯟꯠꯅ ꯍꯥꯏꯔꯛꯂꯤꯕꯁꯤꯅ, "ꯅꯈꯣꯏꯒꯤ ꯖꯨꯅꯤꯌꯔ ꯂꯦꯅꯤꯟ ꯑꯃ ꯂꯥꯛꯇꯣꯔꯦ" ꯍꯥꯏꯗꯨꯅ ꯍꯥꯏꯔꯛꯈꯤ꯫ ꯑꯉꯥꯡ ꯄꯣꯛꯇꯣꯔꯦ, ꯄ꯭ꯔꯦꯒꯅꯦꯟꯠ ꯑꯣꯏꯔꯦ ꯍꯥꯏꯗꯨꯅ ꯚꯥꯔꯇꯤ ꯑꯃꯁꯨꯡ ꯂꯦꯅꯤꯟꯗ ꯇꯝꯂꯝꯃꯤ꯫ ꯃꯇꯧ ꯑꯗꯨꯗ ꯚꯥꯔꯇꯤ ꯑꯃꯁꯨꯡ ꯂꯦꯅꯤꯟ ꯌꯥꯝꯅ ꯍꯔꯥꯎꯕ ꯍꯥꯏꯕꯗꯨ ꯑꯣꯏꯈ꯭ꯔꯦ꯫ "ꯑꯩꯈꯣꯏꯒꯤ ꯄꯨꯟꯁꯤꯗ ꯌꯥꯝꯅ ꯍꯔꯥꯎꯕ ꯃꯤꯀꯨꯞ ꯑꯗꯨ ꯃꯁꯤꯅ ꯑꯣꯏꯍꯜꯂꯕꯅꯤ ꯋꯁꯟꯠ" ꯍꯥꯏꯗꯨꯅ ꯁꯣꯝ ꯅꯥꯀꯟꯗ ꯃꯈꯨꯠ ꯂꯣꯜꯂꯗꯨꯅ ꯚꯥꯔꯇꯤꯅ ꯋꯁꯟꯠꯇ ꯍꯥꯏꯔꯝꯃꯤ꯫ ꯃꯗꯨꯗ ꯋꯁꯟꯠꯅ ꯈꯨꯠꯀ ꯂꯣꯜꯂꯗꯨꯅ ꯑꯩꯕꯨ ꯑꯇꯣꯞꯄꯗꯧꯅ ꯈꯜꯂꯤꯕꯗꯨ ꯀꯔꯤꯒꯤꯅꯣ ꯍꯥꯏꯗꯨꯅ ꯍꯥꯏꯔꯛꯈꯤ꯫ ꯇꯟꯖꯥꯗꯨꯗ ꯃꯐꯝ ꯑꯗꯨꯗ ꯅꯨꯄꯤ ꯃꯆꯥ ꯑꯃ ꯍꯨ ꯊꯛꯇꯨꯅ ꯁꯤꯅꯕ ꯍꯣꯠꯅꯔꯝꯃꯤ ꯍꯥꯏꯗꯨꯅ ꯍꯣꯁꯄꯤꯇꯥꯜ ꯑꯗꯨꯗ ꯄꯨꯈꯠꯂꯛꯈꯤ꯫ ꯃꯗꯨꯒꯤꯗꯤ ꯃꯐꯝ ꯑꯗꯨꯗ ꯅꯨꯄꯤ ꯃꯆꯥ ꯑꯗꯨꯕꯨ ꯄꯨꯁꯤꯜꯂꯗꯨꯅ ꯗꯣꯛꯇꯔ ꯑꯗꯨꯅ ꯃꯍꯥꯛꯄꯨ ꯍꯨꯁꯤꯡ ꯑꯗꯨꯕꯨ ꯂꯣꯏꯅ ꯇꯦꯡꯊꯣꯛꯑꯗꯨꯅ ꯑꯣꯊꯣꯛꯍꯟꯈꯤ꯫ ꯃꯗꯨꯒꯤꯗꯤ ꯋꯁꯟꯠꯁꯨ ꯅꯨꯄꯤ ꯃꯆꯥ ꯑꯗꯨꯕꯨ ꯂꯥꯌꯦꯡꯉꯝꯗꯨꯅ ꯊꯣꯛꯂꯛꯏ, ꯑꯗꯨꯒ ꯊꯣꯡ ꯑꯗꯨꯕꯨ ꯂꯣꯟꯁꯤꯟꯈꯤ꯫ ꯃꯄꯥꯟꯗ ꯃꯍꯥꯛꯀꯤ ꯏꯃꯨꯡ ꯃꯅꯨꯡꯒꯤ ꯃꯤꯁꯤꯡ ꯑꯗꯨꯅ ꯀꯃꯥꯏ ꯇꯧꯔꯤ ꯍꯥꯏꯕ ꯃꯇꯝ ꯑꯗꯨꯗ, ꯅꯈꯣꯏꯅ ꯃꯍꯥꯛ ꯑꯁꯤ ꯇꯟꯖꯥ ꯆꯥꯅ ꯄꯨꯔꯛꯄꯅ ꯃꯔꯝ ꯑꯣꯏꯗꯨꯅ ꯃꯍꯥꯛꯄꯨ ꯀꯟꯕ ꯉꯝꯂꯕꯅꯤ, ꯑꯗꯨꯕꯨ ꯃꯍꯥꯛ ꯑꯁꯤ ꯃꯁꯥ ꯌꯥꯝꯅ ꯁꯣꯛꯂꯦ, ꯃꯔꯝ ꯑꯗꯨꯅ ꯄꯨꯡ 24ꯃꯨꯛꯇꯤ ꯄꯣꯊꯥꯗꯨꯅ ꯂꯩꯍꯟꯒꯗꯕꯅꯤ, ꯀꯅꯥꯝꯇ ꯗꯤꯁꯇꯔꯕ ꯇꯧꯕꯤꯒꯅꯨ ꯍꯥꯏꯗꯨꯅ ꯍꯥꯏꯔꯛꯈꯤ꯫ ꯑꯗꯨꯒ ꯎꯅꯒꯦ ꯍꯥꯏꯕ ꯇꯥꯔꯒꯁꯨ ꯑꯌꯨꯛꯇ ꯎꯅꯕꯤꯌꯨ ꯍꯥꯏꯗꯨꯅ ꯍꯥꯏꯔꯛꯈꯤ꯫ ꯃꯗꯨꯒꯤꯗꯤ ꯁꯣꯝ ꯅꯥꯀꯟꯗꯅ ꯚꯥꯔꯇꯤꯁꯨ ꯌꯥꯝꯅ ꯁꯥꯎꯔꯗꯨꯅ ꯅꯨꯄꯤꯗꯨꯒꯤ ꯃꯄꯥꯗꯨꯗ ꯍꯥꯏꯔꯛꯂꯤꯕꯁꯤ, "ꯅꯈꯣꯏꯅ ꯈꯜꯂꯤꯕ ꯋꯥꯈꯜꯂꯣꯟ ꯑꯁꯤꯕꯨ ꯀꯔꯤꯅꯣ? ꯀꯔꯤꯒꯨꯝꯕ ꯏꯖꯠ ꯃꯥꯡꯕ ꯇꯥꯔꯒꯗꯤ ꯏꯖꯠ ꯑꯗꯨ ꯑꯃꯨꯛ ꯍꯟꯅ ꯂꯥꯛꯄ ꯌꯥꯏ, ꯑꯗꯨꯕꯨ ꯅꯆꯥꯅꯨꯄꯤꯁꯤ ꯃꯥꯡꯈꯤꯕ ꯇꯥꯔꯒꯗꯤ ꯅꯆꯥꯅꯨꯄꯤꯁꯤ ꯑꯃꯨꯛ ꯍꯟꯅ ꯂꯥꯛꯂꯣꯏ ꯍꯥꯏꯕꯁꯤ ꯅꯈꯣꯏ ꯈꯪꯗꯕ꯭ꯔꯥ?" ꯇꯧꯕꯇꯕꯨ ꯚꯥꯔꯇꯤꯅ ꯁꯥꯎꯕꯒꯤ ꯃꯇꯧ ꯑꯗꯨ ꯎꯔꯨꯕ ꯃꯇꯝꯗ ꯁꯣꯝ ꯅꯥꯀꯟꯗ ꯂꯦꯅꯤꯟꯅ ꯋꯥꯁꯤ ꯀꯥꯏꯕ ꯇꯥꯔꯦ ꯍꯥꯏꯗꯨꯅ ꯚꯥꯔꯇꯤꯕꯨ ꯃꯐꯝ ꯑꯗꯨꯗꯒꯤ ꯄꯨꯗꯨꯅ ꯆꯠꯈ꯭ꯔꯦ꯫ ꯃꯗꯨꯒꯤꯗꯤ ꯂꯦꯅꯤꯟꯅ ꯃꯐꯝ ꯑꯗꯨꯗꯒꯤ ꯆꯠꯄ ꯃꯇꯝ ꯑꯗꯨꯗ ꯁꯣꯝ ꯅꯥꯀꯟꯗ ꯕꯁꯟꯁꯨ ꯃꯥꯃꯒꯤ ꯃꯅꯥꯛꯇ ꯆꯠꯂꯗꯨꯅ ꯃꯍꯥꯛꯀꯤ ꯍꯤꯗꯥꯛ ꯀꯥꯞꯄꯒꯤ ꯇꯥꯏꯃꯤꯡ ꯑꯣꯏꯔꯦ, ꯃꯔꯝ ꯑꯗꯨꯅ ꯃꯐꯝ ꯑꯗꯨꯗ ꯑꯩꯕꯨ ꯊꯥꯗꯕꯤꯔꯝꯃꯨ ꯍꯥꯏꯗꯨꯅ ꯍꯥꯏꯔꯛꯈꯤ꯫ ꯑꯁꯨꯝ ꯇꯧꯗꯨꯅ ꯃꯈꯣꯏ ꯑꯍꯨꯝ ꯄꯨꯟꯅ ꯒꯥꯔꯤꯗꯨꯗ ꯗ꯭ꯔꯥꯏꯚꯔ ꯑꯃꯒ ꯂꯣꯏꯅꯅ ꯂꯧꯕꯨꯛꯂꯣꯝꯗ ꯒꯥꯔꯤꯗꯨ ꯊꯧꯗꯨꯅ ꯂꯥꯛꯂꯝꯃꯤ꯫ ꯇꯧꯕꯇꯕꯨ ꯁꯣꯝ ꯅꯥꯀꯟꯗ ꯀꯝꯄꯥꯎꯟꯗꯔ ꯑꯣꯏꯔꯤꯕ ꯅꯨꯄꯥ ꯃꯆꯥꯗꯨꯅ ꯃꯈꯣꯏ ꯆꯠꯈ꯭ꯔꯦ ꯍꯥꯏꯕꯒꯤ ꯄꯥꯎ ꯑꯁꯤ ꯇꯝꯈꯤ꯫ ꯑꯗꯨꯒ ꯆꯠꯄ ꯃꯇꯝꯗ ꯕꯁꯟꯀ ꯂꯣꯏꯅ ꯂꯣꯏꯅꯅ ꯂꯦꯅꯤꯟ ꯑꯃꯁꯨꯡ ꯚꯥꯔꯇꯤꯁꯨ ꯌꯥꯎꯋꯦ ꯍꯥꯏꯕꯒꯤ ꯃꯇꯥꯡ ꯑꯁꯤ ꯇꯝꯂꯝꯃꯤ꯫ ꯃꯇꯝ ꯑꯗꯨꯗꯗꯤ ꯐꯣꯟꯅ ꯋꯥꯔꯤ ꯁꯥꯟꯅꯕ ꯌꯥꯗꯕꯅ ꯃꯔꯝ ꯑꯣꯏꯗꯨꯅ ꯄꯦꯖꯔ ꯁꯤꯖꯤꯟꯅꯗꯨꯅ ꯄꯦꯖꯔ ꯇꯧꯔꯒ ꯊꯥꯔꯝꯃꯤ꯫ ꯃꯗꯨꯒꯤꯗꯤ ꯁꯣꯝ ꯅꯥꯀꯟꯗ ꯄꯥꯎ ꯑꯗꯨ MLAꯒꯤ ꯃꯅꯥꯎꯅꯨꯄꯥꯗꯨꯅ ꯐꯪꯅꯗꯨꯅ MLAꯗ ꯄꯥꯎ ꯑꯗꯨ ꯇꯝꯕ ꯂꯥꯛꯂꯝꯃꯤ꯫ "ꯚꯥꯏ, ꯕꯁꯟ ꯑꯗꯨ ꯂꯧꯕꯨꯛꯂꯣꯝꯗ ꯂꯥꯛꯂꯦ꯫ ꯃꯍꯥꯛꯀ ꯂꯣꯏꯅ ꯂꯣꯏꯅꯅ ꯃꯐꯝ ꯑꯁꯤꯗ ꯚꯥꯔꯇꯤꯒ ꯂꯣꯏꯅꯅ ꯂꯦꯅꯤꯟꯁꯨ ꯂꯥꯛꯂꯦ꯫ ꯃꯈꯣꯏ ꯑꯍꯨꯝꯃꯛ ꯄꯨꯟꯅ ꯃꯐꯝ ꯑꯁꯤꯒꯤ ꯂꯥꯡ ꯑꯁꯤꯗ ꯊꯨꯗꯣꯔꯦ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯏꯇꯤ ꯔꯥꯖꯨꯗꯤ ꯌꯥꯝꯅ ꯁꯥꯎꯄ ꯍꯥꯏꯕꯗꯨ ꯑꯣꯏꯈꯤ꯫ "ꯅꯈꯣꯏꯅ ꯂꯦꯅꯤꯟ ꯑꯃꯁꯨꯡ ꯚꯥꯔꯇꯤ ꯃꯁꯤꯒꯤ ꯃꯇꯥꯡꯗ ꯆꯦꯟꯅꯍꯜꯂꯣꯏ ꯍꯥꯏꯕꯗꯥꯏꯅꯦ" ꯍꯥꯏꯗꯨꯅ ꯍꯥꯏꯔꯛꯈꯤ꯫ ꯑꯗꯨꯒ ꯃꯍꯥꯛ ꯌꯥꯝꯅ ꯁꯥꯎꯗꯨꯅ ꯊꯣꯛꯂꯛꯀꯦ ꯇꯧꯕ ꯃꯇꯝ ꯑꯗꯨꯗ ꯃꯈꯣꯏꯅ ꯃꯍꯥꯛꯄꯨ ꯐꯥꯔꯗꯨꯅ ꯄꯨꯜꯂꯗꯨꯅ ꯊꯝꯃꯝꯃꯤ꯫ ꯃꯗꯨꯒꯤꯗꯤ MLAꯗꯨꯅ ꯃꯐꯝ ꯑꯗꯨꯒꯤ ꯊꯣꯡ ꯑꯗꯨꯒꯤ ꯃꯈꯥꯗ ꯕꯣꯝ ꯀꯌꯥꯃꯔꯨꯝ ꯄ꯭ꯂꯥꯟ ꯇꯧꯔꯝꯃꯤ ꯑꯃꯁꯨꯡ ꯇ꯭ꯔꯤꯞ ꯃꯥꯏꯟ ꯑꯃ ꯁꯦꯠ ꯇꯧꯗꯨꯅ ꯊꯝꯂꯝꯃꯤ꯫ ꯃꯗꯨꯒꯤꯗꯤ ꯃꯥꯃꯒꯤ ꯂꯧꯐꯝ ꯑꯗꯨ ꯂꯥꯛꯄ ꯃꯇꯝ ꯑꯗꯨꯗ ꯃꯗꯨꯗ ꯕꯁꯟꯅ ꯍꯥꯏꯔꯛꯂꯤꯕꯁꯤꯅ, "ꯃꯥꯃꯁꯤ ꯀꯅꯥꯒꯨꯝꯕ ꯑꯃ ꯎꯅꯕ ꯂꯥꯛꯄ ꯃꯥꯜꯂꯤ꯫ ꯐꯔꯦ, ꯑꯗꯨ ꯑꯩ ꯀꯨꯝꯊꯍꯧꯔꯒꯦ꯫ ꯀꯔꯤꯒꯨꯝꯕ ꯅꯈꯣꯏꯅ ꯃꯐꯝ ꯑꯁꯤꯗꯒꯤ ꯌꯨꯝꯗ ꯆꯠꯀꯦ ꯍꯥꯏꯕ ꯇꯥꯔꯒꯗꯤ ꯑꯐꯕ ꯂꯝꯕꯤ ꯍꯥꯏꯋꯦꯔꯣꯝꯗ ꯆꯠꯂꯨ" ꯍꯥꯏꯗꯨꯅ ꯍꯥꯏꯔꯛꯈꯤ꯫ ꯍꯧꯖꯤꯛ ꯚꯥꯔꯇꯤ ꯑꯁꯤ ꯄ꯭ꯔꯦꯒꯅꯦꯟ ꯑꯣꯏꯕꯅ ꯃꯔꯝ ꯑꯣꯏꯗꯨꯅ ꯁꯣꯝ ꯅꯥꯀꯜꯂꯣꯝꯗ ꯆꯠꯄ ꯇꯥꯔꯒꯗꯤ ꯃꯐꯝ ꯑꯁꯤ ꯑꯀꯨꯠ ꯑꯇꯣꯡ ꯀꯌꯥꯃꯔꯨꯝ ꯂꯩꯕꯅꯤꯅ ꯃꯉꯣꯟꯗ ꯐꯔꯛ ꯇꯥꯔꯛꯀꯅꯤ ꯍꯥꯏꯗꯨꯅ ꯍꯥꯏꯔꯛꯈꯤ꯫ ꯐꯔꯦ ꯐꯔꯦ ꯍꯥꯏꯗꯨꯅ ꯃꯈꯣꯏꯁꯨ ꯒꯥꯔꯤ ꯑꯗꯨ ꯇꯣꯡꯂꯗꯨꯅ ꯃꯐꯝ ꯑꯗꯨꯗꯒꯤ ꯆꯠꯈ꯭ꯔꯦ꯫ ꯃꯗꯨꯒꯤꯗꯤ ꯁꯣꯝ ꯅꯥꯀꯟꯗ ꯃꯐꯝ ꯑꯗꯨꯗ MLA Damodar ꯑꯃꯁꯨꯡ ꯏꯇꯤ ꯔꯥꯖꯨꯒꯤ ꯃꯤꯁꯤꯡ ꯑꯗꯨꯁꯨ ꯃꯐꯝ ꯑꯗꯨꯗ ꯃꯍꯥꯛ ꯂꯥꯛꯄꯗꯨꯕꯨ ꯉꯥꯏꯗꯨꯅ ꯂꯩꯔꯝꯂꯤ꯫ ꯃꯗꯨꯒꯤꯗꯤ ꯕꯁꯟꯅ ꯃꯐꯝ ꯑꯗꯨꯗ ꯃꯊꯟꯇ ꯂꯥꯛꯄꯒꯤ ꯃꯇꯧ ꯑꯗꯨ ꯎꯔꯨꯕ ꯃꯇꯝꯗ ꯕꯁꯟꯅ ꯂꯥꯛꯂꯤꯕꯁꯤ ꯃꯊꯟꯇꯅꯤ ꯍꯥꯏꯕꯒꯤ ꯄꯥꯎ ꯑꯁꯤ ꯏꯇꯤ ꯔꯥꯖꯨꯁꯨ ꯇꯥꯈꯤ꯫ ꯃꯇꯧ ꯑꯁꯨꯝꯅ ꯚꯥꯔꯇꯤ ꯑꯃꯁꯨꯡ ꯂꯦꯅꯤꯟ ꯆꯠꯈ꯭ꯔꯦ ꯍꯥꯏꯕꯒꯤ ꯄꯥꯎ ꯑꯁꯤ ꯇꯥꯔꯨꯕ ꯃꯇꯝꯗ ꯏꯇꯤ ꯔꯥꯖꯨꯁꯨ ꯍꯔꯥꯎꯔꯗꯨꯅ ꯃꯍꯥꯛꯁꯨ ꯃꯍꯥꯛꯀꯤ ꯄꯨꯜꯂꯤꯕꯗꯨꯕꯨ ꯊꯥꯗꯣꯛꯎ ꯍꯥꯏꯗꯨꯅ ꯊꯥꯗꯣꯛꯍꯜꯂꯝꯃꯤ꯫ ꯃꯗꯨꯒꯤꯗꯤ ꯕꯁꯟꯁꯨ ꯑꯁꯨꯝ ꯑꯁꯨꯝ ꯆꯪꯉꯛꯄ ꯃꯇꯧ ꯑꯗꯨꯗ ꯃꯍꯥꯛꯅ ꯃꯐꯝ ꯑꯗꯨꯗ ꯊꯣꯡ ꯑꯗꯨꯒꯤ ꯃꯌꯥꯏꯗ ꯇ꯭ꯔꯤꯞ ꯃꯥꯏꯟ ꯑꯃ ꯇꯔꯥ ꯑꯃ ꯂꯩꯕꯒꯤ ꯃꯑꯣꯡ ꯑꯗꯨ ꯎꯈꯤ ꯑꯃꯁꯨꯡ ꯈꯣꯡ ꯅꯦꯠꯀꯦ ꯇꯧꯕ ꯃꯇꯝꯗ ꯃꯍꯥꯛ ꯈꯣꯡ ꯅꯦꯠꯈꯤꯗꯦ꯫ ꯃꯗꯨꯗꯒꯤꯗꯤ ꯃꯍꯥꯛ ꯃꯅꯤꯡ ꯍꯜꯂꯗꯨꯅ ꯃꯐꯝ ꯑꯗꯨꯗ ꯐꯝꯗꯣꯛꯇꯨꯅ ꯂꯩꯈꯤ꯫ ꯑꯗꯨꯒ ꯃꯍꯥꯛ ꯋꯥꯈꯜ ꯈꯔ ꯈꯟꯈꯤ꯫ ꯑꯗꯨꯒ ꯃꯍꯥꯛꯅ ꯃꯐꯝ ꯑꯗꯨꯗ ꯂꯩꯔꯤꯕ ꯃꯤꯁꯤꯡ ꯑꯗꯨꯕꯨ ꯊꯣꯛꯂꯛꯑꯣ ꯍꯥꯏꯗꯨꯅ ꯀꯧꯔꯛꯈꯤ꯫ "ꯅꯈꯣꯏꯅ ꯃꯐꯝ ꯑꯁꯤꯗ ꯕꯣꯝ ꯐꯤꯠ ꯇꯧꯗꯨꯅ ꯑꯩꯕꯨ ꯍꯥꯠꯅꯕ ꯃꯇꯨꯞ ꯃꯇꯨꯞ ꯇꯥꯅ ꯀꯥꯏꯅꯕꯒꯤꯗꯃꯛꯇ ꯍꯣꯠꯅꯔꯤꯕꯅꯤꯅꯦ꯫ ꯒꯥꯔꯤ ꯃꯅꯨꯡꯗ ꯇꯣꯡꯂꯤꯕ ꯂꯦꯅꯤꯟ ꯑꯃꯁꯨꯡ ꯚꯥꯔꯇꯤꯁꯤ ꯁꯤꯔꯝꯕ ꯇꯥꯔꯒꯗꯤ ꯀꯃꯥꯏ ꯇꯧꯒꯅꯤ ꯍꯥꯏꯗꯨꯅ ꯃꯍꯥꯛ ꯍꯥꯏꯔꯛꯈꯤ꯫ ꯅꯈꯣꯏ ꯑꯁꯤ ꯌꯥꯝꯅ ꯑꯉꯥꯡ ꯃꯆꯥ ꯇꯥꯔꯤꯕꯁꯤ ꯀꯃꯥꯏ ꯇꯧꯔꯤꯕꯅꯣ ꯍꯥꯏꯗꯨꯅ ꯍꯪꯉꯛꯏ꯫ ꯅꯈꯣꯏꯗ ꯑꯩꯅ ꯋꯥꯔꯤ ꯑꯃ ꯂꯤꯕ ꯄꯥꯝꯂꯤ, ꯑꯗꯨꯒ ꯃꯁꯤꯒꯤ ꯋꯥꯔꯤꯁꯤ ꯅꯈꯣꯏꯅ ꯅꯄꯨꯟꯁꯤꯗ ꯇꯥꯔꯝꯈꯤꯔꯣꯏ ꯍꯥꯏꯗꯨꯅ ꯍꯥꯏꯔꯛꯈꯤ꯫ ꯑꯗꯨꯒ ꯋꯥꯔꯤꯁꯤ ꯃꯤꯅꯤꯠ 10ꯒꯤ ꯃꯃꯥꯡꯗ ꯑꯩꯈꯣꯏꯒꯤ ꯍꯣꯁꯄꯤꯇꯥꯜ ꯑꯗꯨꯗ ꯊꯣꯛꯈꯤꯕ ꯋꯥꯔꯤꯅꯤ ꯍꯥꯏꯗꯨꯅ ꯍꯥꯏꯔꯛꯈꯤ꯫ ꯃꯗꯨꯗꯒꯤꯗꯤ ꯃꯐꯝ ꯑꯗꯨꯗ ꯅꯨꯄꯤ ꯃꯆꯥ ꯑꯗꯨꯅ, ꯍꯥꯏꯕꯗꯤ ꯍꯨ ꯊꯛꯂꯨꯕ ꯅꯨꯄꯤ ꯃꯆꯥ ꯑꯗꯨꯅ ꯑꯅꯥꯕ ꯆꯩꯅꯥ ꯈꯥꯡꯂꯗꯨꯅ ꯑꯣꯟꯗꯨꯅ ꯂꯩꯔꯝꯃꯤ ꯑꯃꯁꯨꯡ ꯀꯔꯤꯒꯤꯗꯃꯛꯇ ꯇꯧꯔꯨꯕꯅꯣ ꯍꯥꯏꯗꯨꯅ ꯍꯪꯉꯛꯄ ꯃꯇꯝꯗ ꯑꯃꯠꯇ ꯈꯨꯝꯃꯨ ꯍꯥꯏꯕ ꯌꯥꯔꯝꯗꯦ꯫ ꯃꯇꯧ ꯑꯗꯨꯗ ꯁꯣꯝ ꯅꯥꯀꯟꯗ ꯕꯁꯟꯇꯅ ꯍꯥꯏꯔꯛꯂꯤꯕꯁꯤꯅ, ꯅꯪꯒꯤ ꯅꯇꯧ ꯑꯗꯨ ꯎꯔꯨꯕ ꯃꯇꯝꯗ ꯑꯩꯈꯣꯏꯒꯤ ꯈꯨꯡꯒꯪꯗ ꯂꯩꯕ ꯃꯤꯁꯛ ꯑꯃ ꯅꯤꯡꯁꯤꯡꯂꯛꯂꯦ ꯍꯥꯏꯗꯨꯅ ꯍꯥꯏꯔꯛꯈꯤ꯫ ꯃꯍꯥꯛꯁꯤ ꯋꯥ ꯌꯥꯝꯅ ꯉꯥꯡꯒꯟꯗꯦ꯫ ꯃꯍꯥꯛꯅ ꯋꯥ ꯈꯨꯗꯤꯡꯃꯛꯁꯤꯡ ꯑꯁꯤ ꯃꯍꯥꯛꯀꯤ ꯃꯅꯨꯡꯗ ꯑꯗꯨꯃꯛ ꯊꯝꯃꯤ꯫ ꯑꯗꯨꯒ ꯉꯥꯡꯉꯛꯄ ꯇꯥꯔꯒꯁꯨ ꯃꯇꯥꯡ ꯆꯥꯕ, ꯃꯇꯝ ꯆꯥꯕ ꯃꯇꯝꯗ ꯉꯥꯡꯉꯤ ꯍꯥꯏꯗꯨꯅ ꯍꯥꯏꯔꯛꯈꯤ꯫ ꯃꯗꯨꯒꯨꯝꯕ ꯅꯨꯄꯥ ꯃꯆꯥꯗꯨꯒꯤ ꯋꯥꯔꯤꯅꯤ ꯍꯥꯏꯗꯨꯅ ꯍꯥꯏꯔꯛꯏ꯫ ꯃꯍꯥꯛꯅ ꯍꯥꯏꯔꯛꯂꯤꯕꯁꯤ ꯃꯍꯥꯛꯀꯤ ꯃꯃꯥꯡꯊꯛꯀꯤ ꯋꯥꯔꯤꯗꯨꯅꯤ, ꯍꯥꯏꯕꯗꯤ ꯕꯁꯟꯇꯀꯤ ꯋꯥꯔꯤꯅꯤ꯫ ꯃꯗꯨꯒꯤꯗꯤ ꯕꯁꯟꯇꯅ ꯃꯈꯥ ꯇꯥꯗꯨꯅ ꯋꯥꯔꯤ ꯂꯤꯔꯛꯂꯤꯕꯁꯤ ꯃꯗꯨꯒꯨꯝꯕ ꯅꯨꯄꯥ ꯃꯆꯥ ꯑꯗꯨ ꯆꯍꯤ 3 ꯑꯃꯨꯛꯀꯤ ꯃꯃꯥꯡꯗ ꯈꯨꯡꯒꯪ ꯑꯁꯤꯗ ꯂꯥꯛꯈꯤ꯫ ꯃꯇꯝ ꯑꯗꯨꯗ ꯃꯍꯥꯛꯅ ꯅꯨꯄꯤ ꯑꯃꯕꯨ ꯎꯖꯈꯤ꯫ ꯎꯔꯤꯕ ꯅꯨꯄꯤꯁꯤ ꯚꯥꯔꯇꯤꯕꯨꯅꯤ꯫ ꯑꯗꯨꯒ ꯃꯍꯥꯛꯅ ꯚꯥꯔꯇꯤꯕꯨ ꯎꯔꯨꯕ ꯃꯇꯝꯗ ꯃꯍꯥꯛꯀꯤ ꯃꯤꯠꯐꯝ ꯑꯗꯨ ꯍꯣꯡꯕ ꯉꯝꯗꯕꯅꯤ ꯍꯥꯏꯗꯨꯅ ꯍꯥꯏꯔꯛꯈꯤ꯫ ꯚꯥꯔꯇꯤꯕꯨ ꯎꯔꯨꯕ ꯃꯇꯝꯗ ꯃꯍꯥꯛ ꯄꯨꯡꯉꯥꯎ ꯉꯥꯎꯈꯤ꯫ ꯚꯥꯔꯇꯤꯅꯗꯤ ꯕꯁꯟꯇꯄꯨ ꯎꯔꯨꯕ ꯃꯇꯝꯗ ꯊꯣꯏꯅ ꯈꯜꯂꯝꯗꯦ꯫ ꯑꯗꯨꯒ ꯚꯥꯔꯇꯤꯕꯨ ꯃꯍꯥꯛꯅ ꯃꯗ꯭ꯔꯥꯁꯇꯁꯨ ꯀꯣꯏꯇꯥꯟ ꯇꯥꯟꯅꯔꯛꯈꯤ, ꯃꯔꯝꯗꯤ ꯃꯗ꯭ꯔꯥꯁꯇ ꯃꯍꯥꯛꯁꯤ ꯀꯣꯂꯦꯖ ꯇꯝꯗꯨꯅ ꯂꯩꯕꯅꯤ, ꯑꯗꯨꯒ ꯁꯣꯝ ꯅꯥꯀꯟꯗ ꯕꯁꯟꯇꯁꯨ ꯃꯗ꯭ꯔꯥꯁꯇ MBBS ꯇꯧꯗꯨꯅ ꯂꯩꯕꯅꯤ꯫ ꯀꯣꯂꯦꯖꯇ ꯃꯍꯥꯛꯄꯨ ꯀꯨꯞꯁꯦꯟ ꯁꯦꯟꯅꯗꯨꯅ ꯂꯩꯔꯝꯂꯤ, ꯑꯗꯨꯒ ꯀꯅꯥꯒꯨꯝꯕ ꯅꯨꯄꯥ ꯃꯆꯥ ꯑꯃꯅ ꯚꯥꯔꯇꯤꯒꯤ ꯃꯅꯥꯛꯇ ꯂꯥꯛꯇꯨꯅ ꯅꯣꯛꯈꯤꯗꯨꯅ ꯋꯥꯔꯤ ꯁꯥꯟꯅꯕ ꯇꯧꯔꯒꯁꯨ ꯅꯨꯄꯥ ꯃꯆꯥꯗꯨꯕꯨ ꯃꯍꯥꯛꯅ ꯇꯞ ꯇꯥꯅ ꯐꯨꯕꯅꯤ꯫ ꯃꯗꯨꯗꯒꯤꯗꯤ ꯃꯍꯥꯛꯅ ꯃꯈꯥ ꯇꯥꯗꯨꯅ ꯍꯥꯏꯔꯛꯂꯤꯕꯁꯤ ꯅꯨꯄꯥ ꯃꯆꯥ ꯑꯗꯨꯅ MBBS ꯑꯁꯤ ꯌꯥꯝ ꯊꯨꯅ ꯂꯣꯏꯁꯤꯜꯂꯕ ꯃꯇꯨꯡꯗ ꯅꯨꯄꯤꯗꯨꯒ ꯂꯨꯍꯣꯡꯕ ꯄꯥꯝꯃꯤ꯫ ꯑꯗꯨꯒ ꯍꯣꯁꯄꯤꯇꯥꯜ ꯑꯗꯨꯒꯤ ꯏꯅꯣꯒ꯭ꯔꯦꯁꯟ ꯇꯧꯕ ꯃꯇꯝ ꯑꯗꯨꯗ ꯅꯨꯄꯤꯗꯨꯗ ꯃꯩ ꯆꯨꯈꯠꯍꯟꯈꯤ꯫ ꯐꯤꯂꯝ ꯑꯁꯤ ꯇ꯭ꯋꯤꯁ ꯑꯃꯒꯤ ꯃꯊꯪꯗ ꯇ꯭ꯋꯤꯁ ꯑꯃ, ꯇ꯭ꯋꯤꯁꯇꯔꯅꯤ ꯑꯣꯏꯗꯣꯔꯤꯕꯁꯤ꯫ ꯃꯗꯨꯗꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕꯁꯤ ꯃꯃꯥ ꯑꯗꯨꯅ ꯃꯆꯥꯅꯨꯄꯥꯗꯨꯒꯤ ꯃꯅꯥꯛꯇ ꯂꯥꯛꯇꯨꯅ ꯍꯥꯏꯔꯛꯂꯤꯕꯁꯤ, ꯅꯤꯂꯀꯟꯊ ꯃꯥꯃꯅ ꯃꯍꯥꯛꯀꯤ ꯃꯆꯥꯅꯨꯄꯤ ꯑꯍꯜ ꯑꯗꯨ ꯋꯩꯗꯦꯍꯤ ꯑꯗꯨ ꯅꯪꯒ ꯂꯨꯍꯣꯡꯅꯕꯒꯤꯗꯃꯛꯇ ꯍꯥꯏꯔꯛꯈ꯭ꯔꯦ ꯍꯥꯏꯗꯨꯅ ꯍꯥꯏꯔꯛꯈꯤ꯫ ꯋꯥꯐꯝ ꯑꯁꯤ ꯇꯥꯔꯨꯕ ꯃꯇꯝꯗ ꯑꯩꯗꯤ ꯌꯥꯝꯅ ꯍꯔꯥꯎꯕ ꯑꯣꯏꯔꯦ ꯍꯥꯏꯗꯨꯅ ꯍꯥꯏꯔꯛꯏ꯫ ꯃꯗꯨꯗ ꯁꯣꯝ ꯅꯥꯀꯟꯗ ꯕꯁꯟꯇꯅ ꯍꯥꯏꯔꯛꯂꯤꯕꯁꯤꯅ, "ꯏꯃꯥ, ꯑꯩ ꯃꯇꯥꯡ ꯆꯥꯔꯤꯉꯩ ꯃꯇꯝꯗ ꯋꯥꯐꯝ ꯑꯃꯇꯪ ꯍꯥꯏꯖꯍꯧꯒꯦ" ꯍꯥꯏꯗꯨꯅ ꯍꯥꯏꯔꯛꯈꯤ꯫ "ꯑꯩ ꯃꯁꯤꯒꯤ ꯂꯨꯍꯣꯡꯕꯁꯤ ꯄꯥꯝꯗꯦ" ꯍꯥꯏꯗꯨꯅ ꯍꯥꯏꯔꯛꯈꯤ꯫ ꯃꯗꯨ ꯃꯃꯥꯗꯨꯅ, "ꯀꯩꯅꯣ ꯅꯪꯅ ꯉꯥꯡꯂꯤꯕ ꯋꯥꯐꯝ ꯑꯗꯨꯕꯨ? ꯅꯪ ꯀꯅꯥꯒꯨꯝꯕ ꯑꯇꯣꯞꯄ ꯅꯨꯄꯤ ꯑꯃ ꯅꯨꯡꯁꯤꯕ꯭ꯔꯥ?" ꯍꯥꯏꯗꯨꯅ ꯍꯪꯉꯛꯈꯤ꯫ ꯃꯗꯨꯗ ꯁꯣꯝ ꯅꯥꯀꯟꯗ ꯋꯥꯁꯟꯅ ꯍꯥꯏꯔꯛꯂꯤꯕꯁꯤꯅ, "ꯍꯣꯏ ꯆꯨꯝꯃꯤ ꯏꯃꯥ, ꯅꯪꯅ ꯍꯥꯏꯔꯤꯕ ꯋꯥꯐꯝ ꯑꯗꯨ꯫ ꯑꯩ ꯀꯅꯥꯒꯨꯝꯕ ꯑꯇꯣꯞꯄ ꯑꯃ ꯅꯨꯡꯁꯤ ꯍꯥꯏꯗꯨꯅ ꯍꯥꯏꯔꯛꯈꯤ꯫ ꯑꯩ ꯚꯥꯔꯇꯤꯕꯨ ꯅꯨꯡꯁꯤ ꯍꯥꯏꯗꯨꯅ ꯍꯥꯏꯔꯛꯈꯤ꯫" ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯃꯥꯗꯨꯗꯤ ꯌꯥꯝꯅ ꯉꯛꯄ ꯍꯥꯏꯕꯗꯨ ꯑꯣꯏꯈ꯭ꯔꯦ꯫ ꯃꯗꯨꯒꯤꯗꯤ ꯃꯃꯥꯗꯨꯅ ꯍꯥꯏꯔꯛꯂꯤꯕꯁꯤꯅ, "ꯀꯔꯤꯁꯨ ꯀꯥꯏꯗꯦ, ꯀꯩꯗꯧꯔꯒꯦ? ꯃꯆꯥꯅꯨꯄꯤ ꯉꯥꯛꯇꯅꯤ꯫ ꯃꯆꯥꯅꯨꯄꯤ ꯕꯦꯗꯦꯍꯤꯕꯨ ꯑꯣꯏꯔꯣ ꯅꯠꯇ꯭ꯔꯒꯅ ꯚꯥꯔꯇꯤꯕꯨ ꯑꯣꯏꯔꯣ, ꯑꯃ ꯍꯦꯛꯇ ꯍꯣꯡꯂꯒ ꯂꯣꯏꯔꯦ, ꯀꯩꯗꯧꯔꯒꯦ? ꯃꯁꯤꯒꯤ ꯃꯇꯥꯡꯗ ꯑꯩ ꯋꯥꯔꯤ ꯁꯥꯟꯅꯔꯨꯒꯦ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯃꯆꯥꯅꯨꯄꯥ ꯋꯥꯁꯟꯅ ꯍꯥꯏꯔꯛꯂꯤꯕꯁꯤꯅ, "ꯏꯃꯥ, ꯀꯔꯤꯝꯇ ꯀꯥꯟꯅꯔꯣꯏ꯫ ꯋꯦꯗꯦꯍꯤꯅ ꯑꯩꯕꯨ ꯅꯨꯡꯁꯤꯕꯅꯤ" ꯍꯥꯏꯗꯨꯅ ꯍꯥꯏꯔꯛꯈꯤ꯫ ꯃꯍꯥꯛꯅ ꯈꯣꯡꯅꯥꯡ ꯑꯗꯨꯗ ꯃꯍꯥꯛꯀꯤ ꯕꯣꯔ ꯑꯗꯨ ꯅꯤꯖꯕ ꯃꯇꯝꯗ ꯀꯔꯤ ꯅꯤꯔꯤꯕꯅꯣ ꯍꯥꯏꯗꯨꯅ ꯑꯩꯅ ꯆꯪꯂꯗꯨꯅ ꯐꯥꯛꯇꯨꯅ ꯌꯦꯡꯂꯨꯕ ꯃꯇꯝꯗ ꯑꯩꯒ ꯃꯍꯥꯛꯀ ꯂꯨꯍꯣꯡꯕꯤꯌꯨ ꯍꯥꯏꯗꯨꯅ, ꯍꯥꯏꯕꯗꯤ ꯋꯥꯁꯟ ꯑꯁꯤ ꯄꯥꯝꯖꯩ ꯍꯥꯏꯗꯨꯅ ꯃꯍꯥꯛꯅ ꯆꯦꯗꯨꯗ ꯏꯔꯝꯕꯗꯨꯕꯨ ꯄꯥꯈꯤ꯫ ꯑꯩꯒ ꯋꯥꯁꯟꯒ ꯂꯨꯍꯣꯡꯍꯟꯕꯤꯌꯨ ꯍꯥꯏꯗꯨꯅ ꯏꯔꯝꯕꯗꯨ ꯊꯦꯡꯅꯩ ꯍꯥꯏꯗꯨꯅ ꯍꯥꯏꯔꯛꯈꯤ꯫ ꯑꯗꯨꯒ ꯌꯦꯡꯉꯨ, ꯍꯧꯖꯤꯛ ꯏꯃꯥ, ꯀꯔꯤꯒꯨꯝꯕ ꯑꯩꯅ ꯂꯨꯍꯣꯡꯕꯁꯤꯕꯨ ꯌꯥꯗꯦ ꯍꯥꯏꯗꯨꯅ ꯍꯥꯏꯔꯨꯕ ꯇꯥꯔꯒꯗꯤ ꯋꯦꯗꯦꯍꯤꯅ ꯑꯩꯕꯨ ꯅꯨꯡꯁꯤ ꯍꯥꯏꯕꯒꯤ ꯋꯥꯐꯝ ꯑꯁꯤ ꯚꯥꯔꯇꯤꯅꯁꯨ ꯈꯪꯈ꯭ꯔꯒꯅꯤ꯫ ꯑꯗꯨꯒ ꯀꯔꯤꯒꯨꯝꯕ ꯃꯁꯤ ꯊꯣꯛꯄ ꯇꯥꯔꯒꯗꯤ ꯑꯩ ꯚꯥꯔꯇꯤꯒ ꯂꯨꯍꯣꯡꯕ ꯍꯥꯏꯕꯁꯦ ꯀꯩꯗꯧꯅꯨꯡꯗ ꯑꯣꯏꯊꯣꯛꯂꯔꯣꯏ꯫ ꯏꯃꯥ, ꯑꯩꯁꯨ ꯈꯟꯕ ꯌꯥꯕ ꯈꯜꯂꯕꯅꯤ꯫ ꯃꯔꯝ ꯑꯗꯨꯅ ꯑꯩ ꯐꯤꯔꯦꯞ ꯑꯃꯗꯤ ꯂꯦꯞꯂꯦ ꯍꯥꯏꯗꯨꯅ ꯍꯥꯏꯔꯛꯈꯤ꯫ ꯀꯔꯤꯅꯣ ꯍꯥꯏꯗꯨꯅ ꯍꯪꯂꯛꯄ ꯃꯇꯝ ꯑꯗꯨꯗ ꯃꯆꯥꯅꯨꯄꯥ ꯋꯥꯁꯟꯅ ꯍꯥꯏꯔꯛꯂꯤꯕꯁꯤꯅ, ꯖꯌꯟꯇꯤꯒꯤ ꯃꯆꯥꯅꯨꯄꯥ ꯑꯃꯈꯛ ꯂꯩꯕ ꯑꯁꯤꯒꯨꯝꯅ ꯅꯤꯂꯀꯟꯇꯒꯤꯁꯨ ꯃꯌꯥꯅꯨꯄꯥ ꯑꯃꯈꯛ ꯂꯩꯒꯗꯕꯅꯤ ꯍꯥꯏꯗꯨꯅ ꯍꯥꯏꯔꯛꯈꯤ꯫ ꯃꯃꯥ ꯑꯗꯨꯅ ꯒ꯭ꯌꯥꯟ ꯇꯥꯗꯨꯅ ꯋꯦꯗꯦꯍꯤꯁꯤꯕꯨ ꯍꯥꯠꯇꯣꯛꯈ꯭ꯔꯣ ꯍꯥꯏꯔꯤꯕꯅꯤ ꯍꯥꯏꯕꯁꯤ ꯈꯪꯂꯗꯨꯅ, "ꯀꯔꯤꯅꯣ ꯅꯪꯅ ꯉꯥꯡꯂꯤꯕꯗꯨꯕꯨ?" ꯍꯥꯏꯗꯨꯅ ꯃꯆꯥꯅꯨꯄꯥꯗꯨꯅ ꯍꯪꯂꯛꯄ ꯃꯇꯝꯗ ꯃꯆꯥꯅꯨꯄꯥ ꯑꯗꯨꯅ ꯍꯥꯏꯔꯛꯂꯤꯕꯁꯤꯅ, "ꯏꯃꯥ, ꯑꯩꯅ ꯑꯉꯥꯡ ꯑꯣꯏꯔꯤꯉꯩ ꯃꯇꯝꯗꯒꯤ ꯅꯪꯉꯣꯟꯗ ꯀꯔꯤꯝꯇ ꯅꯤꯈꯤꯗꯕꯅꯤ꯫ ꯃꯔꯝ ꯑꯗꯨꯅ ꯃꯁꯤ ꯑꯃꯇꯗꯤ ꯊꯨꯡꯍꯟꯕꯤꯌꯨ" ꯍꯥꯏꯗꯨꯅ ꯃꯍꯥꯛꯅ ꯃꯃꯥ ꯑꯗꯨꯗ ꯍꯥꯏꯖꯔꯝꯃꯤ꯫ "ꯑꯩꯅ ꯍꯥꯏꯔꯤꯕ ꯋꯥꯐꯝꯁꯤꯡ ꯑꯁꯤ ꯃꯁꯤ ꯈꯛꯇ ꯇꯧꯕꯤꯌꯨ, ꯃꯈꯥ ꯇꯥꯕꯁꯤꯡ ꯑꯗꯨꯗꯤ ꯑꯩꯅ ꯂꯣꯏꯅ ꯇꯧꯔꯅꯤ" ꯍꯥꯏꯗꯨꯅ ꯃꯍꯥꯛ ꯃꯐꯝ ꯑꯗꯨꯗ ꯆꯠꯈ꯭ꯔꯦ꯫ ꯃꯗꯨꯗꯒꯤꯗꯤ ꯃꯃꯥ ꯑꯗꯨꯅ ꯄ꯭ꯂꯥꯟ ꯑꯁꯤ ꯃꯍꯥꯛꯀꯤ ꯃꯧꯄ꯭ꯋꯥꯅꯨꯄꯥꯗꯨꯕꯨ ꯀꯧꯔꯗꯨꯅ ꯑꯁꯨꯝꯅ ꯁꯤꯟꯕ ꯍꯧꯔꯛꯈ꯭ꯔꯦ꯫ ꯃꯗꯨꯗꯒꯤꯗꯤ ꯋꯥꯁꯟꯅ ꯋꯦꯗꯦꯍꯤꯗ ꯐꯣꯟ ꯇꯧꯔꯗꯨꯅ ꯍꯥꯏꯔꯛꯂꯤꯕꯁꯤ, "ꯋꯦꯗꯦꯍꯤ, ꯑꯩꯕꯨ ꯅꯨꯡꯁꯤ ꯍꯥꯏꯕꯒꯤ ꯋꯥꯐꯝ ꯑꯁꯤ ꯅꯪꯅ ꯎ ꯑꯗꯨꯗ ꯅꯠꯇꯅ ꯀꯅꯥꯒꯨꯝꯕ ꯑꯇꯣꯞꯄꯗ ꯍꯥꯏꯈꯤꯕ ꯂꯩꯕ꯭ꯔꯥ?" ꯍꯥꯏꯗꯨꯅ ꯍꯥꯏꯔꯛꯈꯤ꯫ ꯃꯗꯨ ꯋꯦꯗꯦꯍꯤꯁꯨ ꯍꯥꯏꯕ ꯂꯩꯈꯤꯗꯦ, ꯅꯪꯗꯤ ꯃꯗꯨ ꯀꯔꯝꯅ ꯈꯪꯂꯤꯕꯅꯣ ꯍꯥꯏꯗꯨꯅ ꯍꯪꯉꯛꯈꯤ꯫ "ꯑꯩ ꯅꯪꯒ ꯑꯝꯇ ꯎꯅꯅꯤꯡꯏ" ꯍꯥꯏꯗꯨꯅ ꯋꯥꯁꯟꯅ ꯃꯍꯥꯛꯄꯨ ꯅꯨꯃꯤꯗꯥꯡ ꯑꯗꯨꯗ ꯀꯧꯊꯣꯔꯛꯈꯤ꯫ ꯃꯇꯧ ꯑꯁꯨꯝꯅ ꯅꯨꯃꯤꯗꯥꯡ ꯑꯗꯨꯗ ꯃꯍꯥꯛꯇꯤ ꯋꯥꯁꯟꯕꯨ ꯎꯅꯗꯣꯔꯤꯕꯅꯤ ꯍꯥꯏꯗꯨꯅ ꯆꯠꯂꯤꯕꯅꯤ, ꯅꯨꯡꯁꯤꯔꯨꯕ ꯀꯧꯕꯅꯤꯅ꯫ ꯃꯇꯥꯡ ꯑꯗꯨꯗ ꯃꯐꯝ ꯑꯗꯨꯗ ꯁꯣꯝ ꯅꯥꯀꯟꯗ ꯏꯇꯤ ꯔꯥꯖꯨꯁꯨ ꯌꯨ ꯉꯥꯎꯔꯗꯨꯅ ꯃꯥꯅ ꯋꯦꯗꯦꯍꯤꯕꯨ ꯀꯣꯏꯊꯤ ꯊꯤꯕ ꯃꯇꯝ ꯑꯗꯨꯅꯤ꯫ ꯁꯣꯝ ꯅꯥꯀꯟꯗꯅ ꯃꯈꯣꯏꯒꯤ ꯃꯥꯝ ꯑꯗꯨꯒꯤ ꯈꯨꯟꯅꯦꯛꯀꯤ ꯃꯤꯁꯤꯡ ꯑꯗꯨꯅ ꯋꯦꯗꯦꯍꯤꯕꯨ ꯍꯥꯠꯇꯣꯛꯈ꯭ꯔꯦ꯫ ꯕꯦꯗꯦꯍꯤꯕꯨ ꯅꯨꯡꯁꯤ ꯍꯥꯏꯔꯤꯕ ꯅꯨꯄꯥꯗꯨꯅ ꯀꯔꯤꯒꯤꯗꯃꯛꯇ ꯍꯥꯠꯂꯤꯕꯅꯣ ꯍꯥꯏꯕ ꯋꯥꯍꯪ ꯑꯁꯤ ꯃꯌꯥꯝꯅ ꯍꯪꯂꯛꯀꯅꯤ꯫ ꯃꯔꯝꯗꯤ ꯆꯥꯗꯅ ꯍꯥꯠꯂꯤꯕꯅꯤ꯫ ꯑꯗꯨꯕꯨ ꯃꯨꯚꯤꯒꯤ ꯇ꯭ꯋꯤꯁ ꯑꯃꯁꯨꯡ ꯁꯁꯄꯦꯟꯁ ꯑꯁꯤꯕꯨ ꯕꯤꯜꯗ ꯑꯞ ꯇꯧꯕ ꯌꯥꯅꯕꯒꯤꯗꯃꯛꯇ ꯃꯈꯣꯏꯅ ꯑꯁꯨꯝꯅ ꯍꯥꯠꯍꯟꯈꯤꯕꯅꯤ꯫ ꯗꯥꯏꯔꯦꯛꯇꯔ ꯐꯨꯔꯒ ꯐꯒꯗꯕꯅꯤ꯫ ꯐꯦꯟ ꯊꯤꯑꯣꯔꯤ ꯑꯃ ꯍꯥꯏꯕ ꯇꯥꯔꯒꯗꯤ, ꯀꯔꯤꯒꯨꯝꯕ ꯋꯦꯗꯦꯍꯤ ꯃꯥꯡꯈꯤꯕ ꯃꯇꯝꯗ ꯃꯍꯥꯛꯀꯤ ꯅꯨꯄꯥꯗꯨ ꯑꯃꯨꯛ ꯃꯈꯣꯏꯒꯤ ꯂꯩꯀꯥꯏ ꯑꯗꯨꯗ ꯎꯕ ꯇꯥꯔꯒꯗꯤ, ꯋꯦꯗꯦꯍꯤꯁꯤ ꯃꯍꯥꯛꯀꯤ ꯅꯨꯡꯁꯤꯅꯕ ꯅꯨꯄꯥ ꯑꯗꯨꯒ ꯆꯦꯟꯈꯤꯕꯅꯤ ꯍꯥꯏꯗꯨꯅ ꯆꯤꯊꯤ ꯑꯃꯗꯗꯤ ꯏꯔꯝꯂꯦ꯫ ꯑꯗꯨꯒ ꯃꯍꯥꯛꯀꯤ ꯅꯨꯄꯥꯗꯨ ꯂꯩꯀꯥꯏ ꯑꯗꯨꯗ ꯑꯃꯨꯛ ꯍꯟꯅ ꯎꯕ ꯇꯥꯔꯒꯗꯤ ꯋꯦꯗꯦꯍꯤ ꯀꯗꯥꯏꯗ ꯂꯩꯕꯅꯣ ꯍꯥꯏꯕꯁꯤ ꯃꯉꯣꯟꯗꯒꯤ ꯊꯤꯕ ꯐꯪꯂꯅꯤ, ꯑꯗꯨꯒ ꯋꯦꯗꯦꯍꯤ ꯆꯦꯟꯈꯤꯕ ꯅꯠꯇꯦ ꯍꯥꯏꯕꯁꯤ ꯈꯪꯕ ꯉꯝꯂꯅꯤ ꯈꯜꯂꯗꯨꯅ ꯍꯥꯠꯈꯤꯕꯁꯨ ꯑꯣꯏꯔꯝꯕ ꯌꯥꯏ ꯍꯥꯏꯗꯨꯅ ꯈꯟꯅꯕ ꯌꯥꯏ꯫ ꯃꯌꯥꯝꯒꯤ ꯃꯣꯠꯅ ꯀꯔꯤ ꯑꯣꯏꯕꯅꯣ ꯍꯥꯏꯕꯗꯨ ꯀꯃꯦꯟꯠꯇ ꯊꯝꯕꯤꯔꯝꯃꯨ꯫ ꯑꯗꯨꯒ ꯁꯣꯝ ꯅꯥꯀꯟꯗ ꯆꯤꯊꯤ ꯑꯃ ꯋꯥꯁꯟꯅ ꯏꯔꯗꯨꯅ ꯃꯃꯥꯗꯨꯗ ꯁꯤꯟꯅꯈꯤ꯫ ꯑꯗꯨꯒ ꯃꯃꯥꯗꯨꯅ ꯆꯤꯊꯤꯗꯨ ꯃꯍꯥꯛꯀꯤ ꯃꯧꯄ꯭ꯋꯥ ꯅꯨꯄꯥꯗꯨꯗ ꯄꯤꯔꯗꯨꯅ ꯋꯦꯗꯦꯍꯤꯒꯤ ꯃꯌꯨꯝꯗ ꯊꯝꯂꯨꯅꯕꯒꯤꯗꯃꯛꯇ ꯄꯤꯔꯝꯃꯤ꯫ ꯃꯃꯥꯡꯊꯛꯀꯤ ꯃꯇꯝꯗꯗꯤ ꯇꯧꯔꯤꯕ ꯈꯨꯗꯤꯡꯃꯛꯁꯤꯡ ꯑꯁꯤꯒꯤ ꯃꯥꯁꯇꯔ ꯃꯥꯏꯟꯗꯁꯤ ꯃꯃꯥ ꯖꯌꯟꯇꯤꯅꯤ ꯍꯥꯏꯗꯨꯅ ꯈꯜꯂꯨꯕꯅꯤ꯫ ꯑꯗꯨꯕꯨ ꯁꯣꯝ ꯅꯥꯀꯟꯗ ꯃꯥꯁꯇꯔ ꯃꯥꯏꯟꯗ ꯑꯁꯤꯗꯤ ꯋꯥꯁꯟ ꯑꯣꯏꯗꯨꯅ ꯂꯩꯔꯝꯂꯦ꯫ ꯃꯔꯤꯅꯤ ꯃꯍꯥꯛꯅ ꯃꯈꯥ ꯇꯥꯗꯨꯅ ꯍꯥꯏꯔꯛꯂꯤꯕꯁꯤ, ꯑꯩꯅ ꯅꯨꯡꯁꯤꯖꯔꯤꯕ ꯃꯤꯁꯛ ꯑꯗꯨꯅ ꯂꯨꯍꯣꯡꯒꯗꯕ ꯈꯖꯤꯛꯇꯪ ꯉꯥꯏꯔꯕ ꯃꯇꯝ ꯑꯗꯨꯗ ꯃꯍꯥꯛꯅ ꯃꯌꯥꯝ ꯃꯃꯥꯡꯗ ꯑꯩ ꯑꯁꯤꯕꯨ ꯅꯣꯛꯅꯕꯒꯤ ꯃꯆꯥꯛ ꯑꯣꯏꯍꯟꯕ ꯍꯥꯏꯕꯗꯨ ꯑꯣꯏꯔꯦ꯫ ꯑꯩꯕꯨ ꯃꯍꯥꯛꯅ ꯅꯨꯡꯁꯤꯗꯦ, ꯀꯅꯥꯒꯨꯝꯕ ꯃꯤꯁꯛ ꯑꯃ ꯅꯨꯡꯁꯤ ꯍꯥꯏꯗꯨꯅ ꯂꯨꯍꯣꯡꯐꯝ ꯑꯗꯨꯗ ꯍꯥꯏꯔꯛꯄꯅꯤ꯫ ꯑꯩꯒꯤ ꯃꯇꯧ ꯑꯗꯨ ꯎꯔꯨꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨꯅ ꯑꯩꯉꯣꯟꯗ ꯀꯔꯦꯝꯅꯔꯗꯨꯅ ꯅꯣꯛꯄꯤꯔꯝꯃꯤ꯫ ꯃꯇꯧ ꯑꯗꯨ ꯎꯔꯨꯕ ꯃꯇꯝꯗ ꯃꯤꯀꯨꯞ ꯑꯗꯨꯗ ꯅꯨꯄꯤꯗꯨꯕꯨ ꯍꯥꯠꯂꯁꯤꯔꯥ ꯍꯥꯏꯕ ꯐꯥꯎꯕ ꯈꯟꯈꯤ꯫ ꯃꯗꯨꯗꯒꯤꯗꯤ ꯁꯣꯝꯗ ꯃꯍꯥꯛꯀꯤ ꯄꯦꯁꯦꯟ ꯑꯗꯨꯗ ꯋꯥꯁꯟꯅ ꯋꯥꯔꯤ ꯑꯗꯨ ꯂꯤꯔꯗꯨꯅ ꯍꯥꯏꯔꯛꯂꯤꯕꯁꯤ, ꯃꯗꯨꯒꯤ ꯃꯇꯨꯡꯗ ꯑꯩ ꯀꯔꯤ ꯇꯧꯋꯦ ꯍꯥꯏꯕꯁꯤ ꯈꯪꯕ꯭ꯔꯥ ꯍꯥꯏꯗꯨꯅ ꯍꯥꯏꯔꯛꯈꯤ꯫ ꯑꯩꯅ ꯑꯩꯒꯤ ꯅꯨꯡꯁꯤꯖꯔꯤꯕꯤ ꯅꯨꯄꯤ ꯑꯗꯨ ꯀꯅꯥ ꯂꯩꯖꯗ꯭ꯔꯕ ꯇꯣꯜꯂ ꯇꯥꯔꯕ ꯃꯤꯁꯛ ꯑꯗꯨꯗ ꯑꯩꯒꯤ ꯃꯔꯨꯞꯅꯤ ꯍꯥꯏꯔꯤꯕ ꯅꯨꯄꯥ ꯑꯗꯨꯗ ꯁꯤꯟꯅꯈꯤ꯫ ꯑꯩꯒꯤ ꯌꯥꯝꯅ ꯍꯔꯥꯎ ꯇꯌꯥꯝꯕ ꯅꯨꯃꯤꯠ ꯑꯗꯨꯗ ꯃꯍꯥꯛꯅ ꯑꯩꯕꯨ ꯏꯀꯥꯏꯕ ꯄꯤꯈꯤꯕ ꯑꯃꯁꯨꯡ ꯑꯩꯒꯤ ꯄꯨꯟꯁꯤꯁꯤꯕꯨ ꯂꯩꯈꯥ ꯇꯥꯍꯟꯈꯤꯕ ꯃꯤꯀꯨꯞ ꯑꯗꯣ ꯃꯍꯥꯛꯀꯤ ꯄꯨꯟꯁꯤꯗꯁꯨ ꯑꯩꯅ ꯂꯥꯛꯍꯟꯒꯅꯤ ꯍꯥꯏꯗꯨꯅ ꯂꯦꯞꯈꯤ꯫ ꯀꯔꯤꯒꯨꯝꯕ ꯄꯨꯁꯄꯥ ꯌꯥꯒꯝ ꯑꯁꯤ ꯃꯄꯨꯡ ꯐꯥꯗꯨꯅ ꯃꯨꯠꯈꯤꯕ ꯇꯥꯔꯒꯗꯤ ꯚꯥꯔꯠꯇ ꯃꯤꯇ꯭ꯔ ꯍꯥꯏꯔꯤꯕꯁꯤ ꯍꯟꯗꯛ ꯆꯍꯤꯒꯤ ꯂꯣꯏꯁꯤꯟꯈ꯭ꯔꯅꯤ ꯍꯥꯏꯕꯁꯤ ꯑꯩ ꯈꯪꯏ꯫ ꯃꯈꯣꯏꯒꯤ ꯅꯨꯡꯁꯤꯅꯕꯁꯤ ꯃꯇꯥꯡ ꯑꯁꯤꯗꯒꯤ ꯍꯧꯔꯛꯄꯅꯤ ꯍꯥꯏꯕꯁꯤ ꯑꯩ ꯈꯪꯏ꯫ ꯃꯔꯝ ꯑꯗꯨꯅ ꯃꯈꯣꯏꯒꯤ ꯅꯨꯡꯁꯤꯕꯁꯤ ꯃꯇꯥꯡ ꯑꯁꯤꯗꯁꯨ ꯂꯣꯏꯁꯤꯟꯒꯗꯕꯅꯤ ꯍꯥꯏꯗꯨꯅ ꯑꯩꯅ ꯂꯦꯞꯈꯤ꯫ ꯃꯔꯝ ꯑꯗꯨꯅ ꯃꯩ ꯑꯆꯥꯛꯄꯗꯨꯕꯨ ꯃꯨꯠꯄ ꯌꯥꯔꯣꯏ ꯍꯥꯏꯗꯨꯅ ꯑꯩꯅ ꯈꯨꯅꯦꯛ ꯅꯦꯛꯂꯗꯨꯅ ꯄꯩꯁꯥ ꯄꯤꯔꯗꯨꯅ ꯃꯐꯝ ꯑꯗꯨꯗ ꯃꯩ ꯑꯁꯤ ꯑꯗꯨꯃꯛ ꯆꯥꯍꯟꯕꯅꯤ꯫ ꯃꯇꯧ ꯑꯁꯨꯝꯅ ꯚꯥꯔꯠꯇ ꯃꯤꯇ꯭ꯔꯒꯤ ꯂꯣꯏꯁꯤꯟꯕꯒꯤ ꯄ꯭ꯔꯣꯒ꯭ꯔꯥꯝ ꯑꯁꯤ ꯑꯁꯨꯃꯛ ꯄꯣꯁꯄꯣꯟ ꯇꯧꯗꯨꯅ ꯑꯗꯨꯃꯛ ꯂꯥꯛꯍꯟꯈꯤꯕꯅꯤ꯫ ꯑꯁꯨꯛ ꯀꯨꯏꯔꯕ ꯃꯇꯨꯡꯗ ꯑꯩꯒꯤ ꯅꯨꯡꯉꯥꯏ ꯌꯥꯏꯐꯔꯕ ꯑꯃꯁꯨꯡ ꯂꯃꯟ ꯈꯨꯝꯅꯤꯡꯕꯒꯤ ꯃꯤꯀꯨꯞ ꯑꯗꯨ ꯂꯥꯛꯂꯕ ꯃꯇꯝ ꯑꯁꯤꯗ ꯃꯍꯥꯛ ꯑꯁꯤ ꯄ꯭ꯔꯦꯒꯅꯦꯟ ꯑꯣꯏꯔꯦ ꯍꯥꯏꯗꯨꯅ ꯑꯩꯉꯣꯟꯗ ꯍꯥꯏꯔꯛꯂꯤꯕꯅꯤ꯫ ꯃꯗꯨꯗ ꯄꯦꯁꯦꯟ ꯑꯗꯨꯅ ꯍꯥꯏꯔꯛꯂꯤꯕꯁꯤꯅ, ꯑꯗꯨ ꯑꯣꯏꯕ ꯇꯥꯔꯒꯗꯤ ꯅꯪ ꯚꯥꯔꯇꯤꯗ ꯀꯔꯤ ꯇꯧꯒꯦ ꯍꯥꯏꯔꯤꯕꯅꯣ ꯍꯥꯏꯗꯨꯅ ꯍꯥꯏꯔꯛꯈꯤ꯫ ꯇꯧꯕꯇꯕꯨ ꯁꯣꯝ ꯅꯥꯀꯟꯗ ꯗꯣꯛꯇꯔ ꯑꯃ ꯑꯣꯏꯔꯕꯁꯨ ꯃꯤꯅꯨꯡꯁꯤ ꯈꯪꯗꯅ ꯃꯍꯥꯛꯅ ꯃꯣꯟ ꯑꯗꯨ ꯄꯥꯏꯔꯗꯨꯅ ꯄꯦꯁꯦꯟ ꯑꯗꯨꯕꯨ ꯃꯅꯥꯇꯣꯟ ꯃꯦꯜꯂꯗꯨꯅ ꯍꯥꯠꯇꯣꯛꯈꯤ꯫ ꯋꯥꯐꯝ ꯑꯗꯨ ꯁꯣꯝ ꯅꯥꯀꯟꯗ ꯃꯐꯝ ꯑꯗꯨꯗ ꯂꯩꯔꯤꯕ ꯃꯤꯁꯤꯡ ꯑꯗꯨꯁꯨ ꯃꯍꯥꯛꯅ ꯂꯤꯔꯛꯂꯤꯕ ꯋꯥꯐꯝ ꯑꯗꯨ ꯇꯥꯔꯨꯕ ꯃꯇꯝꯗ ꯌꯥꯝꯅ ꯀꯤꯕ ꯍꯥꯏꯕꯗꯨ ꯑꯣꯏꯈ꯭ꯔꯦ꯫ ꯁꯣꯔ ꯐꯨꯟꯗꯨꯅ ꯅꯨꯄꯤ ꯑꯗꯨꯅ ꯌꯥꯝꯅ ꯋꯥꯗꯨꯅ ꯅꯣꯔꯣꯛ ꯀꯣꯝꯗ ꯂꯩꯈꯤꯕꯗꯧꯅ ꯇꯧꯈꯤꯕ ꯑꯗꯨꯒꯨꯝꯅ ꯂꯩꯈꯤꯕꯗꯣ ꯁꯨꯞꯅꯇꯒꯤ ꯃꯤꯅꯤꯠ 2 ꯈꯛꯇꯅꯤ꯫ ꯑꯗꯨꯕꯨ ꯑꯩꯅ ꯁꯣꯔ ꯐꯨꯟꯒꯠꯇꯨꯅ ꯃꯁꯤꯒꯤ ꯅꯣꯔꯣꯛ ꯀꯣꯝ ꯑꯁꯤꯗ ꯍꯤꯡꯗꯨꯅ ꯂꯥꯛꯂꯤꯕꯁꯤ ꯊꯥ 1 ꯍꯦꯜꯂꯛꯂꯕꯅꯤ꯫ ꯑꯁꯨꯛ ꯀꯨꯏꯔꯕ ꯃꯇꯨꯡꯗ ꯑꯩꯒꯤ ꯂꯃꯟ ꯈꯨꯝꯕꯁꯤ ꯐꯪꯂꯅꯤ ꯍꯥꯏꯗꯨꯅ ꯑꯩꯅ ꯈꯟꯖꯕ ꯃꯤꯀꯨꯞ ꯑꯁꯤꯗ ꯅꯈꯣꯏꯅ ꯑꯩꯕꯨ ꯍꯥꯠꯅꯕ ꯍꯣꯠꯅꯔꯤ꯫ ꯅꯈꯣꯏꯅ ꯑꯩꯒꯤ ꯁꯥꯏꯠꯇ ꯂꯦꯞꯂꯗꯨꯅ ꯑꯩꯒꯤ ꯃꯇꯦꯡ ꯄꯥꯡꯒꯦꯗꯤ ꯍꯥꯏꯗ꯭ꯔꯗꯅ ꯍꯥꯏꯗꯨꯅ ꯍꯥꯏꯔꯛꯈꯤ꯫ ꯐꯔꯦ, ꯑꯗꯨ ꯑꯣꯏꯕ ꯇꯥꯔꯒꯗꯤ ꯅꯈꯣꯏꯅ ꯂꯃꯟ ꯈꯨꯝꯅꯤꯡꯂꯤꯕ ꯅꯈꯣꯏꯒꯤ ꯃꯩꯆꯥꯛꯁꯤꯡ ꯑꯁꯤ ꯀꯣꯛꯍꯟꯒꯦ ꯍꯥꯏꯕ ꯇꯥꯔꯒꯗꯤ ꯀꯔꯤ ꯇꯧ ꯍꯥꯏꯔꯤꯕꯅꯣ ꯍꯥꯏꯗꯨꯅ ꯍꯪꯈꯤ꯫ ꯃꯗꯨꯗꯤ ꯃꯍꯥꯛꯅ ꯗꯥꯃꯣꯗꯔꯗ ꯑꯣꯟꯁꯤꯜꯂꯗꯨꯅ ꯍꯥꯏꯔꯛꯂꯤꯕꯁꯤ, ꯗꯥꯃꯣꯗꯔ ꯃꯥꯃ, ꯅꯪꯒꯤ ꯅꯨꯄꯤꯗꯨꯗ ꯂꯨꯍꯣꯡꯕꯒꯤ ꯀꯩꯅꯥꯅ ꯁꯦꯠꯀꯗꯕ ꯁꯤꯒꯗꯕ ꯁꯅꯥ ꯂꯤꯛꯀꯣꯟꯁꯤꯡ ꯑꯗꯨ ꯆꯞ ꯃꯥꯟꯅꯅ ꯍꯞꯇꯥ ꯑꯃꯒꯤ ꯑꯗꯨꯃꯛ ꯄꯤꯕ ꯇꯥꯔꯒꯗꯤ ꯅꯪ ꯄꯦꯟꯒꯗ꯭ꯔꯥ ꯍꯥꯏꯗꯨꯅ ꯍꯥꯏꯔꯛꯈꯤ꯫ ꯃꯗꯨꯁꯨ ꯑꯁꯦꯡꯕ ꯁꯅꯥ ꯉꯥꯛꯇꯅꯤ ꯍꯥꯏꯗꯨꯅ ꯍꯥꯏꯔꯛꯏ꯫ ꯑꯗꯨꯒ ꯃꯗꯨꯗ ꯅꯠꯇꯅ ꯅꯣꯡꯃꯗ ꯅꯪꯅ ꯑꯣꯟꯕ ꯉꯝꯖꯕ ꯂꯝꯁꯤꯡ ꯑꯗꯨ ꯅꯪꯒꯤ ꯁꯔꯨꯛ ꯂꯣꯏꯅ ꯑꯣꯏꯖꯔꯣ ꯍꯥꯏꯗꯨꯅ ꯍꯥꯏꯔꯛꯈꯤ꯫ ꯑꯗꯨꯒ ꯔꯥꯘꯕ ꯔꯦꯗꯤꯅ ꯚꯥꯔꯇ ꯃꯤꯇꯥ ꯍꯥꯏꯔꯤꯕ ꯃꯐꯝ ꯑꯗꯨꯗ ꯅꯪꯒꯤ ꯐꯣꯇꯣꯒꯤ ꯀꯠꯑꯥꯎꯠ ꯑꯗꯨ ꯌꯥꯝꯅ ꯋꯥꯡꯅ ꯑꯩꯅ ꯊꯦꯠꯄꯤꯒꯅꯤ ꯍꯥꯏꯗꯨꯅ ꯍꯥꯏꯔꯛꯈꯤ꯫ ꯃꯗꯨꯒꯤ ꯃꯊꯛꯇ ꯑꯩꯒꯤ ꯏꯄꯥꯅ ꯁꯤꯔꯤꯕꯁꯤ ꯑꯦꯛꯁꯤꯗꯦꯟꯗ ꯁꯤꯔꯤꯕꯅꯤ ꯍꯥꯏꯕꯁꯤ ꯑꯩ ꯑꯁꯨꯝꯅ ꯊꯥꯖꯔꯒꯦ ꯍꯥꯏꯗꯨꯅ ꯍꯥꯏꯔꯛꯈꯤ꯫ ꯃꯇꯥꯡ ꯑꯁꯤꯗ ꯑꯩꯈꯣꯏꯅ ꯈꯪꯕ ꯉꯝꯂꯤꯕꯁꯤ ꯃꯍꯥꯛꯀꯤ ꯃꯄꯥ ꯑꯁꯤ ꯔꯥꯘꯕ ꯔꯦꯗꯤꯅ ꯍꯥꯠꯈꯤꯕꯅꯤ ꯍꯥꯏꯕꯁꯤ ꯃꯍꯥꯛ ꯃꯁꯥꯃꯛꯁꯨ ꯈꯪꯂꯤꯕꯅꯤ꯫ ꯑꯗꯨꯃꯛꯇꯗ ꯃꯍꯥꯛ ꯂꯃꯟ ꯈꯨꯝꯅꯤꯡꯕꯒꯤ ꯋꯥꯈꯜ ꯑꯗꯨ ꯊꯥꯗꯣꯛꯂꯤ ꯍꯥꯏꯗꯨꯅ ꯍꯥꯏꯔꯛꯂꯤꯕꯅꯤ꯫ ꯃꯗꯨꯗꯒꯤꯗꯤ ꯃꯍꯥꯛꯅ ꯏꯇꯤꯜ ꯑꯗꯨꯗ ꯑꯣꯟꯁꯤꯜꯂꯛꯇꯨꯅ ꯍꯥꯏꯔꯛꯂꯤꯕꯁꯤ, ꯅꯪꯅ ꯑꯩꯕꯨ ꯍꯥꯠꯅꯕ ꯍꯣꯠꯅꯔꯤꯕꯅꯤ ꯍꯥꯏꯕꯁꯤꯒꯤ ꯃꯇꯥꯡ ꯑꯁꯤ ꯑꯩꯅ ꯂꯣꯏꯅ ꯈꯪꯂꯦ꯫ ꯅꯪꯒꯤ ꯃꯔꯝꯗ ꯑꯩꯅ ꯂꯣꯏꯅ ꯈꯪꯂꯕꯅꯤ ꯍꯥꯏꯗꯨꯅ ꯍꯥꯏꯔꯛꯈꯤ꯫ ꯋꯥꯐꯝꯁꯤꯡ ꯑꯁꯤ ꯁꯣꯝ ꯅꯥꯀꯟꯗ ꯍꯣꯁꯄꯤꯇꯥꯜ ꯑꯗꯨꯗ ꯂꯩꯔꯤꯕ ꯀꯝꯄꯥꯎꯟꯗꯔ ꯑꯗꯨꯗꯒꯤ ꯃꯍꯥꯛꯅ ꯂꯣꯏꯅ ꯈꯪꯈꯤꯕꯅꯤ꯫ ꯃꯇꯧ ꯀꯔꯝꯅ ꯈꯪꯂꯤꯕꯅꯣ ꯍꯥꯏꯕꯗꯨ ꯉꯥꯏꯍꯥꯛꯇꯗ ꯈꯪꯕꯤꯔꯛꯀꯅꯤ꯫ ꯅꯪ ꯑꯁꯤ ꯑꯩꯈꯣꯏ ꯕꯕꯥꯒ ꯄꯣꯛꯃꯤꯟꯅꯕ ꯅꯠꯇꯦ ꯍꯥꯏꯕꯁꯤ ꯑꯩ ꯈꯪꯏ, ꯑꯗꯨꯕꯨ ꯅꯪ ꯑꯁꯤꯕꯨ ꯑꯩꯅ ꯈꯨꯔꯥꯝꯆꯥ ꯍꯥꯏꯗꯨꯅꯗꯤ ꯀꯧꯕꯗꯤ ꯌꯥꯏꯗꯅ꯫ ꯚꯥꯔꯇ ꯃꯤꯇꯥ ꯍꯥꯏꯔꯤꯕꯁꯤꯕꯨ ꯑꯩꯅ ꯄꯜꯂꯗꯨꯅ ꯋꯥꯁꯛꯂꯤ, ꯃꯗꯨꯗꯤ ꯈꯨꯡꯒꯪ ꯑꯁꯤꯗ ꯅꯪ ꯑꯁꯤ ꯃꯐꯝ ꯑꯁꯤꯒꯤ ꯙꯔꯃꯔꯥꯖ ꯍꯥꯏꯗꯨꯅ ꯑꯩꯅ ꯃꯤꯡꯊꯣꯜ ꯄꯤꯔꯗꯨꯅ ꯈꯨꯡꯒꯪ ꯑꯁꯤꯗ ꯃꯌꯥꯝꯒꯤ ꯔꯦꯁꯄꯦꯛꯁꯤꯡ ꯑꯗꯨ ꯄꯤꯍꯟꯒꯅꯤ ꯍꯥꯏꯗꯨꯅ ꯍꯥꯏꯔꯛꯈꯤ꯫ ꯅꯈꯣꯏ ꯃꯌꯥꯝ ꯃꯨꯟꯅ ꯈꯜꯂꯨ, ꯀꯔꯤꯒꯨꯝꯕ ꯅꯈꯣꯏ ꯑꯁꯤ ꯑꯩꯒ ꯂꯣꯏꯅꯅ ꯂꯩꯇꯕ ꯇꯥꯔꯒꯗꯤ ꯅꯈꯣꯏ ꯑꯩꯒꯤ ꯌꯦꯛꯅꯕ ꯑꯣꯏꯗꯣꯔꯤꯕꯅꯤ, ꯃꯨꯟꯅ ꯈꯜꯂꯨ ꯍꯥꯏꯗꯨꯅ ꯍꯥꯏꯔꯛꯈꯤ꯫ ꯅꯈꯣꯏꯅ ꯑꯩꯅ ꯍꯥꯏꯔꯤꯕ ꯑꯣꯐꯔꯁꯤ ꯌꯥꯗꯗꯨꯅ ꯅꯈꯣꯏ ꯁꯤꯕ ꯄꯥꯝꯕ ꯇꯥꯔꯒꯗꯤ ꯅꯈꯣꯏ ꯑꯄꯥꯝꯕꯅꯤ, ꯑꯗꯨꯕꯨ ꯌꯥꯝꯗꯕꯗ ꯀꯣꯛ 10ꯗꯤ ꯀꯛꯇꯨꯅ ꯄꯨꯒꯅꯤ ꯍꯥꯏꯗꯨꯅ ꯍꯥꯏꯔꯛꯈꯤ꯫ ꯃꯇꯧ ꯑꯁꯨꯝꯅ ꯃꯍꯥꯛꯅ ꯄꯣꯔꯛꯂꯤꯕ ꯕꯦꯒ ꯑꯗꯨ ꯇ꯭ꯔꯤꯞ ꯃꯥꯏꯟ ꯑꯗꯨꯗ ꯂꯪꯁꯤꯜꯂꯗꯨꯅ ꯕꯣꯝ ꯄꯣꯈꯥꯏꯍꯟꯈꯤ, ꯑꯗꯨꯒ ꯃꯐꯝ ꯑꯗꯨꯗ ꯍꯧꯗꯨꯅ ꯂꯩꯔꯤꯕ ꯎ ꯑꯗꯨ ꯕꯣꯝꯒꯤ ꯃꯩꯅꯥ ꯑꯗꯨꯅ ꯆꯥꯛꯈꯠꯂꯛꯈꯤ꯫ ꯃꯗꯨꯗꯒꯤꯗꯤ ꯃꯐꯝ ꯑꯗꯨꯗ ꯂꯩꯔꯤꯕ ꯒꯨꯟꯗꯥꯁꯤꯡ, MLA ꯑꯗꯨ ꯂꯣꯏꯅ ꯊꯣꯛꯂꯛꯈꯤ꯫ ꯑꯗꯨꯒ ꯗꯥꯃꯣꯗꯔꯅ ꯋꯁꯟꯇ ꯍꯪꯂꯛꯂꯤꯕꯁꯤ, "ꯋꯁꯟ, ꯅꯪꯅ ꯄꯥꯝꯂꯤꯕꯁꯤꯕꯨ ꯀꯔꯤꯅꯣ?" ꯍꯥꯏꯗꯨꯅ ꯍꯥꯏꯔꯛꯈꯤ꯫ ꯃꯗꯨꯗ ꯁꯣꯝ ꯅꯥꯀꯟꯗ ꯋꯁꯟꯅ ꯍꯥꯏꯔꯛꯂꯤꯕꯁꯤꯅ, "ꯑꯩꯈꯣꯏꯒꯤ ꯂꯥꯏꯒꯤ ꯃꯐꯝꯗ ꯃꯩ ꯊꯥꯗꯨꯅ ꯃꯩ ꯍꯧꯒꯠꯇꯨꯅ ꯂꯩꯔꯤꯕꯗꯨ ꯃꯨꯠꯍꯜꯂꯁꯤ" ꯍꯥꯏꯗꯨꯅ ꯍꯥꯏꯔꯛꯈꯤ꯫ ꯑꯗꯨꯒ ꯈꯨꯡꯒꯪ ꯑꯁꯤꯗ ꯐꯦꯁꯇꯤꯚꯦꯜ ꯑꯗꯨ ꯂꯣꯏꯕꯒꯤ ꯃꯦꯂꯥ ꯑꯁꯤ ꯌꯥꯝꯅ ꯆꯥꯎꯅ ꯄꯥꯡꯊꯣꯛꯀꯗꯕꯅꯤ ꯍꯥꯏꯗꯨꯅ ꯍꯥꯏꯔꯛꯈꯤ꯫ ꯑꯗꯨꯒ ꯅꯈꯣꯏꯁꯤꯡ ꯑꯁꯤ ꯑꯩꯒꯤꯗꯃꯛꯇ ꯂꯣꯏꯅ ꯂꯦꯞꯀꯗꯕꯅꯤ ꯍꯥꯏꯗꯨꯅ ꯍꯥꯏꯔꯛꯈꯤ꯫ ꯃꯗꯨꯗꯒꯤꯗꯤ ꯃꯩ ꯑꯗꯨ ꯃꯨꯠꯂꯕꯅꯤꯅ, ꯍꯥꯏꯕꯗꯤ ꯃꯈꯣꯏꯅ ꯃꯨꯠꯊꯠꯂꯕꯅꯤꯅ, ꯅꯣꯡꯉꯥꯜꯂꯛꯄ ꯃꯇꯝ ꯑꯗꯨꯗ ꯃꯐꯝ ꯑꯗꯨꯗ ꯊꯧꯔꯝ ꯑꯗꯨꯒꯤ ꯂꯣꯏꯁꯤꯟꯕ ꯑꯣꯏꯅ, ꯍꯥꯏꯕꯗꯤ ꯐꯦꯁꯇꯤꯚꯦꯜ ꯑꯗꯨ ꯂꯣꯏꯁꯤꯟꯕ ꯑꯣꯏꯅ ꯃꯦꯂꯥ ꯑꯆꯧꯕ ꯑꯃ ꯄꯥꯡꯊꯣꯛꯂꯝꯃꯤ꯫ ꯃꯔꯝ ꯑꯗꯨꯅ ꯗ꯭ꯔꯧꯄꯗꯤ ꯏꯃꯥ ꯑꯁꯤ ꯈꯨꯡꯒꯪ ꯑꯁꯤꯕꯨ ꯀꯣꯏꯆꯠ ꯆꯠꯂꯗꯨꯅ ꯅꯨꯃꯤꯗꯥꯡ ꯌꯧꯔꯛꯄ ꯃꯇꯝ ꯑꯗꯨꯗ ꯃꯍꯥꯛꯀꯤ ꯂꯥꯏꯁꯪ ꯑꯁꯤꯗ ꯆꯪꯒꯗꯕꯅꯤ ꯍꯥꯏꯗꯨꯅ ꯍꯥꯏꯔꯛꯈꯤ꯫ ꯃꯔꯝ ꯑꯗꯨꯅ ꯃꯐꯝ ꯑꯁꯤ ꯀꯅꯥꯝꯇ ꯆꯪꯕ ꯌꯥꯗꯅ ꯊꯝꯒꯗꯧꯔꯤꯕꯅꯤ ꯍꯥꯏꯗꯨꯅ ꯍꯥꯏꯔꯛꯈꯤ꯫ ꯃꯗꯨꯗꯒꯤꯗꯤ ꯁꯣꯝ ꯅꯥꯀꯟꯗ ꯋꯁꯟꯅ ꯏꯊꯤꯔꯥꯖꯨꯗ ꯍꯥꯏꯔꯛꯂꯤꯕꯁꯤ, "ꯃꯊꯪ ꯆꯍꯤꯒꯤ ꯙꯔꯝꯔꯥꯖ ꯑꯁꯤ ꯅꯪꯅ ꯑꯣꯏꯗꯣꯔꯤꯕꯅꯤ ꯈꯨꯔꯥꯝꯆꯥ" ꯍꯥꯏꯗꯨꯅ ꯍꯥꯏꯔꯛꯈꯤ꯫ ꯑꯗꯨꯒ "ꯊꯕꯛ ꯇꯧꯔꯣ, ꯊꯕꯛ ꯍꯧꯔꯣ" ꯍꯥꯏꯗꯨꯅ ꯍꯥꯏꯔꯛꯈꯤ꯫ ꯃꯗꯨꯗꯒꯤꯗꯤ ꯃꯊꯪ ꯁꯤꯟꯗꯅ ꯑꯩꯈꯣꯏꯅ ꯎꯕ ꯐꯪꯂꯤꯕ ꯑꯁꯤ ꯍꯧꯖꯤꯛ ꯚꯥꯔꯇꯤꯁꯨ ꯃꯌꯨꯝ ꯑꯗꯨꯗ ꯐꯤ ꯏꯁꯇ꯭ꯔꯤ ꯇꯛꯇꯨꯅ ꯂꯩꯔꯝꯂꯤ꯫ ꯑꯗꯨꯒ ꯃꯐꯝ ꯑꯗꯨꯗ ꯂꯦꯂꯤꯟ ꯂꯥꯛꯇꯨꯅ ꯃꯍꯥꯛꯄꯨ ꯈꯪꯍꯜꯂꯝꯃꯤ꯫ ꯃꯇꯧ ꯑꯗꯨꯗ ꯁꯣꯝ ꯅꯥꯀꯟꯗ ꯚꯥꯔꯇꯤꯅ ꯍꯥꯏꯔꯛꯂꯤꯕꯁꯤꯅ ꯃꯉꯣꯟꯗ ꯂꯦꯂꯤꯟꯅ ꯃꯇꯝ ꯄꯤꯕꯤꯗꯦ, ꯃꯉꯣꯟꯗ ꯑꯣꯟꯁꯤꯟꯕꯤꯗꯦ ꯍꯥꯏꯗꯨꯅ ꯍꯥꯏꯔꯛꯈꯤ꯫ ꯇꯧꯕꯇꯕꯨ ꯂꯦꯂꯤꯟꯅ ꯍꯥꯏꯔꯛꯂꯤꯕꯁꯤꯅ ꯑꯩꯅ ꯃꯐꯝ ꯑꯁꯤꯗ ꯂꯥꯛꯂꯤꯕꯁꯤ ꯂꯥꯏꯒꯤ ꯗꯣꯂꯥꯏ ꯑꯗꯨꯕꯨ ꯊꯥꯡꯗꯣꯛꯂꯝꯗꯨꯅ ꯂꯥꯛꯂꯤꯕꯅꯤ ꯍꯥꯏꯗꯨꯅ ꯍꯥꯏꯔꯛꯈꯤ꯫ ꯑꯗꯨꯒ ꯁꯣꯝ ꯅꯥꯀꯟꯗꯅ ꯕꯦꯗꯍꯤꯅ ꯋꯥꯔꯧꯗꯨꯅ ꯍꯥꯏꯖꯔꯤꯕꯁꯤ ꯁꯤꯅꯦꯃꯥꯒꯤ ꯇꯤꯀꯦꯠ ꯑꯃ ꯂꯩꯗꯨꯅ ꯐꯤꯂꯝ ꯌꯦꯡꯂꯨꯁꯤ ꯍꯥꯏꯗꯨꯅ ꯑꯩꯈꯣꯏꯅꯤ ꯂꯦꯞꯅꯈꯤꯕꯗꯥꯏꯅꯤ, ꯑꯗꯨꯒ ꯃꯐꯝ ꯑꯗꯨꯗ ꯁꯤꯅꯦꯃꯥ ꯌꯦꯡꯕꯁꯨ ꯄꯨꯕꯤꯗꯦ ꯍꯥꯏꯗꯨꯅ ꯃꯍꯥꯛꯅ ꯃꯍꯥꯛꯀꯤ ꯅꯨꯄꯥꯗꯨꯗ ꯑꯣꯏꯅꯖꯗꯨꯅ ꯂꯩꯔꯝꯂꯤ꯫ ꯃꯗꯨꯗꯒꯤꯗꯤ ꯁꯣꯝ ꯅꯥꯀꯟꯗꯅ ꯁꯤꯟ ꯑꯃꯗꯅ ꯑꯩꯈꯣꯏꯅ ꯎꯕ ꯐꯪꯂꯤꯕꯁꯤ ꯔꯥꯘꯕ ꯔꯦꯗꯤ ꯍꯥꯏꯔꯤꯕ MLA ꯑꯗꯨꯅ ꯃꯍꯥꯛꯀꯤ ꯈꯨꯠꯆꯥꯕꯤ ꯑꯣꯏꯕ ꯄꯨꯂꯤꯁ ꯑꯣꯐꯤꯁꯔ ꯑꯃꯗ ꯐꯣꯟ ꯇꯧꯗꯨꯅ ꯍꯥꯏꯔꯤꯕꯁꯤ ꯉꯁꯤꯒꯤ ꯃꯦꯂꯥ ꯑꯗꯨꯗ ꯄꯨꯂꯤꯁ ꯑꯃꯠꯇ ꯂꯥꯛꯄ ꯌꯥꯔꯣꯏ ꯍꯥꯏꯗꯨꯅ ꯍꯥꯏꯔꯛꯈꯤ꯫ ꯀꯔꯤꯒꯨꯝꯕ ꯑꯃꯗꯤ ꯇꯧꯗꯣꯔꯦ ꯍꯥꯏꯕꯁꯤ ꯑꯩꯈꯣꯏꯅ ꯃꯇꯥꯡ ꯑꯁꯤꯗ ꯈꯪꯕ ꯉꯝꯂꯦ꯫ ꯀꯔꯤꯒꯨꯝꯕ ꯄꯨꯂꯤꯁ ꯂꯥꯛꯄ ꯇꯥꯔꯒꯁꯨ ꯃꯦꯂꯥ ꯑꯗꯨꯗ ꯀꯔꯤꯒꯨꯝꯕ ꯑꯃ ꯍꯦꯛ ꯊꯣꯛꯄ ꯇꯥꯔꯒꯁꯨ ꯄꯨꯂꯤꯁꯁꯤꯡ ꯑꯗꯨ ꯑꯩꯒꯤ ꯑꯣꯔꯗꯔ ꯌꯥꯎꯗꯅ ꯀꯔꯤꯝꯇ ꯇꯧꯕ ꯌꯥꯔꯣꯏ ꯍꯥꯏꯗꯨꯅ ꯃꯍꯥꯛꯀꯤ ꯑꯣꯔꯗꯔ ꯄꯤꯈꯤ꯫ ꯃꯗꯨꯗꯒꯤꯗꯤ ꯃꯊꯪꯒꯤ ꯁꯤꯟꯗꯅ ꯑꯩꯈꯣꯏꯅ ꯎꯕ ꯐꯪꯂꯤꯕꯁꯤ ꯂꯦꯂꯤꯟꯁꯨ ꯃꯍꯥꯛꯀꯤ ꯃꯃꯥꯟꯅꯕ ꯗꯣꯔꯀꯥꯒ ꯂꯣꯏꯅꯅ ꯂꯝꯕꯤꯗ ꯒꯥꯔꯤ ꯇꯣꯡꯗꯨꯅ ꯂꯥꯛꯄ ꯃꯇꯝ ꯑꯗꯨꯗ ꯃꯐꯝ ꯑꯗꯨꯗ ꯃꯈꯣꯏꯒꯤ ꯃꯦꯂꯥ ꯇꯧꯕ ꯃꯇꯝꯗ ꯁꯔꯨꯛ ꯌꯥꯕ ꯂꯥꯛꯂꯤꯕ ꯗ꯭ꯔꯃꯥꯒꯤ ꯃꯤꯁꯤꯡ ꯑꯗꯨ ꯄꯨꯟꯅ ꯃꯦꯂꯥ ꯇꯧꯐꯝ ꯑꯗꯨꯗꯒꯤ ꯍꯟꯈꯤꯗꯨꯅ ꯆꯠꯈꯤꯕꯒꯤ ꯃꯇꯧ ꯑꯗꯨ ꯎꯔꯨꯕ ꯃꯇꯝꯗ ꯃꯍꯥꯛꯅ ꯒꯥꯔꯤꯗꯒꯤ ꯀꯨꯝꯊꯔꯛꯇꯨꯅ ꯈꯥꯝꯂꯗꯨꯅ "ꯀꯔꯤꯒꯤꯗꯃꯛꯇ ꯅꯈꯣꯏ ꯍꯜꯂꯤꯕꯅꯣ?" ꯍꯥꯏꯗꯨꯅ ꯍꯪꯈꯤ꯫ ꯇꯧꯕꯇꯕꯨ ꯃꯦꯂꯥ ꯌꯥꯎꯕ ꯂꯥꯛꯂꯤꯕ ꯗ꯭ꯔꯃꯥꯒꯤ ꯃꯤꯁꯤꯡ ꯑꯗꯨꯅ ꯍꯥꯏꯔꯛꯂꯤꯕ ꯑꯁꯤꯅ, ꯋꯥꯁꯟꯅ ꯍꯥꯏꯔꯛꯄꯒꯤ ꯃꯇꯨꯡ ꯏꯟꯅꯗꯤ ꯅꯪꯅ ꯃꯐꯝ ꯑꯗꯨꯗ ꯗ꯭ꯔꯃꯥꯒꯤ ꯑꯥꯔꯇꯤꯁ ꯀꯌꯥꯃꯔꯨꯝ ꯀꯧꯗꯨꯅ ꯊꯝꯃꯝꯃꯦ, ꯑꯗꯨꯒ ꯑꯩꯈꯣꯏꯕꯨ ꯃꯐꯝ ꯑꯗꯨꯗ ꯀꯧꯔꯗꯨꯅ ꯏꯀꯥꯏꯕ ꯄꯤꯔꯤꯔꯥ ꯍꯥꯏꯗꯨꯅ ꯃꯈꯣꯏꯁꯨ ꯃꯐꯝ ꯑꯗꯨꯗꯒꯤ ꯁꯥꯎꯔꯗꯨꯅ ꯆꯠꯈ꯭ꯔꯦ꯫ ꯇꯧꯕꯇꯕꯨ ꯁꯣꯝ ꯅꯥꯀꯟꯗ ꯂꯦꯂꯤꯟꯅꯗꯤ ꯑꯇꯣꯞꯄ ꯗ꯭ꯔꯃꯥ ꯑꯥꯔꯇꯤꯁ ꯑꯃꯠꯇ ꯀꯧꯈꯤꯕꯁꯨ ꯂꯩꯇꯕꯅꯤꯅ ꯀꯅꯥꯅ ꯀꯧꯔꯤꯕꯅꯣ, ꯀꯃꯥꯏꯅ ꯇꯧꯔꯤꯕꯅꯣ ꯍꯥꯏꯗꯨꯅ ꯗ꯭ꯋꯥꯔꯤꯀꯥ ꯃꯈꯣꯏꯅꯤ ꯈꯟꯅꯗꯨꯅ ꯂꯩꯔꯤꯉꯩ ꯃꯇꯝ ꯑꯗꯨꯗ ꯂꯣꯔꯤ ꯑꯃ ꯂꯥꯛꯇꯨꯅ ꯃꯃꯥꯟꯅꯕ ꯗ꯭ꯋꯥꯔꯤꯀꯥꯗꯨꯕꯨ ꯃꯐꯝ ꯑꯗꯨꯃꯛꯇꯗ ꯊꯣꯝꯖꯤꯜꯂꯝꯗꯨꯅ ꯍꯥꯠꯇꯣꯛꯑꯝꯗꯨꯅ ꯒꯥꯔꯤꯗꯨ ꯈꯔ ꯆꯠꯊꯣꯛꯇꯨꯅ ꯈꯥꯝꯈꯤ꯫ ꯃꯇꯧ ꯑꯗꯨꯗ ꯃꯐꯝ ꯑꯗꯨꯗ ꯂꯦꯂꯤꯟꯁꯨ ꯆꯪꯁꯤꯜꯂꯛꯇꯨꯅ ꯃꯃꯥꯟꯅꯕꯗꯨꯕꯨ ꯈꯨꯗꯛꯇ ꯁꯤꯗꯨꯅ ꯂꯩꯔꯝꯕꯒꯤ ꯃꯇꯧ ꯑꯗꯨ ꯎꯔꯨꯕ ꯃꯇꯝꯗ ꯃꯍꯥꯛꯀꯤ ꯊꯃꯣꯏ ꯑꯗꯨꯗꯤ ꯄꯨꯡꯀꯥꯏ ꯀꯥꯏꯕ ꯍꯥꯏꯕꯗꯨ ꯑꯣꯏꯈ꯭ꯔꯦ꯫ ꯃꯍꯥꯛ ꯑꯁꯥꯎꯕꯅ ꯇꯨꯡꯑꯣꯏꯅꯔꯗꯨꯅ ꯃꯍꯥꯛ ꯇꯥꯇꯥ ꯑꯗꯨꯒꯤ ꯃꯅꯥꯛꯇ ꯂꯥꯛꯈꯤ, ꯑꯗꯨꯒ ꯇꯥꯇꯥ ꯊꯧꯗꯨꯅ ꯂꯥꯛꯂꯤꯕ ꯗ꯭ꯔꯥꯏꯚꯔ ꯑꯗꯨꯕꯨ ꯆꯤꯡꯊꯔꯗꯨꯅ ꯀꯤꯟꯅ ꯊꯤꯟꯒꯦ ꯇꯧꯕ ꯃꯤꯀꯨꯞ ꯑꯗꯨꯗ ꯒꯥꯔꯤ ꯊꯧꯗꯨꯅ ꯂꯥꯛꯂꯤꯕ ꯃꯤꯁꯛ ꯑꯗꯨꯗꯤ ꯑꯇꯩ ꯀꯅꯥꯝꯇ ꯑꯣꯏꯔꯝꯗ꯭ꯔꯦ, ꯉꯁꯥꯏꯒꯤ ꯍꯣꯁꯄꯤꯇꯥꯜꯗ ꯀꯝꯄꯥꯎꯟꯗꯔ ꯑꯣꯏꯗꯨꯅ ꯊꯕꯛ ꯇꯧꯔꯤꯕ ꯑꯉꯥꯡ ꯑꯗꯨ ꯑꯣꯏꯗꯨꯅ ꯂꯩꯔꯝꯂꯤ꯫ ꯑꯗꯨꯒ ꯃꯍꯥꯛꯅ ꯍꯥꯏꯔꯛꯂꯤꯕꯁꯤ, "ꯑꯩꯕꯨ ꯐꯨꯕꯤꯒꯅꯨ, ꯃꯁꯤ ꯄꯨꯝꯅꯃꯛꯁꯤꯡ ꯑꯁꯤ ꯋꯥꯁꯟꯅ ꯇꯧꯍꯟꯕ ꯉꯥꯛꯇꯅꯤ꯫ ꯃꯍꯥꯛꯅ ꯍꯣꯁꯄꯤꯇꯥꯜ ꯑꯗꯨꯗ ꯍꯨ ꯊꯛꯇꯨꯅ ꯂꯥꯏꯀꯠꯅꯕ ꯂꯥꯛꯈꯤꯕ ꯁꯨꯂꯣꯆꯅꯥ ꯍꯥꯏꯔꯤꯕ ꯏꯆꯦꯒꯨꯝꯕ ꯅꯨꯄꯤ ꯑꯗꯨꯕꯨ ꯃꯣꯟ ꯅꯝꯁꯤꯟꯗꯨꯅ ꯍꯥꯠꯈꯤꯕꯅꯤ꯫ ꯃꯍꯥꯛꯅ ꯁꯨꯂꯣꯆꯅꯥ ꯍꯥꯠꯄ ꯃꯇꯝꯗ ꯑꯩꯅ ꯎꯍꯧꯏ, ꯑꯗꯨꯒ ꯑꯩꯅ ꯎꯍꯧꯕꯒꯤ ꯃꯇꯧ ꯑꯗꯨ ꯃꯍꯥꯛꯅ ꯈꯪꯂꯗꯨꯅ ꯑꯩꯕꯨ ꯀꯣꯏꯇꯥꯟ ꯇꯥꯟꯅꯔꯛꯈꯤꯕꯅꯤ꯫ ꯁꯨꯂꯣꯆꯅꯥ ꯏꯆꯦꯒ ꯋꯥꯔꯤ ꯁꯥꯟꯅꯕꯁꯤꯡ ꯑꯗꯨ ꯑꯩꯅ ꯂꯣꯏꯅ ꯇꯥꯈꯤ, ꯑꯗꯨꯒ ꯃꯍꯥꯛꯅ ꯍꯥꯏꯔꯛꯂꯤꯕꯁꯤ ꯚꯥꯔꯇꯤꯒ ꯅꯪꯒ ꯂꯨꯍꯣꯡꯍꯜꯂꯤꯕꯁꯤ ꯃꯍꯥꯛꯅ ꯂꯃꯟ ꯈꯨꯝꯕꯒꯤꯗꯃꯛꯇꯅꯤ꯫ ꯃꯃꯥꯡꯊꯛꯀꯤ ꯃꯇꯝꯗꯒꯤ ꯚꯥꯔꯇꯤꯁꯤ ꯃꯍꯥꯛꯅ ꯅꯨꯡꯁꯤꯖꯗꯨꯅ ꯂꯥꯛꯈꯤꯕꯅꯤ꯫ ꯃꯍꯥꯛꯅ ꯚꯥꯔꯇꯤ ꯑꯁꯤ ꯌꯥꯝꯅ ꯄꯥꯝꯖꯅ ꯂꯥꯛꯈꯤꯕꯅꯤ, ꯑꯗꯨꯕꯨ ꯅꯪꯅ ꯃꯍꯥꯛꯄꯨ ꯅꯨꯡꯁꯤ ꯑꯃꯁꯨꯡ ꯃꯍꯥꯛꯅ ꯅꯪꯕꯨ ꯅꯨꯡꯁꯤ ꯍꯥꯏꯕ ꯋꯥꯐꯝ ꯑꯁꯤ ꯇꯥꯔꯨꯕ ꯃꯇꯝꯗ ꯃꯍꯥꯛꯁꯨ ꯎꯄꯥꯏ ꯂꯩꯇ꯭ꯔꯗꯨꯅ ꯅꯪꯉꯣꯟꯗ ꯚꯥꯔꯇꯤꯁꯤꯕꯨ ꯁꯤꯟꯅꯈꯤꯕꯅꯤ ꯍꯥꯏꯗꯨꯅ ꯍꯥꯏꯔꯛꯈꯤ꯫ ꯅꯪꯒ ꯃꯍꯥꯛꯀ ꯂꯨꯍꯣꯡꯍꯜꯂꯤꯕꯁꯤ ꯁꯨꯞꯅꯇꯒꯤ ꯂꯃꯟ ꯈꯨꯝꯅꯕꯒꯤꯗꯃꯛꯇ ꯂꯨꯍꯣꯡꯍꯜꯂꯤꯕꯅꯤ꯫ ꯁꯣꯝ ꯅꯥꯀꯟꯗ ꯃꯍꯥꯛꯀꯤ ꯅꯨꯡꯁꯤꯖꯔꯕ ꯊꯥꯖꯔꯕ ꯃꯔꯨꯞ ꯑꯗꯨꯅ ꯑꯗꯨꯝꯅ ꯇꯧꯔꯝꯒꯅꯤ ꯍꯥꯏꯕ ꯋꯥꯈꯜꯂꯣꯟ ꯑꯁꯤ ꯈꯜꯂꯨꯕ ꯃꯇꯝꯗ ꯁꯣꯝ ꯅꯥꯀꯟꯗ ꯂꯦꯂꯤꯟꯒꯤ ꯊꯃꯣꯏꯗꯨꯗꯤ ꯄꯨꯡꯀꯥꯏ ꯀꯥꯏꯕ ꯍꯥꯏꯕꯗꯨ ꯑꯣꯏꯈꯤ꯫ ꯃꯃꯥꯡꯗ ꯃꯍꯥꯛꯅ ꯈꯨꯍꯤ ꯇꯩꯗꯨꯅ ꯉꯥꯡꯈꯤꯕ ꯋꯥꯁꯤꯡ ꯑꯗꯨ ꯂꯣꯏꯅ ꯅꯤꯡꯁꯤꯡꯗꯨꯅ ꯃꯍꯥꯛ ꯊꯃꯣꯏ ꯌꯥꯝꯅ ꯁꯣꯛꯈꯤ꯫ ꯃꯗꯨꯗꯒꯤꯗꯤ ꯑꯉꯥꯡ ꯑꯗꯨꯅ ꯃꯈꯥ ꯇꯥꯗꯨꯅ ꯍꯥꯏꯔꯛꯂꯤꯕꯁꯤ ꯃꯍꯥꯛ ꯑꯁꯤ ꯁꯨꯞꯅꯇꯒꯤ ꯃꯄꯥꯟ ꯊꯣꯡꯒꯤꯗ ꯑꯣꯏꯕ ꯃꯤꯑꯣꯏꯕꯅꯤ, ꯑꯗꯨꯕꯨ ꯃꯅꯨꯡꯗꯗꯤ ꯄꯨꯔꯥ ꯍꯤꯡꯆꯥꯕꯅꯤ ꯍꯥꯏꯗꯨꯅ ꯍꯥꯏꯔꯛꯈꯤ꯫ ꯑꯗꯨꯒ ꯍꯣꯁꯄꯤꯇꯥꯜꯗ ꯃꯈꯣꯏꯅꯤ ꯋꯥꯔꯤ ꯁꯥꯟꯅꯈꯤꯕꯒꯤ ꯃꯇꯥꯡ ꯑꯗꯨ ꯃꯇꯥꯡ ꯑꯁꯤꯗ ꯎꯍꯜꯂꯛꯂꯤ꯫ ꯑꯗꯨꯒ ꯃꯍꯥꯛꯅ ꯑꯉꯥꯡ ꯑꯗꯨꯗ ꯍꯥꯏꯔꯛꯂꯤꯕꯁꯤ, "ꯅꯪꯒ ꯁꯨꯛꯈꯪ ꯈꯪꯅꯗꯕ ꯃꯤꯁꯛ ꯑꯗꯨ ꯁꯤꯕ ꯃꯇꯝꯗ ꯅꯪꯅ ꯀꯔꯤꯒꯤꯗꯃꯛꯇ ꯊꯋꯥꯏ ꯅꯨꯡꯉꯥꯏꯇ꯭ꯔꯤꯕꯅꯣ ꯑꯃꯁꯨꯡ ꯀꯔꯤꯒꯤꯗꯃꯛꯇ ꯀꯤꯔꯤꯕꯅꯣ? ꯃꯗꯨꯒꯤ ꯃꯍꯨꯠꯇ ꯅꯪꯅ ꯅꯃꯥ ꯅꯄꯥ ꯑꯗꯨꯒꯤꯗꯃꯛꯇ ꯈꯟꯒꯗꯕ ꯅꯠꯇ꯭ꯔꯥ?" ꯍꯥꯏꯗꯨꯅ ꯍꯥꯏꯔꯛꯈꯤ꯫ ꯃꯥꯅ ꯍꯥꯏꯔꯛꯂꯤꯕꯁꯤ, ꯀꯔꯤꯒꯨꯝꯕ ꯃꯍꯥꯛꯅ ꯍꯥꯏꯔꯤꯕꯗꯨ ꯌꯥꯗꯕ ꯇꯥꯔꯒꯗꯤ ꯃꯍꯥꯛꯀꯤ ꯃꯃꯥ ꯃꯄꯥꯗꯨꯕꯨ ꯑꯃꯨꯛ ꯕꯁꯟꯅ ꯍꯥꯠꯇꯣꯛꯀꯅꯤ ꯍꯥꯏꯕꯁꯤꯅꯤ꯫ ꯃꯗꯨꯗꯒꯤ ꯑꯉꯥꯡ ꯑꯗꯨꯁꯨ ꯀꯤꯔꯗꯨꯅ ꯃꯁꯤꯒꯤ ꯋꯥꯐꯝ ꯑꯁꯤ ꯑꯩ ꯀꯅꯥꯝꯇꯗ ꯇꯝꯃꯣꯏ ꯍꯥꯏꯗꯨꯅ ꯍꯥꯏꯔꯛꯈꯤ꯫ ꯃꯗꯨ ꯕꯁꯟꯅ ꯍꯥꯏꯔꯛꯂꯤꯕꯁꯤꯅ ꯃꯗꯨ ꯌꯥꯔꯣꯏ, ꯅꯪꯅ ꯋꯥꯐꯝ ꯑꯁꯤ ꯃꯤꯄꯨꯝ ꯈꯨꯗꯤꯡꯃꯛꯇ ꯂꯣꯏꯅ ꯈꯪꯍꯟꯒꯗꯕꯅꯤ, ꯑꯗꯨꯒ ꯃꯁꯤꯒꯤ ꯋꯥꯐꯝ ꯑꯁꯤ ꯂꯦꯂꯤꯟꯗ ꯇꯝꯒꯗꯕꯅꯤ ꯍꯥꯏꯗꯨꯅ ꯍꯥꯏꯔꯛꯈꯤ꯫ ꯃꯗꯨꯗꯒꯤꯗꯤ ꯃꯍꯥꯛꯅ ꯂꯦꯂꯤꯟꯒꯤ ꯃꯃꯥꯟꯅꯕ ꯗ꯭ꯋꯥꯔꯤꯀꯥꯗꯨꯕꯨ ꯒꯥꯔꯤꯅ ꯊꯣꯝꯗꯠꯇꯨꯅ ꯍꯥꯠꯂꯣ ꯍꯥꯏꯗꯨꯅ ꯍꯥꯏꯔꯛꯈꯤ꯫ ꯃꯗꯨꯒꯤ ꯃꯇꯨꯡꯗ ꯑꯩꯅ ꯔꯦꯀꯣꯔꯗ ꯇꯧꯔꯤꯕ ꯀꯦꯁꯦꯠ ꯑꯁꯤ ꯂꯦꯂꯤꯟꯗ ꯄꯤꯒꯗꯕꯅꯤ ꯍꯥꯏꯗꯨꯅ ꯍꯥꯏꯔꯛꯈꯤ꯫ ꯑꯁꯨꯝ ꯇꯧꯗꯨꯅ ꯑꯉꯥꯡ ꯑꯗꯨꯁꯨ ꯂꯦꯂꯤꯟꯗ ꯃꯍꯥꯛꯅ ꯀꯦꯁꯦꯠ ꯑꯗꯨ ꯄꯤꯔꯗꯨꯅ ꯍꯥꯏꯔꯛꯂꯤꯕꯁꯤ ꯑꯦꯛꯁꯤꯗꯦꯟ ꯊꯣꯛꯂꯕ ꯃꯇꯨꯡꯗ ꯃꯁꯤꯒꯤ ꯀꯦꯁꯦꯠ ꯑꯁꯤ ꯅꯉꯣꯟꯗ ꯄꯤꯌꯨ ꯍꯥꯏꯗꯨꯅ ꯑꯩꯉꯣꯟꯗ ꯄꯤꯔꯛꯈꯤꯕꯅꯤ ꯍꯥꯏꯗꯨꯅ ꯃꯍꯥꯛꯅ ꯀꯦꯁꯦꯠ ꯑꯗꯨ ꯂꯦꯂꯤꯟꯗ ꯁꯤꯟꯅꯔꯝꯃꯤ꯫ ꯃꯗꯨꯗꯒꯤꯗꯤ ꯁꯣꯝ ꯅꯥꯀꯟꯗ ꯂꯦꯂꯤꯟꯁꯨ ꯀꯦꯁꯦꯠ ꯑꯗꯨ ꯇꯥꯇꯥ ꯑꯗꯨꯗ ꯀꯥꯈꯠꯂꯗꯨꯅ ꯊꯥꯔꯗꯨꯅ ꯇꯥꯔꯝꯃꯤ꯫ ꯑꯗꯨꯒ ꯁꯣꯝ ꯅꯥꯀꯟꯗꯅ ꯀꯦꯁꯦꯠ ꯑꯗꯨ ꯔꯦꯀꯣꯔꯗꯤꯡ ꯇꯧꯕꯒꯤ ꯃꯇꯥꯡ ꯑꯁꯤ ꯎꯕ ꯐꯪꯂꯤ꯫ ꯕꯁꯟꯅ ꯇꯦꯞ ꯔꯦꯀꯣꯔꯗꯔ ꯑꯃꯗ ꯃꯍꯥꯛꯀꯤ ꯚꯣꯏꯁ ꯑꯗꯨ ꯔꯦꯀꯣꯔꯗ ꯇꯧꯗꯨꯅ ꯍꯥꯏꯔꯛꯂꯤꯕꯁꯤ, ꯑꯩꯅ ꯃꯇꯝ ꯑꯃꯗ ꯑꯩꯅ ꯅꯨꯡꯁꯤꯖꯈꯤꯕꯁꯤꯡ ꯑꯗꯨ ꯐꯣꯡꯗꯣꯛꯄ ꯉꯝꯗꯕ ꯇꯥꯔꯒꯁꯨ ꯑꯩꯒꯤ ꯂꯃꯟ ꯈꯨꯝꯕꯒꯤ ꯃꯇꯥꯡ ꯑꯁꯤꯗꯤ ꯑꯩ ꯅꯉꯣꯟꯗ ꯐꯣꯡꯗꯣꯛꯄ ꯄꯥꯝꯃꯤ꯫ ꯑꯗꯨꯒ ꯑꯩꯅ ꯄꯥꯝꯖꯔꯤꯕ ꯅꯨꯄꯤ ꯑꯗꯨꯕꯨ ꯂꯨꯍꯣꯡꯅꯕ ꯍꯣꯠꯅꯕ ꯃꯇꯝ ꯑꯗꯨꯗ ꯅꯪꯒꯤ ꯅꯃꯥꯟꯅꯕꯁꯤꯡ ꯑꯗꯨꯅ ꯂꯨꯍꯣꯡꯕꯁꯤꯕꯨ ꯊꯨꯒꯥꯏꯗꯨꯅ ꯃꯩ ꯃꯨꯊꯠꯂꯗꯨꯅ ꯚꯥꯔꯇꯤꯕꯨ ꯃꯐꯝ ꯑꯗꯨꯗꯒꯤ ꯄꯨꯅꯕ ꯍꯣꯠꯅꯔꯤ꯫ ꯑꯗꯨꯒ ꯚꯥꯔꯇꯤꯁꯤ ꯅꯉꯣꯟꯗ ꯁꯤꯟꯅꯕ ꯄꯥꯝꯈꯤ꯫ ꯅꯪꯅ ꯑꯩꯒꯤ ꯋꯥꯐꯝꯁꯤꯡ ꯑꯁꯤ ꯇꯥꯕ ꯃꯇꯝ ꯑꯗꯨꯗ ꯃꯈꯣꯏꯁꯤꯡ ꯑꯁꯤꯗꯤ ꯑꯩꯅ ꯂꯣꯏꯅ ꯍꯥꯠꯇꯣꯛꯈ꯭ꯔꯕꯅꯤ ꯍꯥꯏꯗꯨꯅ ꯃꯃꯥꯟꯅꯕꯁꯤꯡ ꯑꯗꯨ ꯁꯣꯝ ꯅꯥꯀꯟꯗ ꯕꯁꯟꯅ ꯂꯣꯏꯅ ꯍꯥꯠꯇꯣꯛꯈꯤ꯫ ꯑꯃꯅ ꯊꯧꯔꯤ ꯌꯥꯜꯂꯗꯨꯅ ꯍꯥꯠꯂꯦ, ꯑꯃꯅ ꯏꯁꯤꯡꯗ ꯊꯥꯗꯗꯨꯅ ꯃꯩ ꯆꯤꯡꯈꯠꯂꯗꯨꯅ ꯍꯥꯠꯈ꯭ꯔꯦ꯫ ꯍꯧꯖꯤꯛ ꯂꯦꯝꯍꯧꯔꯤꯕꯁꯤ ꯗ꯭ꯋꯥꯔꯤꯀꯥꯁꯨ ꯁꯤꯈ꯭ꯔꯕꯅ ꯃꯔꯝ ꯑꯣꯏꯗꯨꯅ ꯃꯨꯔꯂꯤꯒ ꯚꯥꯔꯇꯤꯒ ꯈꯛꯇ ꯉꯥꯏꯍꯧꯔꯦ ꯍꯥꯏꯗꯨꯅ ꯍꯥꯏꯔꯛꯈꯤ꯫ ꯑꯗꯨꯒ ꯃꯈꯣꯏ ꯍꯥꯠꯄꯁꯤ ꯅꯪ ꯌꯥꯎꯗꯅ ꯍꯥꯠꯄ ꯅꯨꯡꯉꯥꯏꯔꯣꯏ ꯍꯥꯏꯗꯨꯅꯁꯨ ꯍꯥꯏꯔꯛꯈꯤ꯫ ꯃꯔꯝ ꯑꯗꯨꯅ ꯌꯥꯝꯅ ꯊꯨꯅ ꯂꯥꯛꯎ ꯍꯥꯏꯗꯨꯅ ꯍꯥꯏꯔꯛꯈꯤ꯫ ꯃꯇꯧ ꯑꯁꯨꯝꯅ ꯁꯣꯝ ꯅꯥꯀꯟꯗ ꯂꯦꯂꯤꯟꯁꯨ ꯇꯥꯇꯥ ꯑꯗꯨ ꯊꯧꯔꯗꯨꯅ ꯈꯨꯡꯒꯪ ꯑꯗꯨ ꯇꯝꯅ ꯌꯥꯝꯅ ꯊꯨꯅ ꯂꯥꯛꯈꯤ꯫ ꯃꯍꯥꯛꯅ ꯃꯌꯨꯝꯗ ꯌꯧꯔꯛꯄ ꯃꯇꯝ ꯑꯗꯨꯗ ꯑꯉꯥꯡ ꯑꯗꯨꯅ ꯕꯁꯟꯀꯤ ꯃꯔꯝꯗ ꯋꯥꯐꯝꯁꯤꯡ ꯑꯗꯨ ꯁꯣꯝ ꯅꯥꯀꯟꯗ ꯚꯥꯔꯇꯤꯗ ꯂꯣꯏꯅ ꯇꯝꯈꯤ꯫ ꯋꯥꯐꯝ ꯑꯗꯨ ꯇꯥꯔꯨꯕ ꯃꯇꯝꯗ ꯚꯥꯔꯇꯤꯁꯨ ꯌꯥꯝꯅ ꯉꯛꯄ ꯍꯥꯏꯕꯗꯨ ꯑꯣꯏꯔꯦ꯫ ꯋꯥ ꯑꯃꯠꯇ ꯆꯤꯠꯊꯗꯅ ꯃꯍꯥꯛꯅ ꯚꯥꯔꯇꯤꯗ ꯂꯣꯏꯅ ꯇꯝꯈꯤ꯫ ꯑꯗꯨꯒ ꯚꯥꯔꯇꯤꯁꯤ ꯈꯨꯗꯣꯡꯊꯤꯅꯤꯡꯉꯥꯏ ꯑꯣꯏꯔꯦ ꯍꯥꯏꯕꯁꯤ ꯈꯪꯂꯗꯨꯅ ꯃꯍꯥꯛꯅ ꯚꯥꯔꯇꯤꯕꯨ ꯃꯈꯣꯏꯒꯤ ꯈꯨꯡꯒꯪ ꯑꯗꯨꯒꯤ ꯂꯥꯏꯁꯪ ꯑꯗꯨꯗ ꯊꯣꯡ ꯂꯣꯟꯁꯤꯟꯗꯨꯅ ꯊꯝꯈ꯭ꯔꯦ꯫ ꯃꯔꯝꯗꯤ ꯃꯐꯝ ꯑꯗꯨꯗ ꯂꯥꯏ ꯑꯗꯨꯁꯨ ꯀꯣꯏꯕ ꯆꯠꯈꯤꯕꯅ ꯃꯔꯝ ꯑꯣꯏꯗꯨꯅ꯫ ꯃꯔꯝꯗꯤ ꯈꯨꯡꯒꯪ ꯑꯗꯨꯗ ꯇꯧꯔꯤꯕ ꯐꯦꯁꯇꯤꯚꯦꯜ ꯑꯗꯨꯒꯤ ꯃꯦꯂꯥ ꯇꯧꯐꯝ ꯑꯗꯨꯗ ꯂꯦꯂꯤꯟꯁꯨ ꯂꯥꯛꯈ꯭ꯔꯦ꯫ ꯑꯗꯨꯒ ꯃꯐꯝ ꯑꯗꯨꯗ ꯕꯁꯟꯀꯤ ꯃꯤ ꯀꯌꯥꯃꯔꯨꯝꯅ ꯗ꯭ꯔꯃꯥꯒꯤ ꯗ꯭ꯔꯦꯁ ꯁꯦꯠꯇꯨꯅ ꯂꯩꯔꯝꯂꯤ꯫ ꯑꯗꯨꯒ ꯃꯐꯝ ꯑꯗꯨꯗ ꯇꯨꯂꯁꯤꯁꯨ ꯌꯥꯝꯅ ꯀꯂꯦꯝꯅꯗꯨꯅ ꯅꯣꯛꯇꯨꯅ ꯆꯪꯉꯛꯏ꯫ ꯃꯇꯧ ꯑꯗꯨꯗ ꯇꯨꯂꯁꯤꯒꯤ ꯈꯧꯔꯤ ꯆꯔꯝ ꯑꯗꯨꯕꯨ ꯃꯦꯠꯈꯥꯏꯔꯗꯨꯅ ꯃꯍꯥꯛꯅ ꯕꯁꯟ ꯀꯥꯏ ꯂꯩ ꯍꯥꯏꯗꯨꯅ ꯍꯥꯏꯔꯛꯈꯤ꯫ ꯇꯧꯕꯇꯕꯨ ꯁꯣꯝ ꯅꯥꯀꯟꯗ ꯕꯁꯟ ꯑꯗꯨꯗꯤ ꯃꯐꯝ ꯑꯗꯨꯗ ꯕ꯭ꯔꯤꯍꯟꯅꯂꯥ ꯁꯥꯗꯨꯅ, ꯍꯥꯏꯕꯗꯤ ꯍꯣꯃꯣ ꯁꯥꯗꯨꯅ ꯂꯩꯔꯝꯂꯤ꯫ ꯃꯍꯥꯚꯥꯔꯠꯀꯤ ꯃꯇꯨꯡ ꯏꯟꯅꯗꯤ ꯚꯤꯔꯟꯂꯂꯥ ꯍꯥꯏꯔꯤꯕ ꯑꯔꯖꯨꯟꯅ ꯁꯥꯔꯤꯕ ꯃꯤꯁꯛ ꯑꯁꯤ ꯎꯠꯇꯔꯥꯕꯨ ꯖꯒꯣꯏ ꯏꯁꯩ ꯇꯝꯕꯤꯕꯅꯤ꯫ ꯃꯔꯝ ꯑꯗꯨꯅ ꯃꯍꯥꯛꯁꯨ ꯃꯐꯝ ꯑꯗꯨꯗ ꯖꯒꯣꯏ ꯁꯥꯗꯨꯅ ꯂꯩꯔꯝꯂꯤ꯫ ꯃꯔꯝꯗꯤ ꯂꯦꯂꯤꯟꯁꯨ ꯋꯁꯟꯠꯀꯤ ꯃꯅꯥꯛꯇ ꯆꯪꯂꯛꯇꯨꯅ, "ꯋꯁꯟꯠ, ꯅꯪꯅ ꯇꯧꯔꯤꯕꯁꯤ ꯀꯔꯤꯅꯣ?" ꯍꯥꯏꯗꯨꯅ ꯃꯃꯤꯠꯇꯒꯤ ꯃꯄꯤ ꯏꯔꯥ ꯁꯤꯟꯊꯔꯗꯨꯅ ꯃꯍꯥꯛꯅ ꯋꯁꯟꯠꯇ ꯍꯪꯗꯨꯅ ꯂꯩꯔꯝꯂꯤ꯫ ꯑꯗꯨꯕꯨ ꯋꯁꯟꯠ ꯄꯥꯎꯈꯨꯝ ꯑꯃꯠꯇ ꯄꯤꯔꯝꯗꯦ꯫ ꯑꯗꯨꯒ ꯃꯨꯔꯂꯤ ꯀꯗꯥꯏ ꯂꯩꯒꯦ ꯍꯥꯏꯗꯨꯅ ꯍꯪꯉꯛꯄ ꯃꯇꯝꯗ ꯁꯣꯝ ꯅꯥꯀꯟꯗ MLA ꯑꯗꯨꯒꯤ ꯃꯅꯥꯎꯅꯨꯄꯥ ꯑꯗꯨꯅ, "ꯅꯪ ꯊꯦꯡꯅ ꯂꯥꯛꯄꯅ ꯃꯔꯝ ꯑꯣꯏꯔꯗꯨꯅ ꯃꯍꯥꯛꯄꯨ ꯑꯩꯈꯣꯏꯅ ꯍꯥꯠꯇꯣꯛꯈ꯭ꯔꯦ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯂꯦꯂꯤꯟ ꯁꯥꯎꯕꯅ ꯍꯦꯟꯃꯟꯗꯨꯅ ꯃꯐꯝ ꯑꯗꯨꯗ ꯁꯤꯖꯤꯟꯅꯔꯤꯕ, ꯍꯥꯏꯕꯗꯤ ꯗ꯭ꯔꯃꯥꯒꯤ ꯄ꯭ꯔꯣꯞꯁ ꯑꯣꯏꯔꯤꯕ ꯈꯨꯠꯂꯥꯏ ꯑꯗꯨ ꯁꯤꯖꯤꯟꯅꯔꯗꯨꯅ ꯃꯍꯥꯛꯅ MLAꯒꯤ ꯃꯅꯥꯎꯅꯨꯄꯥ ꯑꯗꯨꯒꯤ ꯃꯈꯣꯡ ꯑꯗꯨꯕꯨ ꯀꯛꯊꯠꯈꯤ꯫ ꯃꯇꯧ ꯑꯗꯨꯗ ꯃꯐꯝ ꯑꯗꯨꯗ ꯂꯩꯔꯤꯕ ꯃꯤꯁꯤꯡ ꯑꯗꯨꯗꯤ ꯉꯛꯄꯅ ꯈꯝ ꯊꯦꯡꯅꯕ ꯍꯥꯏꯕꯗꯨ ꯑꯣꯏꯈ꯭ꯔꯦ꯫ ꯃꯔꯝꯗꯤ ꯇꯨꯜꯁꯤ ꯆꯪꯉꯛꯄ ꯃꯇꯝ ꯑꯗꯨꯗ ꯃꯍꯥꯛꯅ ꯇꯨꯜꯁꯤꯒꯤ ꯃꯉꯛ ꯑꯗꯨꯕꯨ ꯀꯛꯀꯦ ꯇꯧꯕ ꯃꯇꯝ ꯑꯗꯨꯗ ꯋꯁꯟꯠꯅ ꯍꯥꯏꯔꯛꯂꯤꯕꯁꯤꯅ, "ꯃꯁꯤꯗꯤ ꯄꯥꯞꯅꯤ, ꯐꯠꯇꯕꯅꯤ" ꯍꯥꯏꯗꯨꯅ ꯍꯥꯏꯔꯛꯈꯤ꯫ "ꯗ꯭ꯔꯧꯄꯗꯤ ꯏꯃꯥꯒꯤ ꯃꯟꯗꯤꯔꯗ ꯚꯥꯔꯇꯤ ꯏꯃꯥ ꯊꯝꯕꯁꯤꯗꯤ ꯍꯧꯅꯗꯕꯅꯤ" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯂꯦꯂꯤꯟꯁꯨ ꯒ꯭ꯌꯥꯟ ꯇꯥꯔꯦ, ꯃꯗꯨꯗꯤ ꯋꯁꯟꯠꯅ ꯃꯍꯥꯛꯀꯤ ꯅꯨꯄꯤ ꯚꯥꯔꯇꯤ ꯂꯩꯐꯝ ꯑꯁꯤ ꯈꯪꯈ꯭ꯔꯦ ꯍꯥꯏꯕꯁꯤ ꯈꯪꯕ ꯉꯝꯈꯤ꯫ ꯂꯥꯏꯁꯪ ꯑꯗꯨꯗ ꯚꯥꯔꯇꯤ ꯑꯁꯤ ꯂꯣꯠꯇꯨꯅ ꯊꯝꯃꯦ ꯍꯥꯏꯕꯒꯤ ꯋꯥꯐꯝ ꯑꯁꯤ ꯁꯨꯞꯅꯇꯒꯤ ꯃꯍꯥꯛꯀꯤ ꯃꯈꯨꯔꯥ ꯏꯇꯤꯔꯥꯖꯨ ꯈꯛꯇ ꯈꯪꯏ, ꯃꯔꯝꯗꯤ ꯃꯍꯥꯛꯅ ꯏꯇꯤꯔꯥꯖꯨꯕꯨ ꯊꯥꯖꯕꯅ꯫ ꯑꯗꯨꯕꯨ ꯃꯁꯤꯒꯤ ꯋꯥꯐꯝ ꯑꯁꯤ ꯏꯇꯤꯔꯥꯖꯨꯅ ꯍꯥꯏꯗꯣꯛꯄ ꯅꯠꯇꯅ ꯀꯅꯥꯝꯇꯅ ꯍꯥꯏꯗꯣꯛꯑꯝꯃꯣꯏ ꯍꯥꯏꯕꯁꯤꯁꯨ ꯃꯍꯥꯛ ꯒ꯭ꯌꯥꯟ ꯇꯥꯔꯛꯈꯤ꯫ ꯃꯔꯝꯗꯤ ꯃꯍꯥꯛꯁꯨ ꯊꯥꯡ ꯑꯗꯨ ꯊꯥꯗꯔꯝꯗꯨꯅ ꯂꯥꯏꯁꯪ ꯑꯗꯨ ꯇꯝꯅ ꯆꯦꯜꯂꯛꯈꯤ꯫ ꯑꯗꯨꯒ ꯂꯥꯏꯁꯪ ꯑꯗꯨ ꯇꯝꯅ ꯆꯦꯜꯂꯛꯄ ꯃꯇꯝ ꯑꯗꯨꯗ ꯃꯐꯝ ꯑꯗꯨꯗ ꯀꯅꯥꯝꯇ ꯂꯩꯔꯝꯗ꯭ꯔꯦ꯫ ꯁꯨꯞꯅꯇꯒꯤ ꯃꯨꯔꯂꯤ ꯈꯛꯇ ꯂꯩꯔꯝꯃꯤ꯫ ꯃꯨꯔꯂꯤꯁꯤ ꯍꯥꯠꯈ꯭ꯔꯦ ꯍꯥꯏꯗꯨꯅ ꯍꯥꯏꯕꯅꯤ, ꯑꯗꯨꯕꯨ ꯃꯨꯔꯂꯤ ꯃꯐꯝ ꯑꯗꯨꯗ ꯂꯩꯔꯝꯕꯒꯤ ꯃꯇꯧ ꯑꯗꯨ ꯎꯔꯨꯕ ꯃꯇꯝꯗ ꯃꯍꯥꯛꯁꯨ ꯌꯥꯝꯅ ꯉꯛꯂꯗꯨꯅ ꯆꯪꯉꯛꯏ꯫ ꯑꯗꯨꯒ ꯚꯥꯔꯇꯤ ꯀꯥꯏ ꯂꯩ ꯍꯥꯏꯗꯨꯅ ꯍꯥꯏꯔꯛꯈꯤ꯫ ꯂꯥꯏꯁꯪꯒꯤ ꯊꯣꯡ ꯑꯗꯨꯁꯨ ꯍꯥꯡꯗꯨꯅ ꯂꯩꯔꯝꯂꯤ꯫ ꯃꯗꯨꯗꯒꯤꯗꯤ ꯃꯨꯔꯂꯤꯁꯨ ꯀꯞꯇꯨꯅ ꯂꯩꯔꯦ꯫ ꯑꯗꯨꯒ ꯃꯍꯥꯛ ꯃꯈꯨꯠꯇ ꯀꯦꯃꯤꯀꯦꯜ ꯑꯃ ꯄꯥꯏꯔꯗꯨꯅ ꯀꯦꯃꯤꯀꯦꯜ ꯑꯗꯨ ꯂꯦꯂꯤꯟꯒꯤ ꯃꯃꯤꯠ ꯑꯗꯨꯗ "ꯑꯩꯕꯨ ꯉꯥꯛꯄꯤꯌꯨ" ꯍꯥꯏꯗꯨꯅ ꯂꯪꯁꯤꯜꯂꯛꯈꯤ꯫ ꯂꯦꯂꯤꯟꯁꯨ ꯁꯣꯝ ꯅꯥꯀꯟꯗ ꯊꯔꯣ ꯃꯔꯣ ꯑꯣꯜꯂꯗꯨꯅ "ꯑꯩ ꯀꯔꯤꯝꯇ ꯎꯕ ꯐꯪꯗ꯭ꯔꯦ, ꯑꯩꯒꯤ ꯃꯤꯠꯁꯤ ꯊꯨꯞꯄꯅ ꯂꯣꯏꯔꯦ" ꯍꯥꯏꯗꯨꯅ ꯍꯥꯏꯔꯛꯈꯤ꯫ ꯀꯔꯤꯒꯤꯗꯃꯛꯇ ꯃꯍꯥꯛꯅ ꯑꯁꯨꯝꯅ ꯇꯧꯔꯤꯕꯅꯣ ꯍꯥꯏꯕ ꯇꯥꯔꯒꯗꯤ, MLAꯒꯤ ꯃꯤꯁꯤꯡ ꯑꯗꯨ ꯂꯥꯛꯇꯨꯅ ꯃꯨꯔꯂꯤꯒꯤ ꯃꯌꯨꯝꯗ ꯃꯍꯥꯛꯀꯤ ꯅꯨꯄꯤꯗꯨꯕꯨ ꯍꯥꯠꯀꯅꯤ ꯍꯥꯏꯗꯨꯅ ꯀꯤꯍꯟ ꯈꯪꯍꯟ ꯇꯧꯕꯅ ꯃꯍꯥꯛꯅ ꯑꯁꯨꯝꯅ ꯇꯧꯈꯤꯕꯅꯤ꯫ ꯀꯅꯥꯝꯇꯅ ꯂꯦꯂꯤꯟꯒꯤ ꯃꯃꯤꯠꯇ ꯀꯦꯃꯤꯀꯦꯜ ꯆꯥꯏꯕꯁꯤ ꯉꯝꯂꯣꯏ ꯈꯪꯂꯗꯨꯅ ꯃꯍꯥꯛꯅ ꯃꯃꯥꯟꯅꯕꯗꯨꯕꯨ ꯁꯤꯖꯤꯟꯅꯈꯤꯕꯅꯤ꯫ ꯃꯔꯝꯗꯤ ꯁꯣꯝ ꯅꯥꯀꯟꯗ ꯂꯦꯂꯤꯟꯁꯨ ꯀꯔꯤꯝꯇ ꯎꯗꯕꯒꯤ ꯃꯇꯧ ꯑꯗꯨꯗ ꯃꯐꯝ ꯑꯗꯨꯗ ꯋꯁꯟꯠꯀꯤ ꯃꯤꯁꯤꯡ ꯑꯗꯨ ꯂꯥꯛꯇꯨꯅ ꯃꯍꯥꯛꯄꯨ ꯐꯨꯕ ꯍꯧꯔꯦ꯫ ꯑꯗꯨꯒ ꯋꯁꯟꯠꯀꯤ ꯃꯅꯥꯛꯇ ꯆꯪꯁꯤꯜꯂꯛꯇꯨꯅ ꯁꯣꯝ ꯅꯥꯀꯟꯗ ꯂꯦꯂꯤꯟꯅ ꯍꯥꯏꯔꯛꯂꯤꯕꯁꯤꯅ, "ꯑꯩꯕꯨ ꯉꯥꯛꯄꯤꯌꯨ, ꯑꯩꯈꯣꯏꯕꯨ ꯉꯥꯛꯄꯤꯌꯨ꯫ ꯀꯔꯤꯒꯤꯗꯃꯛꯇꯅꯣ ꯅꯪꯅ ꯑꯁꯨꯝꯅ ꯇꯧꯔꯤꯕꯁꯦ? ꯑꯩ ꯅꯪꯉꯣꯟꯗ ꯅꯤꯗꯨꯅ ꯍꯥꯏꯖꯔꯤ, ꯑꯩꯒꯤ ꯅꯨꯄꯤ ꯚꯥꯔꯇꯤꯒꯤ ꯊꯋꯥꯏꯗꯗꯤ ꯀꯟꯕꯤꯌꯨ" ꯍꯥꯏꯗꯨꯅ ꯍꯥꯏꯔꯛꯈꯤ꯫ "ꯚꯥꯔꯇꯤꯅ ꯅꯈꯣꯏꯒꯤꯗꯃꯛꯇ ꯀꯔꯤ ꯑꯀꯥꯏꯕ ꯇꯧꯈ꯭ꯔꯦ?" ꯍꯥꯏꯗꯨꯅ ꯍꯥꯏꯔꯛꯈꯤ꯫ ꯚꯥꯔꯇꯤꯕꯨ ꯊꯥꯗꯣꯛꯄꯤꯌꯨ ꯍꯥꯏꯗꯨꯅ ꯃꯍꯥꯛ ꯈꯨꯠ ꯂꯣꯟꯅꯔꯗꯨꯅ ꯀꯞꯇꯨꯅ ꯂꯩꯔꯝꯂꯤ꯫ ꯃꯔꯝꯗꯤ ꯃꯍꯥꯛꯁꯨ ꯋꯁꯟꯠꯀꯤ ꯃꯅꯥꯛꯇ ꯆꯪꯂꯛꯇꯨꯅ ꯋꯁꯟꯠꯀꯤ ꯃꯈꯣꯡ ꯀꯣꯜꯂꯗꯨꯅ ꯍꯥꯏꯔꯛꯂꯤꯕꯁꯤ, "ꯅꯪꯅ ꯚꯥꯔꯇꯤꯕꯨ ꯑꯁꯨꯛ ꯌꯥꯝꯅ ꯁꯥꯎꯅꯤꯡꯂꯤꯕꯁꯤ ꯀꯔꯤꯒꯤꯅꯣ? ꯅꯪꯅ ꯂꯨꯍꯣꯡꯉꯨ ꯍꯥꯏꯗꯨꯅ ꯑꯩ ꯂꯨꯍꯣꯡꯈꯤꯕ ꯅꯠꯇ꯭ꯔꯥ?" ꯍꯥꯏꯗꯨꯅ ꯍꯥꯏꯔꯛꯈꯤ꯫ "ꯃꯍꯥꯛꯄꯨ ꯊꯥꯗꯣꯛꯄꯤꯌꯨ" ꯍꯥꯏꯗꯨꯅ ꯀꯞꯇꯨꯅ ꯍꯥꯏꯖꯔꯝꯂꯤ꯫ "ꯀꯔꯤꯒꯨꯝꯕ ꯅꯪꯅ ꯑꯁꯨꯝꯅ ꯇꯧꯕ ꯇꯥꯔꯒꯗꯤ ꯄꯥꯞ ꯄꯨꯒꯅꯤ" ꯍꯥꯏꯗꯨꯅ ꯍꯥꯏꯔꯛꯈꯤ꯫ ꯃꯔꯝꯗꯤ ꯋꯁꯟꯠꯁꯨ ꯐꯝꯊꯔꯛꯇꯨꯅ ꯍꯥꯏꯔꯛꯂꯤꯕꯁꯤ, "ꯅꯪꯅ ꯑꯗꯨꯛ ꯌꯥꯝꯅ ꯍꯥꯏꯖꯕ ꯇꯥꯔꯒꯗꯤ ꯑꯩꯁꯨ ꯚꯥꯔꯇꯤꯗꯨꯕꯨ ꯍꯥꯠꯅꯤꯡꯕ ꯐꯥꯎꯗ꯭ꯔꯦ꯫ ꯑꯗꯨꯕꯨ ꯃꯗꯨꯒꯤ ꯅꯨꯄꯤꯗꯨꯗꯤ ꯂꯥꯏꯁꯪ ꯃꯅꯨꯡꯗ ꯂꯩꯇꯦ, ꯀꯗꯥꯏꯗ ꯆꯠꯈ꯭ꯔꯕꯅꯣ ꯈꯪꯗꯦ" ꯍꯥꯏꯗꯨꯅ ꯍꯥꯏꯔꯛꯈꯤ꯫ "ꯆꯦꯟꯈ꯭ꯔꯕ ꯖꯥꯠꯂꯥ ꯅꯠꯇ꯭ꯔꯒꯅ ꯁꯤꯈ꯭ꯔꯕ ꯖꯥꯠꯂꯥ?" ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯂꯦꯅꯤꯟ ꯁꯥꯎꯕꯅ ꯂꯣꯏꯈ꯭ꯔꯦ꯫ ꯑꯗꯨꯒ ꯃꯐꯝ ꯑꯗꯨꯗ ꯗ꯭ꯔꯃꯥꯒꯤ ꯃꯤꯁꯤꯡ ꯑꯗꯨꯅ ꯄꯥꯏꯔꯤꯕ ꯊꯥꯡ ꯑꯗꯨ ꯄꯥꯏꯗꯨꯅ ꯃꯍꯥꯛꯅ ꯊꯥꯡ ꯑꯗꯨꯅ ꯋꯁꯟꯠꯇ ꯊꯤꯟꯒꯦ ꯇꯧꯕ ꯃꯇꯝ ꯑꯗꯨꯗ ꯃꯃꯤꯠ ꯎꯗꯕꯅ ꯃꯔꯝ ꯑꯣꯏꯔꯗꯨꯅ ꯋꯁꯟꯠ ꯍꯥꯏꯗꯣꯛꯈꯤꯕ ꯃꯇꯝ ꯑꯗꯨꯗ ꯚꯥꯔꯇꯤ ꯃꯐꯝ ꯑꯗꯨꯗ ꯄꯨꯟꯁꯤꯟꯗꯨꯅ ꯂꯩꯔꯝꯕꯒꯤ ꯃꯑꯣꯡ ꯑꯃ ꯑꯩꯈꯣꯏꯅ ꯎꯕ ꯐꯪꯉꯤ꯫ ꯑꯗꯨꯒ ꯃꯍꯥꯛꯁꯨ ꯋꯁꯟꯠꯇ ꯊꯥꯡ ꯊꯤꯜꯂꯤꯕꯅꯤ ꯍꯥꯏꯗꯨꯅ ꯚꯥꯔꯇꯤꯗ ꯊꯥꯡꯅ ꯊꯤꯟꯈꯤ꯫ ꯚꯥꯔꯇꯤ ꯃꯆꯤꯟ ꯃꯦꯟꯕꯅ ꯃꯔꯝ ꯑꯣꯏꯗꯨꯅ ꯃꯍꯥꯛ ꯀꯔꯤꯝꯇ ꯍꯥꯏꯕ ꯉꯝꯈꯤꯗꯕꯅꯤ꯫ ꯑꯁꯨꯝ ꯇꯧꯗꯅ ꯚꯥꯔꯇꯤꯁꯨ ꯂꯦꯅꯤꯟ ꯍꯥꯏꯗꯨꯅ ꯍꯥꯏꯔꯛꯄ ꯈꯣꯟꯖꯦꯜ ꯑꯗꯨ ꯇꯥꯔꯨꯕ ꯃꯇꯝꯗ ꯂꯦꯅꯤꯟꯒꯤ ꯊꯃꯣꯏꯗꯨꯗꯤ ꯄꯨꯡꯀꯥꯏ ꯀꯥꯏꯕ ꯍꯥꯏꯕꯗꯨ ꯑꯣꯏꯈ꯭ꯔꯦ꯫ ꯃꯁꯥꯃꯛꯅ ꯃꯍꯥꯛꯀꯤ ꯈ꯭ꯋꯥꯏꯗꯒꯤ ꯅꯨꯡꯁꯤꯖꯕ ꯅꯨꯄꯤꯗꯨꯕꯨ ꯃꯁꯥꯃꯛꯅ ꯍꯥꯠꯈꯤꯕꯒꯤ ꯃꯇꯧ ꯑꯗꯨꯗ ꯃꯍꯥꯛ ꯆꯥꯛꯆꯕꯅ ꯂꯣꯏꯈꯤ꯫ ꯚꯥꯔꯇꯤ ꯃꯍꯥꯛꯀꯤ ꯃꯇꯝꯄꯥꯛꯇ ꯁꯤꯈ꯭ꯔꯦ, ꯑꯗꯨꯒ ꯃꯍꯥꯛꯁꯨ ꯃꯃꯤ ꯁꯥꯃꯤ ꯚꯥꯔꯇꯤ ꯁꯤꯈꯤꯕꯒꯤ ꯃꯇꯧ ꯑꯗꯨ ꯎꯖꯔꯝꯃꯤ꯫ ꯃꯗꯨꯒꯤ ꯁꯣꯝ ꯅꯥꯀꯟꯗ ꯕꯥꯔ ꯑꯗꯨꯗ ꯂꯦꯅꯤꯟꯅ ꯗꯦꯜꯂꯤꯗ ꯍꯥꯏꯔꯛꯂꯤꯕ ꯑꯁꯤꯅ ꯅꯨꯃꯤꯠ ꯑꯗꯨꯗ ꯁꯤꯔꯤꯕꯁꯤ ꯃꯤ ꯑꯅꯤꯅꯤ, ꯚꯥꯔꯇꯤꯒ ꯅꯪꯒꯤ ꯅꯄꯥ ꯃꯨꯔꯂꯤꯒꯅꯤ ꯍꯥꯏꯗꯨꯅ ꯍꯥꯏꯔꯛꯈꯤ꯫ ꯃꯨꯔꯂꯤꯕꯨꯁꯨ ꯃꯈꯣꯏꯅ ꯍꯥꯠꯈꯤꯕꯅꯤ ꯍꯥꯏꯗꯨꯅ ꯍꯥꯏꯔꯛꯈꯤ꯫ ꯁꯣꯝ ꯅꯥꯀꯟꯗ ꯗꯦꯜꯂꯤꯅꯗꯤ ꯃꯍꯥꯛꯀꯤ ꯃꯄꯥꯁꯤ ꯂꯦꯅꯤꯟꯅ ꯍꯥꯠꯈꯤꯕꯅꯤ ꯍꯥꯏꯗꯨꯅ ꯈꯜꯂꯤ, ꯃꯔꯝꯗꯤ ꯃꯇꯝ ꯑꯗꯨꯗ ꯗꯦꯜꯂꯤ ꯍꯥꯏꯔꯤꯕ ꯑꯉꯥꯡ ꯑꯗꯨ ꯃꯍꯥꯛꯀꯤ ꯃꯃꯥꯒꯤ ꯃꯕꯨꯛ ꯃꯅꯨꯡꯗ ꯂꯩꯕꯅꯤ꯫ ꯋꯁꯟꯠꯅ ꯍꯥꯏꯔꯛꯂꯤꯕꯁꯤꯅ ꯚꯥꯔꯇꯤꯁꯤꯗꯤ ꯑꯩꯒꯤ ꯊꯃꯣꯏꯗ ꯂꯩꯕꯅꯤ, ꯑꯩꯅ ꯈ꯭ꯋꯥꯏꯗꯒꯤ ꯅꯨꯡꯁꯤꯖꯕ ꯃꯤꯁꯛꯅꯤ, ꯃꯔꯝ ꯑꯗꯨꯅ ꯑꯩ ꯏꯁꯥꯃꯛꯅ ꯍꯥꯠꯄꯗꯤ ꯉꯝꯗ꯭ꯔꯕꯅꯤꯅ ꯅꯪꯕꯨ ꯍꯥꯠꯍꯜꯂꯤꯕꯅꯤ ꯍꯥꯏꯗꯨꯅ ꯍꯥꯏꯔꯛꯈꯤ꯫ ꯃꯗꯨꯒꯤꯗꯤ ꯁꯣꯝ ꯅꯥꯀꯟꯗ ꯕꯁꯟꯠꯅ ꯍꯥꯏꯔꯛꯂꯤꯕꯁꯤꯅ, "ꯂꯦꯅꯤꯟ, ꯑꯩꯅ ꯅꯉꯣꯟꯗ ꯑꯁꯥꯎꯕ ꯀꯔꯤꯝꯇ ꯂꯩꯇꯦ, ꯑꯗꯨꯕꯨ ꯑꯩꯅ ꯁꯥꯎꯔꯤꯕꯁꯤꯗꯤ ꯁꯨꯞꯅꯇꯒꯤ ꯚꯥꯔꯇꯤꯗꯅꯤ꯫ ꯃꯍꯥꯛ ꯑꯁꯤ ꯑꯩꯅ ꯐꯪꯗ꯭ꯔꯕꯅꯤꯅ ꯑꯩꯒꯤ ꯂꯃꯟ ꯑꯗꯨ ꯃꯍꯥꯛꯅꯤ, ꯚꯥꯔꯇꯤ ꯍꯥꯏꯕꯗꯤ ꯂꯃꯟ ꯍꯥꯏꯕꯅꯤ" ꯍꯥꯏꯗꯨꯅ ꯍꯥꯏꯔꯛꯈꯤ꯫ ꯃꯗꯨꯒꯤꯗꯤ ꯂꯦꯅꯤꯟꯅ ꯗꯦꯜꯂꯤꯗ ꯍꯥꯏꯔꯛꯂꯤꯕꯁꯤ, "ꯅꯪꯒꯤ ꯅꯃꯥꯅ ꯑꯩꯒꯤ ꯅꯥꯛꯇ ꯂꯥꯛꯇꯨꯅ ꯅꯪꯅ ꯑꯩꯕꯨ ꯅꯨꯡꯁꯤꯗꯕ ꯑꯃꯁꯨꯡ ꯂꯃꯟ ꯈꯨꯝꯅꯤꯡꯕꯒꯤ ꯃꯇꯥꯡ ꯑꯗꯨ ꯑꯩꯉꯣꯟꯗ ꯂꯣꯏꯅ ꯇꯝꯂꯦ꯫ ꯃꯔꯝ ꯑꯗꯨꯅ ꯅꯪꯒꯤꯗꯃꯛꯇ ꯑꯩ ꯃꯐꯝ ꯑꯁꯤꯗ ꯂꯥꯛꯈꯤꯕꯅꯤ꯫ ꯀꯔꯤꯒꯨꯝꯕ ꯅꯪꯅ ꯅꯪꯒꯤ ꯅꯄꯥ ꯑꯁꯤ ꯑꯩꯅ ꯍꯥꯠꯈꯤꯕꯅꯤ ꯍꯥꯏꯗꯨꯅ ꯈꯟꯕ ꯇꯥꯔꯒꯗꯤ, ꯅꯪꯅ ꯑꯩꯕꯨ ꯍꯥꯠꯀꯦ ꯍꯥꯏꯕ ꯇꯥꯔꯒꯁꯨ ꯍꯥꯠꯂꯣ" ꯍꯥꯏꯗꯨꯅ ꯍꯥꯏꯔꯛꯈꯤ꯫ ꯃꯗꯨꯒꯤꯗꯤ ꯑꯉꯥꯡ ꯑꯗꯨꯁꯨ ꯃꯍꯥꯛꯅ ꯂꯦꯅꯤꯟꯒꯤ ꯃꯈꯣꯡ ꯀꯣꯜꯂꯗꯨꯅ "ꯑꯩꯕꯨ ꯉꯥꯛꯄꯤꯌꯨ ꯈꯨꯔꯥ" ꯍꯥꯏꯗꯨꯅ ꯍꯥꯏꯔꯛꯈꯤ꯫ ꯑꯗꯨꯒ "ꯁꯦ, ꯊꯥꯡ ꯑꯁꯤ ꯂꯧꯔꯣ, ꯑꯗꯨꯒ ꯃꯈꯣꯏꯁꯤꯡ ꯑꯁꯤ ꯑꯃꯠꯇ ꯂꯦꯝꯅ ꯊꯥꯒꯅꯨ, ꯂꯣꯏꯅ ꯍꯥꯠꯂꯨ" ꯍꯥꯏꯗꯨꯅ ꯍꯥꯏꯔꯛꯈꯤ꯫ ꯃꯗꯨꯗꯒꯤꯗꯤ ꯂꯦꯂꯤꯟꯅ ꯍꯥꯏꯔꯛꯂꯤꯕꯁꯤꯅ, "ꯃꯁꯤꯒꯤ ꯂꯃꯟ ꯈꯨꯝꯕꯒꯤ ꯊꯕꯛ ꯑꯁꯤꯗꯤ ꯑꯩꯒ ꯂꯣꯏꯅꯅ ꯂꯣꯏꯁꯤꯟꯈꯤꯒꯗꯕꯅꯤ, ꯅꯈꯣꯏ ꯑꯁꯤꯗ ꯌꯥꯎꯒꯅꯨ" ꯍꯥꯏꯗꯨꯅ ꯍꯥꯏꯔꯛꯈꯤ꯫ ꯑꯗꯨꯒ ꯕꯥꯔ ꯑꯗꯨꯒꯤ ꯃꯄꯨ ꯑꯗꯨꯗ ꯃꯐꯝ ꯑꯁꯤꯗ ꯑꯉꯥꯡꯁꯤꯡ ꯊꯕꯛ ꯇꯧꯗꯨꯅ ꯂꯩꯔꯤꯕꯁꯤꯡ ꯑꯁꯤ ꯂꯣꯏꯅ ꯄꯨꯊꯣꯛꯈ꯭ꯔꯣ ꯍꯥꯏꯗꯨꯅ ꯍꯥꯏꯔꯛꯈꯤ꯫ "ꯆꯠꯂꯣ" ꯍꯥꯏꯗꯨꯅ ꯗꯦꯜꯂꯤꯗ ꯂꯦꯂꯤꯟꯅ ꯍꯥꯏꯈꯤ꯫ ꯑꯗꯨꯒ ꯃꯐꯝ ꯑꯗꯨꯗꯒꯤ ꯗꯦꯜꯂꯤꯁꯨ ꯆꯠꯈ꯭ꯔꯦ꯫ ꯗꯦꯜꯂꯤꯅ ꯊꯣꯛꯂꯛꯄꯒꯤ ꯃꯇꯧ ꯑꯗꯨ ꯎꯔꯨꯕ ꯃꯇꯝꯗ ꯃꯐꯝ ꯑꯗꯨꯗ ꯂꯩꯔꯤꯕ ꯒꯨꯟꯗꯥ ꯑꯃꯅ ꯗꯦꯜꯂꯤꯗ ꯑꯦꯇꯦꯛ ꯇꯧꯒꯦ ꯇꯧꯔꯛꯈꯤ꯫ ꯇꯧꯕꯇꯕꯨ ꯂꯦꯂꯤꯟꯅ ꯂꯤꯛꯂꯤ ꯑꯃ ꯂꯪꯂꯛꯇꯨꯅ ꯅꯨꯄꯥ ꯑꯗꯨꯒꯤ ꯃꯀꯣꯛ ꯑꯗꯨ ꯊꯨꯒꯥꯏꯈꯤ꯫ ꯃꯇꯧ ꯑꯁꯨꯝꯅ ꯆꯠꯂꯣ ꯍꯥꯏꯗꯨꯅ ꯗꯦꯜꯂꯤꯕꯨ ꯃꯐꯝ ꯑꯗꯨꯗꯒꯤ ꯊꯥꯗꯣꯛꯈꯤ꯫ ꯃꯗꯨꯗꯒꯤꯗꯤ ꯃꯐꯝ ꯑꯗꯨꯗ ꯂꯩꯔꯤꯕ ꯒꯨꯟꯗꯥꯁꯤꯡ ꯑꯗꯨ ꯂꯦꯂꯤꯟꯗ ꯑꯁꯨꯝ ꯑꯁꯨꯝ ꯑꯦꯇꯦꯛ ꯇꯧꯔꯛꯈꯤ꯫ ꯑꯗꯨꯒ ꯃꯐꯝ ꯑꯗꯨꯗ ꯂꯩꯔꯤꯕ ꯂꯦꯂꯤꯟꯒꯤ ꯍꯨꯏꯗꯨꯅꯁꯨ ꯃꯈꯣꯏꯗ ꯑꯦꯇꯦꯛ ꯇꯧꯔꯝꯃꯤ꯫ ꯃꯇꯧ ꯑꯁꯨꯝꯅ ꯂꯦꯂꯤꯟꯅ ꯃꯈꯣꯏꯕꯨ ꯑꯁꯨꯝ ꯑꯁꯨꯝ ꯐꯨꯊꯔꯛꯈꯤ꯫ ꯃꯗꯨꯒꯤ ꯃꯊꯛꯇ ꯃꯍꯥꯛꯀꯤ ꯈꯨꯗꯥꯡ ꯁꯤꯔꯤꯕ ꯈꯨꯖꯤ ꯑꯗꯨ ꯃꯍꯥꯛꯅ ꯁꯠꯇꯣꯔꯛꯇꯨꯅ, ꯇꯤꯡꯊꯣꯔꯛꯇꯨꯅ, ꯊꯥꯡ ꯑꯣꯟꯊꯣꯔꯛꯇꯨꯅ ꯃꯐꯝ ꯑꯗꯨꯗ ꯂꯥꯛꯂꯤꯕ ꯃꯤꯁꯤꯡ ꯑꯗꯨꯕꯨ ꯊꯤꯜꯂ ꯊꯤꯜꯂꯗꯨꯅ ꯍꯥꯠꯄ ꯍꯧꯔꯛꯈꯤ꯫ ꯑꯁꯨꯝ ꯑꯁꯨꯝ ꯍꯥꯠꯂꯛꯄꯅ ꯃꯔꯝ ꯑꯣꯏꯗꯨꯅ ꯃꯐꯝ ꯑꯗꯨꯒꯤ ꯃꯤ ꯇꯪꯈꯥꯏ ꯑꯃꯨꯛꯇꯤ ꯁꯤꯕ ꯍꯧꯈ꯭ꯔꯕꯅꯤ꯫ MLA ꯑꯗꯨꯒꯤ ꯃꯅꯥꯎꯅꯨꯄꯥꯗꯨꯅ ꯃꯍꯥꯛꯀꯤ ꯊꯥꯡ ꯃꯆꯥ ꯑꯗꯨꯅ ꯃꯍꯥꯛꯀꯤ ꯈꯅꯥꯎꯗ ꯂꯦꯡꯗꯨꯅ ꯍꯥꯠꯂꯦ꯫ ꯃꯗꯨꯒꯤꯗꯤ ꯁꯤꯟ ꯑꯃꯗꯅ ꯑꯩꯈꯣꯏꯅ ꯎꯕ ꯐꯪꯂꯤꯕꯁꯤ ꯍꯧꯖꯤꯛ ꯋꯥꯁꯟꯁꯨ ꯃꯍꯥꯛꯀꯤ ꯃꯃꯥ ꯑꯃꯁꯨꯡ ꯃꯥꯝꯃꯒ ꯎꯅꯕ ꯂꯥꯛꯂꯝꯃꯤ꯫ ꯃꯗꯨꯗꯒꯤꯗꯤ ꯋꯥꯁꯟꯅ ꯊꯣꯛꯂꯛꯇꯨꯅ ꯍꯥꯏꯔꯛꯂꯤꯕꯁꯤ, "ꯅꯪꯁꯨ ꯅꯪꯒꯤ ꯅꯆꯥꯅꯨꯄꯥ ꯑꯩꯕꯨ ꯍꯥꯠꯅꯕꯒꯤꯗꯃꯛꯇ ꯅꯪꯒꯤ ꯅꯆꯥꯅꯨꯄꯥ ꯑꯗꯨꯕꯨ ꯀꯧꯔꯨꯔꯕ꯭ꯔꯥ?" ꯍꯥꯏꯗꯨꯅ ꯍꯥꯏꯔꯛꯈꯤ꯫ ꯍꯥꯏꯕꯗꯤ ꯂꯦꯂꯤꯟꯕꯨ ꯀꯧꯔꯨꯔꯕ꯭ꯔꯥ ꯍꯥꯏꯗꯨꯅ ꯍꯥꯏꯔꯛꯈꯤ꯫ ꯃꯗꯨꯗꯒꯤꯗꯤ ꯋꯥꯁꯟꯅ ꯍꯥꯏꯔꯛꯂꯤꯕꯁꯤꯅ, "ꯀꯤꯒꯅꯨ ꯏꯃꯥ, ꯃꯍꯥꯛꯄꯨ ꯑꯩꯅ ꯍꯥꯠꯀꯗꯕ ꯅꯠꯇꯦ" ꯍꯥꯏꯗꯨꯅ ꯍꯥꯏꯔꯛꯈꯤ꯫ ꯃꯗꯨꯗ ꯃꯃꯥ ꯑꯗꯨꯅ ꯍꯥꯏꯔꯛꯂꯤꯕꯁꯤꯅ, "ꯅꯪꯅ ꯃꯍꯥꯛꯄꯨ ꯍꯥꯠꯄꯁꯨ ꯉꯝꯂꯣꯏ" ꯍꯥꯏꯗꯨꯅ ꯌꯥꯝꯅ ꯀꯥꯛꯅ ꯍꯥꯏꯔꯛꯏ꯫ "ꯃꯔꯝꯗꯤ ꯅꯪꯗꯤ ꯇꯨꯡꯗꯒꯤ ꯑꯦꯇꯦꯛ ꯇꯧꯕ ꯈꯛꯇꯅꯤ ꯍꯩꯔꯤꯕꯁꯤ, ꯃꯥꯡꯗꯒꯤ ꯑꯦꯇꯦꯛ ꯇꯧꯕꯗꯤ ꯍꯩꯇꯕꯅꯤ" ꯍꯥꯏꯗꯨꯅ ꯍꯥꯏꯔꯛꯈꯤ꯫ ꯃꯗꯨꯒꯤ ꯁꯣꯝ ꯅꯥꯀꯟꯗ ꯂꯦꯂꯤꯟꯁꯨ ꯃꯐꯝ ꯑꯗꯨꯗ ꯂꯩꯔꯤꯕ ꯃꯤꯁꯤꯡ ꯑꯗꯨ ꯃꯍꯥꯛꯅ ꯊꯥꯡ ꯑꯗꯨꯅ ꯀꯛꯂ ꯀꯛꯂꯗꯨꯅ ꯍꯥꯠꯄꯒꯤ ꯊꯕꯛ ꯑꯁꯤ ꯂꯦꯞꯄ ꯂꯩꯈꯤꯗꯦ꯫ ꯃꯗꯨꯒꯤꯗꯤ ꯃꯃꯥꯗꯨꯅ ꯍꯥꯏꯔꯛꯂꯤꯕꯁꯤꯅ, "ꯍꯤꯡꯅꯕꯒꯤꯗꯃꯛꯇ ꯃꯤꯑꯣꯏꯕ ꯈꯨꯗꯤꯡꯃꯛꯁꯤꯡ ꯑꯁꯤ ꯑꯔꯥꯟꯕ ꯊꯕꯛ ꯀꯌꯥꯃꯔꯨꯝ ꯇꯧꯏ, ꯑꯗꯨꯕꯨ ꯑꯩꯈꯣꯏꯅ ꯇꯧꯔꯤꯕꯁꯤꯡ ꯑꯗꯨꯗꯤ ꯄꯥꯞꯅꯤ꯫ ꯁꯅꯥꯒ ꯆꯞ ꯃꯥꯟꯅꯕꯤ ꯕꯦꯗꯍꯤꯗꯨꯕꯨ ꯑꯩꯈꯣꯏꯅ ꯍꯥꯠꯍꯟꯕꯅꯤ꯫ ꯚꯥꯔꯠꯇ ꯃꯤꯇꯥ ꯍꯥꯏꯔꯤꯕ ꯃꯐꯝ ꯑꯁꯤꯕꯨ ꯏꯅ ꯏꯔꯨꯖꯊꯣꯛꯇꯨꯅ ꯃꯐꯝ ꯑꯁꯤ ꯁꯝꯁꯥꯟ ꯘꯥꯠꯀ ꯆꯞ ꯃꯥꯟꯅꯍꯜꯂꯦ꯫ ꯈꯨꯡꯒꯪ ꯑꯁꯤꯗ ꯂꯩꯔꯤꯕ ꯃꯤꯁꯤꯡ ꯑꯁꯤꯒꯤꯗꯃꯛꯇ ꯑꯩꯅ ꯂꯨꯈ꯭ꯔꯥꯕꯤ ꯑꯃ ꯑꯣꯏꯕ ꯇꯥꯔꯒꯁꯨ, ꯂꯨꯈ꯭ꯔꯥꯕꯤ ꯅꯠꯇꯕꯒꯨꯝꯅ ꯇꯧꯔꯤꯕ ꯊꯕꯛꯁꯤꯡ ꯑꯁꯤ ꯃꯈꯣꯏꯒꯤꯗꯃꯛꯇ ꯄꯤꯔꯥꯡ ꯆꯤꯟꯊꯅꯕꯒꯤ ꯊꯕꯛ ꯑꯗꯨ ꯑꯣꯏꯈ꯭ꯔꯦ꯫ ꯃꯔꯝ ꯑꯗꯨꯅ ꯃꯍꯥꯛꯀꯤ ꯃꯔꯨꯞ ꯑꯣꯏꯕꯒꯤ ꯋꯥꯈꯜꯂꯣꯟ ꯑꯗꯨ ꯍꯧꯖꯤꯛꯇꯤ ꯌꯦꯛꯅꯕꯒꯤ ꯋꯥꯈꯜꯂꯣꯟ ꯍꯥꯏꯕꯗꯨ ꯑꯣꯏꯔꯛꯂꯦ꯫ ꯑꯗꯨꯒ ꯅꯨꯡꯁꯤꯕꯁꯤꯡ ꯑꯗꯨꯅ ꯇꯝꯊꯤꯕ ꯅꯣꯡꯂꯩ ꯅꯨꯡꯁꯤꯠ ꯑꯃ ꯑꯣꯏꯔꯛꯂꯦ꯫ ꯃꯋꯥ ꯅꯨꯡꯁꯤꯕꯅ ꯃꯔꯝ ꯑꯣꯏꯔꯗꯨꯅ ꯃꯍꯥꯛꯀꯤ ꯅꯨꯄꯤ ꯒꯟꯙꯥꯔꯤ ꯑꯗꯨ ꯃꯃꯤꯠ ꯇꯥꯡꯕꯤ ꯑꯣꯏꯈꯤꯕꯅꯤ꯫ ꯑꯗꯨꯒ ꯑꯩꯅ ꯏꯆꯥ ꯅꯨꯡꯁꯤꯕꯅ ꯃꯔꯝ ꯑꯣꯏꯔꯗꯨꯅ ꯑꯩ ꯑꯁꯤ ꯃꯃꯤꯠ ꯇꯥꯡꯕꯤ ꯍꯥꯏꯕꯗꯨ ꯑꯣꯏꯈꯤ꯫ ꯑꯗꯨꯒ ꯀꯩꯁꯨ ꯈꯪꯖꯗꯕ ꯅꯨꯄꯤ ꯃꯆꯥ ꯑꯗꯨꯕꯨ ꯑꯩꯅ ꯍꯥꯠꯈꯤꯕꯅꯤ ꯍꯥꯏꯗꯨꯅ ꯍꯥꯏꯔꯛꯈꯤ꯫ ꯃꯗꯨꯗꯒꯤꯗꯤ ꯃꯃꯥ ꯑꯗꯨꯁꯨ ꯅꯤꯡꯉꯝꯗꯅ ꯇꯦꯡꯊꯥꯗꯨꯅ ꯀꯞꯇꯨꯅ ꯍꯥꯏꯔꯛꯂꯤꯕꯁꯤ, "ꯑꯩꯗꯤ ꯅꯨꯃꯤꯠ ꯑꯗꯨꯗ ꯁꯤꯈ꯭ꯔꯕꯅꯤ꯫ ꯃꯔꯝ ꯑꯗꯨꯅ ꯖꯦꯜꯗ ꯑꯩ ꯃꯍꯥꯛꯀ ꯎꯅꯕ ꯆꯠꯂꯤ, ꯑꯗꯨꯒ ꯃꯉꯣꯟꯗ ꯑꯩꯅ ꯉꯥꯛꯄꯤꯌꯨ ꯍꯥꯏꯗꯨꯅ ꯈꯨꯂꯝꯗꯨꯅ ꯍꯥꯏꯖꯈꯤ꯫ ꯕꯦꯗꯦꯍꯤ ꯁꯤꯕꯒꯤ ꯃꯇꯥꯡ ꯑꯁꯤꯁꯨ ꯑꯩꯅ ꯃꯉꯣꯟꯗ ꯂꯣꯏꯅ ꯐꯣꯡꯗꯣꯛꯈ꯭ꯔꯕꯅꯤ" ꯍꯥꯏꯗꯨꯅ ꯍꯥꯏꯔꯛꯈꯤ꯫ ꯑꯗꯨꯒ ꯁꯣꯝ ꯅꯥꯀꯟꯗ ꯖꯌꯟꯇꯤꯁꯨ ꯖꯦꯂꯔ ꯑꯗꯨꯒ ꯎꯅꯕ ꯂꯥꯛꯂꯝꯃꯤ꯫ ꯃꯗꯨꯗꯒꯤꯗꯤ ꯖꯌꯟꯇꯤꯅ ꯃꯈꯥ ꯇꯥꯗꯨꯅ ꯍꯥꯏꯔꯛꯂꯤꯕꯁꯤ, "ꯂꯦꯂꯤꯟꯒꯤ ꯊꯃꯣꯏꯗ ꯅꯨꯡꯁꯤꯕ ꯂꯩꯔꯤꯉꯩ ꯃꯇꯝ ꯑꯗꯨꯗ ꯈꯨꯡꯒꯪ ꯑꯁꯤ ꯌꯥꯝꯅ ꯅꯨꯡꯉꯥꯏ ꯌꯥꯏꯐꯕ ꯑꯣꯏꯔꯝꯕꯅꯤ, ꯑꯗꯨꯕꯨ ꯑꯩꯒꯤ ꯏꯆꯥꯅꯨꯄꯥꯅ ꯇꯧꯔꯨꯕ ꯄꯥꯞ ꯑꯗꯨꯅ ꯍꯧꯖꯤꯛꯇꯤ ꯃꯍꯥꯛꯀꯤ ꯊꯃꯣꯏꯗ ꯂꯃꯟ ꯈꯨꯝꯕꯒꯤ ꯃꯩꯆꯥꯛ ꯍꯥꯏꯕꯗꯨ ꯋꯥꯏꯅꯝ ꯃꯅꯨꯡꯗ ꯆꯥꯛꯄ ꯃꯩꯒ ꯆꯞ ꯃꯥꯟꯅꯗꯨꯅ ꯂꯩꯔꯦ꯫ ꯈꯨꯡꯒꯪ ꯑꯁꯤ ꯄꯨꯡꯇꯨꯝ ꯇꯨꯝꯕ ꯍꯥꯏꯕꯗꯨ ꯑꯣꯏꯔꯦ꯫ ꯃꯔꯝ ꯑꯗꯨꯅ ꯀꯔꯤꯒꯨꯝꯕ ꯈꯨꯡꯒꯪ ꯑꯁꯤꯗ ꯂꯥꯏ ꯁꯦꯕꯥ ꯑꯃꯨꯛ ꯇꯧꯍꯟꯕ ꯑꯃꯁꯨꯡ ꯅꯣꯡ ꯆꯨꯊꯍꯜꯂꯛꯀꯦ ꯍꯥꯏꯕ ꯇꯥꯔꯒꯗꯤ ꯈꯨꯡꯒꯪ ꯑꯁꯤꯗ ꯅꯨꯡꯁꯤꯕꯒꯤ ꯏꯆꯦꯜ ꯑꯁꯤ ꯆꯦꯜꯍꯟꯗꯕ ꯌꯥꯔꯔꯣꯏ" ꯍꯥꯏꯗꯨꯅ ꯃꯥꯅ ꯖꯦꯂꯔ ꯑꯗꯨꯗ ꯃꯈꯨꯠ ꯂꯣꯟꯗꯨꯅ ꯍꯥꯏꯖꯔꯝꯃꯤ꯫ "ꯑꯩꯈꯣꯏꯒꯤ ꯃꯇꯦꯡ ꯄꯥꯡꯕꯤꯌꯨ" ꯍꯥꯏꯗꯨꯅ ꯃꯃꯥ ꯑꯗꯨꯅ ꯖꯦꯂꯔ ꯑꯗꯨꯗ ꯍꯥꯏꯈꯤ꯫ ꯃꯃꯥ ꯑꯗꯨꯅ, "ꯆꯠꯂꯣ, ꯅꯪꯒꯤ ꯑꯁꯤꯕꯗꯨꯅ ꯅꯪꯕꯨ ꯉꯥꯏꯗꯨꯅ ꯂꯩꯔꯦ" ꯍꯥꯏꯗꯨꯅ ꯃꯆꯥꯅꯨꯄꯥꯗꯨꯅ ꯍꯥꯏꯔꯛꯈꯤ꯫ ꯃꯃꯥꯡꯊꯛꯀꯤ ꯃꯇꯝꯗ ꯈꯨꯠ ꯀꯛꯈꯤꯕ ꯅꯨꯄꯥꯗꯨꯁꯨ ꯃꯍꯥꯛꯅ ꯃꯐꯝ ꯑꯗꯨꯗ ꯍꯥꯠꯇꯣꯛꯈ꯭ꯔꯦ꯫ ꯃꯍꯥꯛꯅ ꯃꯤ ꯍꯥꯠꯄ ꯃꯇꯝꯗ ꯃꯍꯥꯛꯀꯤ ꯍꯨꯏ ꯀꯟꯍꯩꯌꯥꯅꯁꯨ ꯃꯇꯦꯡ ꯄꯥꯡꯂꯝꯃꯤ꯫ ꯑꯗꯨꯒ ꯁꯣꯝ ꯅꯥꯀꯟꯗ ꯖꯦꯂꯔ ꯑꯗꯨ ꯏꯇꯤꯔꯥꯖꯨꯒꯤ ꯃꯌꯨꯝꯗ ꯌꯧꯔꯛꯈ꯭ꯔꯦ꯫ ꯏꯇꯤꯔꯥꯖꯨꯒꯤ ꯃꯌꯨꯝꯗ ꯌꯧꯔꯛꯄ ꯃꯇꯝ ꯑꯗꯨꯗ ꯏꯇꯤꯔꯥꯖꯨ ꯃꯐꯝ ꯑꯗꯨꯗ ꯃꯉꯛ ꯌꯥꯎꯗꯅ ꯂꯩꯔꯝꯕꯒꯤ ꯃꯇꯧ ꯑꯗꯨ ꯎꯔꯨꯕ ꯃꯇꯝꯗ ꯃꯍꯥꯛꯀꯤ ꯄꯨꯂꯤꯁꯁꯤꯡ ꯑꯗꯨꯗꯤ ꯌꯥꯝꯅ ꯉꯛꯄ ꯍꯥꯏꯕꯗꯨ ꯑꯣꯏꯈ꯭ꯔꯦ꯫ ꯑꯗꯨꯒ ꯁꯣꯝ ꯅꯥꯀꯟꯗꯅ ꯗꯥꯃꯣꯗꯔꯅ ꯃꯍꯥꯛꯀꯤ ꯃꯃꯤꯠꯇ ꯁꯤꯟꯗꯨꯔ ꯆꯥꯏꯁꯤꯟꯈꯤ, ꯃꯔꯝ ꯑꯗꯨꯅ ꯃꯍꯥꯛ ꯃꯃꯤꯠ ꯄꯥꯡꯕ ꯉꯝꯈꯤꯗ꯭ꯔꯦ꯫ ꯃꯗꯨꯒꯤꯗꯤ ꯁꯣꯝ ꯅꯥꯀꯟꯗꯅ ꯀꯣꯟꯁꯇꯦꯕꯜ ꯑꯗꯨꯅ ꯍꯥꯏꯔꯛꯂꯤꯕꯁꯤꯅ, ꯃꯁꯤꯒꯤ ꯏꯇꯤꯔꯥꯖꯨ ꯍꯥꯏꯔꯤꯕ ꯅꯨꯄꯥ ꯑꯁꯤꯅ ꯂꯦꯂꯤꯟꯕꯨ ꯑꯉꯥꯡ ꯑꯣꯏꯔꯤꯉꯩꯗꯒꯤ ꯃꯄꯥ ꯑꯃꯒꯨꯝꯅ ꯌꯣꯛꯂꯛꯈꯤꯕꯅꯤ, ꯑꯗꯨꯒ ꯃꯍꯥꯛꯅ ꯃꯁꯤ ꯈꯪꯅ ꯈꯪꯅ ꯃꯃꯤꯠ ꯑꯗꯨ ꯎꯅ ꯃꯍꯥꯛꯀꯤ ꯃꯄꯥꯒꯨꯝ ꯑꯁꯤꯕꯨ ꯍꯥꯠꯂꯤꯕꯅꯤꯅꯦ ꯍꯥꯏꯗꯨꯅ ꯍꯥꯏꯔꯛꯈꯤ꯫ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯖꯦꯂꯔ ꯑꯗꯨꯅ ꯍꯥꯏꯔꯛꯂꯤꯕꯁꯤꯅ, ꯂꯦꯂꯤꯟꯅ ꯃꯍꯥꯛꯄꯨ ꯍꯥꯠꯂꯤꯕꯁꯤ ꯃꯍꯥꯛ ꯃꯃꯤꯠ ꯎꯔꯒ ꯍꯥꯠꯄ ꯅꯠꯇꯦ, ꯃꯃꯤꯠ ꯎꯗꯕꯤꯗ ꯍꯥꯠꯂꯤꯕꯅꯤ ꯍꯥꯏꯗꯨꯅ ꯍꯥꯏꯔꯛꯈꯤ꯫ ꯃꯔꯝꯗꯤ ꯃꯍꯥꯛ ꯑꯁꯤ ꯃꯃꯤꯠ ꯇꯥꯡꯕꯅꯤ ꯍꯥꯏꯗꯨꯅ ꯍꯥꯏꯔꯛꯈꯤ꯫ ꯃꯃꯥꯡꯊꯛꯀꯤ ꯃꯇꯝꯗ ꯃꯨꯔꯂꯤꯅ ꯃꯍꯥꯛꯀꯤ ꯃꯃꯤꯠꯇ ꯆꯥꯏꯁꯤꯜꯂꯛꯈꯤꯕ ꯀꯦꯃꯤꯀꯦꯜ ꯑꯗꯨꯅ ꯃꯍꯥꯛꯀꯤ ꯃꯃꯤꯠ ꯑꯁꯤ ꯁꯣꯟꯈꯤꯕꯅꯤ꯫ ꯃꯍꯥꯛꯀꯤ ꯃꯃꯤꯠꯀꯤ ꯃꯉꯥꯜ ꯑꯁꯤ ꯍꯟꯊꯈ꯭ꯔꯕꯅꯤ꯫ ꯗꯣꯛꯇꯔꯗ ꯃꯍꯥꯛꯀꯤ ꯃꯃꯤꯠ ꯑꯁꯤ ꯌꯦꯡꯊꯣꯛꯁꯤ ꯍꯥꯏꯗꯨꯅ ꯑꯩꯈꯣꯏꯅ ꯍꯥꯏꯔꯨꯕ ꯃꯇꯝꯗꯁꯨ ꯃꯍꯥꯛꯅ ꯍꯥꯏꯔꯛꯈꯤꯕꯁꯤ ꯀꯔꯤ ꯍꯥꯏꯔꯛꯈꯤ ꯍꯥꯏꯕ ꯃꯇꯝꯗ, ꯃꯍꯥꯛꯀꯤ ꯃꯃꯤꯠ ꯑꯁꯤ ꯃꯃꯥꯡꯊꯛꯀꯤ ꯃꯇꯝꯗ ꯚꯥꯔꯇꯤꯒ ꯃꯍꯥꯛꯀ ꯑꯐꯕ ꯁꯪꯁꯥꯔ ꯑꯃ, ꯑꯐꯕ ꯐ꯭ꯌꯨꯆꯔ ꯑꯃ ꯌꯦꯡꯒꯅꯤ ꯍꯥꯏꯗꯨꯅ ꯍꯤꯡꯗꯨꯅ ꯂꯥꯛꯈꯤꯕꯅꯤ꯫ ꯑꯗꯨꯕꯨ ꯍꯧꯖꯤꯛꯇꯤ ꯚꯥꯔꯇꯤ ꯂꯩꯇ꯭ꯔꯕꯅꯤꯅ ꯑꯩꯅ ꯃꯗꯨ ꯎꯔꯨꯕꯒꯤ ꯀꯔꯤ ꯀꯥꯟꯅꯕ ꯂꯩꯒꯦ ꯍꯥꯏꯗꯨꯅ ꯃꯍꯥꯛꯅ ꯑꯩꯉꯣꯟꯗ ꯍꯥꯏꯔꯛꯈꯤꯕꯅꯤ꯫ ꯑꯗꯨꯕꯨ ꯉꯁꯤꯗꯤ ꯑꯩ ꯈꯪꯂꯦ ꯃꯗꯨꯗꯤ ꯃꯍꯥꯛꯅ ꯁꯤꯜꯂꯝꯂꯤꯕ ꯄ꯭ꯂꯥꯟ ꯈꯨꯗꯤꯡꯃꯛꯁꯤꯡ ꯑꯁꯤ ꯂꯃꯟ ꯈꯨꯝꯅꯕꯒꯤꯗꯃꯛꯇꯅꯤ ꯍꯥꯏꯕꯁꯤ ꯃꯇꯥꯡ ꯑꯁꯤꯗ ꯑꯩꯈꯣꯏꯅ ꯈꯪꯂꯦ꯫ ꯃꯥꯅ ꯕꯥꯔ ꯑꯗꯨꯗ ꯂꯥꯛꯈꯤꯕꯁꯤꯁꯨ ꯃꯐꯝ ꯑꯗꯨꯗ ꯃꯍꯥꯛꯀꯤ ꯍꯨꯏ ꯑꯗꯨꯒꯤ ꯁꯔꯤꯛ ꯑꯗꯨꯒꯤ ꯃꯈꯣꯜ ꯇꯥ ꯇꯥꯗꯨꯅ ꯍꯨꯏ ꯑꯗꯨꯅ ꯂꯝꯖꯤꯡꯗꯨꯅ ꯄꯨꯔꯛꯄ ꯑꯣꯏꯔꯝꯂꯦ꯫ ꯃꯥꯅ ꯄꯥꯝꯂꯤꯕꯁꯤ ꯂꯥꯟꯅꯤ ꯍꯥꯏꯗꯨꯅ ꯁꯣꯝ ꯅꯥꯀꯟꯗ ꯏꯟꯁꯄꯦꯛꯇꯔ ꯑꯗꯨꯅ ꯍꯥꯏꯔꯛꯈꯤ꯫ ꯑꯗꯨꯒ ꯁꯣꯝ ꯅꯥꯀꯟꯗ ꯗꯥꯃꯣꯗꯔꯕꯨꯅ ꯀꯅꯍꯩꯌꯥꯅ ꯆꯤꯛꯊꯠꯇꯨꯅ ꯍꯥꯠꯈ꯭ꯔꯦ꯫ ꯃꯗꯨꯒꯤꯗꯤ ꯁꯣꯝ ꯅꯥꯀꯟꯗ ꯏꯟꯁꯄꯦꯛꯇꯔ ꯑꯗꯨꯅ ꯍꯥꯏꯔꯛꯂꯤꯕꯁꯤꯅ ꯃꯍꯥꯛꯅ ꯂꯥꯟ ꯇꯧꯅꯤꯡꯕꯅ ꯃꯔꯝ ꯑꯣꯏꯔꯗꯨꯅ ꯃꯍꯥꯛꯀꯤ ꯑꯁꯣꯟꯕꯁꯤꯡ ꯑꯁꯤ ꯂꯣꯠꯁꯤꯟꯗꯨꯅ ꯅꯥꯀꯜ ꯑꯃꯗ ꯊꯝꯈꯤꯕꯅꯤ, ꯑꯗꯨꯒ ꯃꯍꯥꯛꯀꯤ ꯑꯁꯣꯟꯕꯁꯤꯅ ꯃꯍꯥꯛꯀꯤ ꯄꯥꯡꯒꯜ ꯑꯣꯏꯍꯟꯈꯤꯕꯅꯤ꯫ ꯃꯍꯥꯛꯀꯤ ꯌꯦꯛꯅꯕꯁꯤ ꯃꯁꯤꯡ ꯌꯥꯝꯕꯅ ꯃꯔꯝ ꯑꯣꯏꯔꯗꯨꯅ ꯃꯐꯝ ꯑꯃꯠꯇꯗ ꯃꯍꯥꯛꯅ ꯀꯣꯏꯁꯤꯟꯕ ꯄꯥꯝꯃꯤ, ꯑꯗꯨꯒ ꯄꯨꯟꯅ ꯍꯥꯠꯄ ꯄꯥꯝꯃꯤ꯫ ꯃꯔꯝ ꯑꯗꯨꯅ ꯃꯍꯥꯛꯅ ꯏꯇꯤꯔꯥꯖꯨꯗ ꯐꯣꯟ ꯇꯧꯍꯟꯗꯨꯅ ꯃꯍꯥꯛꯀꯤ ꯃꯤꯁꯤꯡ ꯑꯗꯨ ꯂꯣꯏꯅ ꯕꯥꯔ ꯑꯗꯨꯗ ꯀꯧꯍꯟꯈꯤꯕꯅꯤ, ꯑꯗꯨꯒ ꯋꯥꯁꯟ ꯂꯥꯛꯇ꯭ꯔꯤ ꯐꯥꯎꯕ ꯂꯦꯂꯤꯟꯗ ꯑꯦꯇꯦꯛ ꯇꯧꯕ ꯌꯥꯔꯣꯏ ꯍꯥꯏꯗꯨꯅ ꯍꯥꯏꯈꯤꯕꯅꯤ꯫ ꯃꯇꯧ ꯑꯁꯨꯝꯅ ꯃꯈꯣꯏꯁꯤꯡ ꯑꯗꯨ ꯕꯥꯔ ꯑꯗꯨꯗ ꯂꯥꯛꯈꯤꯕ ꯁꯣꯏꯗꯅ ꯑꯣꯏꯔꯝꯒꯅꯤ ꯍꯥꯏꯗꯨꯅ ꯐꯣꯟ ꯑꯗꯨ ꯇꯥꯗꯨꯅ ꯂꯩꯔꯝꯕꯒꯤ ꯃꯇꯧ ꯑꯗꯨ ꯎꯔꯨꯕ ꯃꯇꯝꯗ ꯏꯟꯁꯄꯦꯛꯇꯔ ꯑꯗꯨꯅ ꯈꯪꯈꯤ꯫ ꯏꯟꯁꯄꯦꯛꯇꯔ ꯑꯗꯨꯅ ꯍꯥꯏꯔꯛꯂꯤꯕ ꯋꯥꯐꯝꯁꯤꯡ ꯑꯗꯨ ꯆꯞ ꯃꯥꯟꯅꯅ ꯁꯣꯝ ꯅꯥꯀꯟꯗ ꯏꯇꯤꯔꯥꯖꯨꯁꯨ ꯃꯍꯥꯛꯀꯤ ꯃꯤꯁꯤꯡ ꯑꯗꯨꯗ ꯐꯣꯟ ꯇꯧꯗꯨꯅ ꯀꯧꯏ, ꯑꯗꯨꯒ ꯑꯩꯕꯨ ꯀꯟꯕꯤꯌꯨ ꯍꯥꯏꯗꯨꯅ ꯍꯥꯏꯔꯛꯄ ꯃꯇꯝꯗ ꯃꯗꯨꯗ ꯁꯣꯝ ꯅꯥꯀꯟꯗ ꯂꯦꯂꯤꯟꯅ ꯍꯥꯏꯔꯛꯂꯤꯕꯁꯤꯅ ꯀꯟꯕꯨꯗꯤ ꯀꯟꯕꯤꯕ ꯌꯥꯕꯅꯤ, ꯑꯗꯨꯕꯨ ꯙꯔꯃ ꯌꯥꯎꯗꯕ ꯙꯔꯃꯔꯥꯖ ꯑꯁꯤ ꯍꯤꯡꯗꯨꯅ ꯀꯔꯤꯕꯨ ꯀꯥꯟꯅꯗꯣꯔꯤꯕꯅꯣ ꯍꯥꯏꯗꯨꯅ ꯃꯍꯥꯛꯀꯤ ꯃꯉꯛ ꯑꯗꯨꯕꯨ ꯀꯛꯈꯤꯕꯅꯤ꯫ ꯃꯥꯅ ꯃꯐꯝ ꯑꯗꯨꯗ ꯇꯧꯔꯤꯕꯁꯤꯗꯤ ꯅꯔꯁꯪꯍꯥꯔꯅꯤ ꯍꯥꯏꯗꯨꯅ ꯍꯥꯏꯔꯛꯈꯤ, ꯍꯥꯏꯕꯗꯤ ꯃꯤꯕꯨ ꯄꯥꯛꯇꯛꯅꯅ ꯍꯥꯠꯄꯗꯨꯅꯤ꯫ ꯃꯗꯨꯒꯤꯗꯤ ꯃꯃꯤꯠ ꯑꯗꯨꯗ ꯁꯤꯟꯗꯨꯔ ꯆꯥꯏꯁꯤꯟꯕ ꯇꯥꯔꯒꯁꯨ ꯃꯍꯥꯛ ꯀꯔꯤꯝꯇ ꯇꯧꯗꯕꯤꯗ ꯃꯃꯤꯠ ꯄꯥꯡꯊꯣꯛꯇꯨꯅ ꯂꯩꯕꯒꯤ ꯃꯇꯧ ꯑꯗꯨ ꯎꯔꯨꯕ ꯃꯇꯝꯗ ꯃꯍꯥꯛꯀꯤ ꯃꯃꯤꯠ ꯑꯁꯤꯕꯨ ꯇꯥꯡꯂꯕ ꯖꯥꯠꯂꯅꯤ ꯍꯥꯏꯗꯨꯅ ꯃꯈꯣꯏꯁꯨ ꯆꯦꯛ ꯇꯧꯔꯝꯃꯤ꯫ ꯃꯃꯤꯠ ꯇꯥꯡꯂꯦ ꯍꯥꯏꯕꯁꯤ ꯃꯈꯣꯏ ꯈꯪꯉꯛꯄꯗꯒꯤ ꯃꯈꯣꯏ ꯌꯥꯝꯅ ꯍꯔꯥꯎꯈ꯭ꯔꯦ꯫ ꯃꯐꯝ ꯑꯗꯨꯗ ꯕꯁꯟ ꯂꯥꯛꯈꯤ꯫ ꯕꯁꯟ ꯂꯥꯛꯄ ꯃꯇꯝ ꯑꯗꯨꯗ ꯑꯁꯨꯝ ꯑꯁꯨꯝ ꯀꯨꯝꯊꯔꯛꯄ ꯃꯇꯝꯗ ꯃꯍꯥꯛꯀꯤ ꯃꯤ ꯑꯃꯅ ꯕꯁꯟꯇ ꯀꯩꯗꯧꯕ ꯂꯥꯛꯂꯤꯕꯅꯣ, ꯀꯨꯝꯊꯔꯛꯀꯅꯨ ꯍꯥꯏꯗꯨꯅ ꯕꯁꯟꯀꯤ ꯃꯃꯤꯡ ꯑꯁꯤ ꯄꯜꯂꯛꯄ ꯃꯇꯝꯗ ꯕꯁꯟ ꯂꯥꯛꯏ ꯍꯥꯏꯕꯁꯤ ꯃꯍꯥꯛꯅ ꯈꯪꯕ ꯉꯝꯈꯤ꯫ ꯃꯗꯨꯒꯤꯗꯤ ꯃꯐꯝ ꯑꯗꯨ ꯂꯩꯔꯤꯕ ꯃꯤꯁꯤꯡ ꯑꯗꯨꯅ ꯃꯍꯥꯛ ꯑꯁꯤ ꯃꯃꯤꯠ ꯇꯥꯡꯂꯦ ꯍꯥꯏꯕꯁꯤ ꯈꯪꯂꯗꯨꯅ ꯃꯍꯥꯛꯀꯤ ꯋꯥꯈꯜ ꯑꯁꯤ ꯗꯥꯏꯚꯔꯠ ꯇꯧꯗꯨꯅ ꯃꯉꯣꯟꯗ ꯑꯦꯇꯦꯛ ꯇꯧꯈꯤ ꯑꯃꯁꯨꯡ ꯊꯥꯡꯅ ꯊꯤꯟꯈꯤ꯫ ꯑꯗꯨꯒ ꯁꯣꯝ ꯅꯥꯀꯟꯗ ꯊꯣꯛꯂꯤꯕ ꯃꯇꯧꯁꯤꯡ ꯑꯗꯨ ꯕꯁꯟꯁꯨ ꯐꯝꯂꯗꯨꯅ ꯅꯤꯡꯊꯤꯅ ꯌꯦꯡꯖꯔꯝꯃꯤ꯫ ꯃꯗꯨꯒꯤꯗꯤ ꯁꯣꯝ ꯅꯥꯀꯟꯗ ꯂꯦꯂꯤꯟꯁꯨ ꯃꯐꯝ ꯑꯗꯨꯗ ꯇꯥꯗꯨꯅ ꯂꯩꯔꯤꯕ ꯕꯣꯇꯜꯁꯤꯡ ꯑꯗꯨ ꯈꯨꯜꯂꯗꯨꯅ ꯒꯨꯟꯗꯥꯁꯤꯡ ꯑꯗꯨꯅ ꯂꯪꯂꯤꯕꯅꯤ ꯍꯥꯏꯗꯨꯅ ꯂꯪꯉꯝꯃꯤ꯫ ꯑꯗꯨꯒ ꯄꯥꯟꯗꯕꯒꯤ ꯃꯇꯧ ꯑꯗꯨꯗ ꯒꯨꯟꯗꯥꯁꯤꯡ ꯑꯗꯨꯗꯤ ꯌꯥꯝꯅ ꯍꯔꯥꯎꯔꯝꯃꯤ꯫ ꯇꯧꯕꯇꯕꯨ ꯁꯣꯝ ꯅꯥꯀꯟꯗ ꯂꯦꯂꯤꯟꯅ ꯁꯤꯜꯂꯤꯕ ꯄ꯭ꯂꯥꯟ ꯑꯁꯤ ꯂꯤꯛꯂꯤ ꯃꯆꯦꯠ ꯑꯗꯨꯗ ꯀꯔꯤꯒꯨꯝꯕ ꯃꯈꯣꯏꯅ ꯅꯦꯠꯄ ꯇꯥꯔꯒꯗꯤ ꯃꯈꯣꯏꯒꯤ ꯂꯩꯐꯝ ꯑꯁꯤ ꯈꯪꯗꯣꯔꯤꯕꯅꯤ ꯍꯥꯏꯗꯨꯅ ꯃꯍꯥꯛꯅ ꯑꯁꯨꯝꯅ ꯇꯧꯈꯤꯕꯅꯤ꯫ ꯑꯗꯨꯒ ꯃꯁꯤꯒꯤ ꯇ꯭ꯔꯦꯅꯤꯡ ꯑꯁꯤ ꯃꯍꯥꯛꯅ ꯖꯦꯜꯗ ꯂꯩꯔꯤꯉꯩ ꯃꯇꯝ ꯑꯗꯨꯗ ꯏꯁꯤꯡꯒꯤ ꯗ꯭ꯔꯣꯞ ꯑꯃ ꯇꯥꯔꯛꯄꯒꯤ ꯈꯣꯟꯖꯦꯜ ꯐꯥꯎꯕ ꯃꯍꯥꯛ ꯇꯥꯕ ꯉꯝꯈꯤ꯫ ꯀꯨꯏꯅ ꯄ꯭ꯔꯦꯛꯇꯤꯁ ꯇꯧꯔꯛꯄꯅ ꯃꯔꯝ ꯑꯣꯏꯗꯨꯅ ꯃꯍꯥꯛ ꯑꯁꯨꯝꯅ ꯇꯧꯕ ꯉꯝꯈꯤꯕꯅꯤ꯫ ꯃꯗꯨꯒꯤꯗꯤ ꯃꯐꯝ ꯑꯗꯨꯗ ꯂꯩꯔꯤꯕ ꯃꯤ ꯑꯃꯅ ꯍꯦꯛ ꯂꯦꯡꯉꯛꯄ ꯃꯇꯝ ꯑꯗꯨꯗ ꯃꯍꯥꯛꯅ ꯆꯦꯟꯁꯤꯜꯂꯗꯨꯅ ꯃꯤꯁꯤꯡ ꯑꯗꯨꯕꯨ ꯀꯛ ꯀꯛꯇꯨꯅ ꯍꯥꯠꯄ ꯍꯧꯈꯤ꯫ ꯃꯇꯧ ꯑꯗꯨ ꯎꯔꯨꯕ ꯃꯇꯝꯗ ꯃꯈꯣꯏꯗꯤ ꯃꯐꯝ ꯑꯗꯨꯗꯒꯤ ꯆꯦꯟꯅꯕ ꯈꯔꯁꯨ ꯌꯥꯎꯔꯦ, ꯑꯗꯨꯒ ꯋꯥꯁꯟꯁꯨ ꯌꯥꯝꯅ ꯀꯤꯕ ꯍꯥꯏꯕꯗꯨ ꯑꯣꯏꯈ꯭ꯔꯦ꯫ ꯃꯇꯧ ꯑꯁꯨꯝꯅ ꯃꯍꯥꯛꯅ ꯇꯨꯜꯁꯤꯕꯨꯁꯨ ꯍꯥꯠꯇꯣꯛꯈ꯭ꯔꯦ꯫ ꯃꯗꯨꯒꯤ ꯃꯇꯨꯡꯗ ꯃꯍꯥꯛ ꯀꯅꯥ ꯂꯥꯛꯄꯅꯣ ꯍꯥꯏꯗꯨꯅ ꯉꯥꯏꯗꯨꯅ ꯂꯩꯔꯤꯉꯩ ꯃꯇꯝ ꯑꯗꯨꯗ ꯃꯅꯤꯡꯗꯒꯤ ꯇꯨꯃꯤꯟꯅ ꯆꯪꯉꯛꯇꯨꯅ ꯋꯥꯁꯟꯅ ꯃꯉꯣꯟꯗ ꯊꯥꯡꯅ ꯊꯤꯟꯈꯤ꯫ ꯑꯗꯨꯒ ꯃꯍꯥꯛꯄꯨ ꯈꯣꯡꯄꯥꯛꯅ ꯀꯥꯎꯊꯣꯛꯈꯤ꯫ ꯃꯐꯝ ꯑꯗꯨꯗ ꯂꯦꯅꯤꯟ ꯒ꯭ꯌꯥꯟ ꯃꯥꯡꯗꯨꯅ ꯇꯥꯕ ꯃꯇꯝ ꯑꯗꯨꯗ ꯃꯍꯥꯛꯅ ꯄꯨꯔꯛꯂꯤꯕ ꯈꯥꯎ ꯑꯗꯨꯗ ꯃꯍꯥꯛ ꯊꯦꯡꯉꯨꯕꯗꯒꯤ ꯚꯥꯔꯇꯤꯒꯤ ꯑꯁꯊꯤ ꯑꯗꯨ ꯇꯥꯔꯛꯈꯤ꯫ ꯑꯁꯊꯤ ꯑꯗꯨꯗꯒꯤ ꯇꯥꯔꯛꯄ ꯎꯐꯨꯜꯁꯤꯡ ꯑꯗꯨꯅ ꯃꯍꯥꯛꯀꯤ ꯃꯃꯥꯡꯗ ꯚꯥꯔꯇꯤ ꯂꯦꯞꯄꯒꯨꯝꯅ ꯈꯟꯖꯔꯝꯃꯤ ꯑꯃꯁꯨꯡ ꯃꯍꯥꯛꯄꯨ ꯚꯥꯔꯇꯤꯅ ꯂꯥꯛꯇꯨꯅ ꯊꯧꯅꯥ ꯄꯤꯔꯛꯈꯤ꯫ ꯃꯗꯨꯒꯤꯗꯤ ꯕꯁꯟꯁꯨ ꯃꯍꯥꯛꯄꯨ ꯍꯥꯠꯂꯒꯦ ꯍꯥꯏꯗꯨꯅ ꯆꯪꯉꯛꯄ ꯃꯇꯝ ꯑꯗꯨꯗ ꯃꯍꯥꯛꯅ ꯈꯨꯖꯤꯗꯒꯤ ꯁꯦꯝꯕ ꯊꯥꯡ ꯑꯗꯨ ꯄꯥꯏꯗꯨꯅ ꯋꯥꯁꯟꯇ ꯑꯦꯇꯦꯛ ꯇꯧꯔꯛꯈꯤ ꯑꯃꯁꯨꯡ ꯋꯥꯁꯟꯕꯨ ꯃꯍꯥꯛꯅ ꯃꯐꯝ ꯀꯌꯥꯃꯔꯨꯝꯗ ꯊꯤꯟꯈꯤ꯫ ꯃꯍꯥꯛꯅ ꯋꯥꯁꯟꯕꯨ ꯐꯥꯔꯗꯨꯅ ꯃꯐꯝ ꯑꯗꯨꯗ ꯊꯥꯡ ꯑꯗꯨꯅ ꯊꯤꯜꯂ ꯊꯤꯜꯂꯗꯨꯅ ꯍꯥꯠꯅꯕ ꯍꯣꯠꯅꯔꯝꯃꯤ ꯑꯃꯁꯨꯡ "ꯕꯁꯟ, ꯅꯪ ꯆꯦꯟꯕ ꯌꯥꯔꯣꯏ, ꯉꯥꯏꯈꯣ" ꯍꯥꯏꯗꯨꯅ ꯃꯍꯥꯛꯅ ꯕꯁꯟꯕꯨ ꯐꯅ ꯌꯥꯝꯅ ꯊꯤꯟꯈꯤ꯫ ꯃꯗꯨꯗꯒꯤꯗꯤ ꯕꯁꯟꯀꯤ ꯉꯛꯊꯤ ꯆꯞꯂꯗꯨꯅ ꯃꯍꯥꯛꯅ ꯃꯐꯝ ꯑꯃꯗ ꯆꯤꯡꯈꯠꯂꯛꯇꯨꯅ ꯕꯁꯟꯀꯤ ꯃꯉꯛ ꯑꯗꯨꯗ ꯊꯥꯡ ꯑꯗꯨꯅ ꯂꯦꯡꯂꯗꯨꯅ "ꯑꯩ ꯅꯉꯣꯟꯗ ꯁꯥꯎꯕ ꯅꯠꯇꯦ, ꯑꯗꯨꯒ ꯚꯥꯔꯇꯤ ꯍꯥꯏꯕꯁꯤꯗꯤ ꯅꯨꯡꯁꯤꯕꯅꯤ" ꯍꯥꯏꯗꯨꯅ ꯍꯥꯏꯔꯛꯈꯤ꯫ ꯋꯥꯁꯟꯄꯨ ꯍꯦꯛ ꯍꯥꯠꯄ ꯃꯤꯀꯨꯞ ꯑꯗꯨꯗ ꯐꯅ ꯀꯨꯏꯅ ꯅꯣꯡ ꯆꯨꯗꯨꯅ ꯂꯩꯔꯝꯕ ꯈꯨꯡꯒꯪ ꯑꯗꯨ ꯅꯣꯡ ꯆꯨꯔꯛꯈꯤ꯫ ꯃꯇꯧ ꯑꯗꯨꯗ ꯃꯐꯝ ꯑꯗꯨꯗ ꯂꯩꯔꯤꯕ ꯃꯤꯁꯤꯡ ꯑꯗꯨꯁꯨ ꯉꯛꯂꯗꯨꯅ ꯃꯐꯝ ꯑꯗꯨꯗ ꯂꯥꯛꯂꯦ꯫ ꯄꯨꯂꯤꯁꯁꯤꯡ ꯑꯗꯨꯁꯨ ꯂꯥꯛꯂꯦ꯫ ꯄꯟꯗꯤꯠ ꯑꯗꯨꯁꯨ ꯂꯥꯛꯇꯨꯅ ꯂꯥꯏꯁꯪꯒꯤ ꯊꯣꯡ ꯍꯥꯡꯗꯣꯛꯇꯨꯅ ꯂꯥꯏ ꯑꯗꯨꯒꯤ ꯑꯥꯔꯇꯤ ꯇꯧꯕ ꯍꯧꯔꯛꯈ꯭ꯔꯦ꯫ ꯃꯐꯝ ꯑꯗꯨꯗ ꯂꯩꯔꯝꯂꯤꯕ ꯗ꯭ꯔꯤꯁ꯭ꯌ ꯑꯗꯨ ꯎꯔꯨꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨꯗꯤ ꯉꯛꯄꯅ ꯂꯣꯏꯈ꯭ꯔꯦ꯫ ꯑꯗꯨꯒ ꯁꯣꯝ ꯅꯥꯀꯟꯗ ꯂꯦꯂꯤꯟꯅ ꯇꯧꯔꯤꯕꯁꯤꯡ ꯑꯁꯤꯗꯤ ꯀ꯭ꯔꯥꯏꯝꯅꯤ, ꯑꯗꯨꯕꯨ ꯂꯦꯂꯤꯟꯅ ꯃꯗꯨꯒꯤ ꯊꯕꯛ ꯑꯗꯨ ꯇꯧꯔꯨꯔꯕ ꯃꯇꯨꯡꯗ ꯅꯣꯡ ꯆꯨꯔꯛꯄꯅ ꯃꯔꯝ ꯑꯣꯏꯗꯨꯅ ꯈꯨꯡꯒꯪ ꯑꯗꯨꯒꯤ ꯃꯤꯁꯤꯡ ꯑꯗꯨꯅ ꯂꯦꯂꯤꯟꯅ ꯇꯧꯔꯤꯕ ꯊꯕꯛ ꯑꯁꯤ ꯑꯐꯕꯅꯤ ꯍꯥꯏꯗꯨꯅ ꯈꯜꯂꯝꯃꯤ ꯑꯃꯁꯨꯡ ꯂꯦꯂꯤꯟꯕꯨ ꯃꯐꯝ ꯑꯗꯨꯗꯒꯤ ꯌꯥꯝꯅ ꯔꯦꯁꯄꯦꯛꯀ ꯂꯣꯏꯅꯅ ꯄꯨꯊꯣꯔꯛꯈꯤ꯫ ꯃꯗꯨꯒꯤꯗꯤ ꯁꯣꯝ ꯅꯥꯀꯟꯗ ꯄꯨꯂꯤꯁ ꯏꯟꯁꯄꯦꯛꯇꯔ ꯑꯗꯨꯅ ꯍꯥꯏꯔꯛꯂꯤꯕꯁꯤꯅ, ꯃꯃꯥꯡꯊꯛꯀꯤ ꯀꯨꯔꯨꯛꯁꯦꯇ꯭ꯔꯒꯤ ꯂꯥꯟ ꯑꯗꯨꯗ ꯍꯤꯡꯍꯧꯔꯤꯕꯁꯤ ꯁꯨꯞꯅꯇꯒꯤ ꯍꯨꯏ ꯑꯃꯒ ꯙꯔꯃꯔꯥꯖꯒ ꯈꯛꯇꯅꯤ꯫ ꯃꯔꯝ ꯑꯗꯨꯅ ꯃꯃꯥꯡꯗ ꯆꯠꯂꯤꯕ ꯀꯅꯩꯌꯥ ꯑꯁꯤꯒ ꯂꯦꯂꯤꯟ ꯈꯛꯇꯒꯅꯤ ꯍꯤꯡꯍꯧꯔꯤꯕꯁꯤ ꯍꯥꯏꯗꯨꯅ ꯍꯥꯏꯔꯛꯈꯤ꯫ ꯑꯗꯨꯒ ꯃꯐꯝ ꯑꯗꯨꯗ ꯂꯩꯔꯤꯕ ꯀꯠꯑꯥꯎꯠ ꯑꯗꯨꯁꯨ ꯅꯨꯡꯁꯤꯠꯅ ꯍꯨꯝꯂꯗꯨꯅ ꯀꯦꯜꯂꯛꯈꯤ꯫ ꯑꯗꯨꯒ ꯐꯣꯇꯣ ꯑꯗꯨꯒꯤ ꯀꯠꯑꯥꯎꯠ ꯑꯗꯨꯗ ꯌꯥꯎꯔꯤꯕꯁꯤ ꯋꯥꯁꯟ ꯑꯣꯏꯗꯨꯅ ꯂꯩꯔꯝꯂꯤ꯫ ꯃꯍꯥꯛ ꯑꯁꯤ ꯃꯐꯝ ꯑꯗꯨꯒꯤ ꯑꯅꯧꯕ MLA ꯑꯣꯏꯗꯨꯅ ꯂꯩꯔꯝꯂꯦ꯫ ꯃꯁꯤꯅ ꯇꯥꯛꯂꯤꯕꯁꯤ ꯃꯍꯥꯛꯀꯤ ꯃꯄꯥ ꯍꯥꯠꯈꯤꯕꯒꯤ ꯂꯃꯟ ꯑꯗꯨ ꯃꯍꯥꯛꯅ ꯈꯨꯝꯈꯤ ꯍꯥꯏꯕꯁꯤꯅꯤ꯫ ꯃꯇꯧ ꯑꯁꯨꯝꯅ ꯃꯨꯚꯤꯁꯤꯒꯤ ꯋꯥꯔꯤꯁꯤ ꯃꯇꯥꯡ ꯑꯁꯤꯗ ꯂꯣꯏꯁꯤꯜꯂꯦ꯫ ꯑꯗꯨꯒ ꯍꯟꯗꯛ ꯑꯩꯅ ꯂꯤꯔꯛꯂꯤꯕ ꯋꯥꯔꯤꯒꯤ ꯁ꯭ꯇꯥꯏꯜ ꯑꯁꯤ ꯃꯌꯥꯝꯅ ꯇꯥꯕ ꯃꯇꯝꯗ ꯅꯨꯡꯉꯥꯏꯕ꯭ꯔꯥ ꯅꯠꯇ꯭ꯔꯒꯅ ꯅꯨꯡꯉꯥꯏꯇꯕ꯭ꯔꯥ ꯍꯥꯏꯕꯗꯨꯁꯨ ꯀꯃꯦꯟꯇ ꯊꯝꯕꯤꯔꯝꯃꯨ꯫ ꯈꯤꯇꯪ ꯑꯦꯛꯁꯟ ꯑꯣꯏꯕ, ꯊ꯭ꯔꯤꯂꯔ ꯑꯣꯏꯕ ꯃꯑꯣꯡ ꯑꯁꯤꯗꯤ ꯑꯁꯨꯝꯅ ꯂꯤꯕꯅ ꯈꯔ ꯅꯨꯡꯉꯥꯏꯒꯗ꯭ꯔꯥ ꯍꯥꯏꯗꯨꯅ ꯂꯤꯖꯕꯅꯤ꯫ ꯔꯣꯃꯥꯟꯇꯤꯛ ꯗ꯭ꯔꯃꯥꯒꯨꯝꯕ ꯑꯣꯏꯕ ꯇꯥꯔꯒꯗꯤ ꯍꯥꯟꯅꯒꯨꯝꯅ ꯑꯗꯨꯃꯛ ꯂꯤꯖꯔꯛꯀꯦ꯫ ꯊꯥꯒꯠꯆꯔꯤ꯫